ꯋꯥꯔꯤ ꯁꯥꯟꯅꯔ ꯂꯥꯛꯄ꯭ꯔꯥ ꯈꯪꯗꯦ, ꯗ꯭ꯔꯦꯁꯤꯡꯁꯦ ꯆꯞ ꯃꯥꯟꯅꯔ ꯂꯥꯛꯑꯦꯕꯀꯣ꯫ ꯐ꯭ꯔꯣꯝ ꯁꯨꯁꯇꯒꯤ ꯍꯧꯔꯒ ꯍꯥꯏꯅꯔ ꯂꯥꯛꯄ꯭ꯔꯥ ꯀꯃꯥꯏꯅ ꯇꯧꯏ? "ꯑꯩ ꯕ꯭ꯂꯦꯛ ꯂꯩꯔꯛꯀꯦ, ꯅꯪꯁꯨ ꯂꯤꯠꯂꯛꯑꯣ"ꯒ ꯍꯥꯏ꯫ ꯑꯣꯀꯦ, ꯃꯈꯥꯗ ꯃꯥꯏꯛ ꯑꯣꯟ ꯇꯧꯒꯗꯧꯕꯅꯤ꯫ ꯅꯠꯇꯦꯗ, ꯁꯤꯒꯨꯝꯕꯁꯦ ꯑꯩꯈꯣꯏꯅ ꯍꯥꯏꯅꯗꯦ, ꯑꯗꯨꯕꯨ ꯏꯕꯥꯅꯤꯁꯦ ꯍꯥꯟꯅꯗꯤ ꯑꯗꯨꯝ ꯀꯣꯛ ꯈꯔ ꯆꯥꯅꯩꯌꯦꯕ꯫ ꯑꯣꯀꯦ꯫ ꯋꯥꯔꯤ ꯁꯨꯛꯁꯥꯟ ꯁꯥꯟꯅꯗ꯭ꯔꯒꯁꯨ꯫ ꯑꯣꯀꯦ꯫ ꯑꯗꯣ ꯈꯪꯗꯦ, ꯃꯥꯁꯨ ꯁꯨꯃꯥꯏꯅ ꯂꯤꯐꯇꯩ ꯊꯣꯔꯛꯄꯗ ꯄꯨꯡꯉꯛ ꯉꯛꯑꯦ ꯑꯩꯅ, "ꯑꯁ, ꯃꯥꯟꯅꯔꯦ ꯏꯕꯥꯅꯤꯁꯦꯅ"꯫ ꯃꯥꯟꯅꯩꯅ꯫ ꯇꯤꯀꯣ? ꯍꯥꯏꯗꯤ ꯍꯥꯏꯅꯗꯦ, ꯑꯗꯣ ꯆꯞ ꯃꯥꯟꯅꯅ ꯂꯩꯔꯝꯃꯦ ꯑꯩꯁꯨ ꯁꯤ ꯍꯦꯛ ꯌꯧꯔꯛꯄ ꯎꯕꯗ꯫ ꯑꯣꯀꯦ, ꯑꯣꯀꯦ꯫ ꯑꯗꯣ ꯗꯥꯔꯕꯤꯟꯁꯦ ꯐꯝꯃꯝꯕ ꯀꯥꯟꯗ, ꯅꯤꯀꯣꯜ, what do you feel? ꯀꯔꯤ ꯑꯦꯛꯁꯄꯦꯛ ꯇꯧꯏ? ꯏꯌꯥꯝꯕ ꯏꯕꯥꯅꯤꯛꯇꯤ ꯀꯨꯏꯔꯦꯗ ꯄꯥꯔꯇꯤ ꯑꯣꯏꯕꯗꯨꯅ ꯏꯌꯥꯝꯕ ꯑꯣꯏꯅ ꯑꯗꯨꯝ ꯎꯔꯦ꯫ ꯑꯣ, ꯏꯌꯥꯝꯕ ꯑꯣꯏꯅ ꯎꯔꯦꯕ꯫ ꯁꯕꯤꯔ, ꯅꯪ ꯗꯥꯔꯕꯤꯟ ꯐꯝꯃꯝꯕ ꯀꯥꯟꯗ ꯀꯩ ꯐꯤꯜ ꯇꯧꯏ? ꯍꯥꯟꯅꯗꯒꯤ, ꯂꯥꯏꯛ, ꯄꯤꯛꯄꯗꯩꯗꯤ ꯍꯥꯏꯖꯔꯣꯏꯒꯦꯀꯣ, ꯑꯩ ꯑꯗꯨꯝ ꯆꯥꯎꯕꯗꯤ, ꯄꯤꯛꯄꯗꯩ ꯍꯥꯏꯔꯗꯤ ꯏꯌꯥꯝꯕꯅ ꯑꯩꯁꯦ ꯌꯥꯝ ꯑꯍꯜ ꯑꯣꯏꯔꯕꯣꯏꯅ ꯈꯟꯈ꯭ꯔꯅꯤ꯫ ꯍꯣꯏ꯫ ꯑꯗꯨꯕꯨ ꯑꯩꯅ ꯌꯥꯝꯅ ꯄꯥꯝꯅ ꯇꯥꯖꯔꯛꯄ ꯁꯤꯡꯒꯔꯁꯤꯡꯒꯤ ꯃꯅꯨꯡꯗ ꯑꯗꯨꯝ ꯏꯌꯥꯝꯕꯁꯨ ꯑꯃꯅꯤ꯫ ꯑꯔꯕꯤꯟ, Thank you, thank you. ꯃꯣꯏ ꯑꯅꯤꯁꯦ, ꯑꯔꯕꯤꯟꯅꯁꯨ ꯁꯣꯏ ꯈꯪꯉꯝꯃꯅꯤꯀꯣ, ꯃꯣꯏ ꯌꯥꯝ ꯐꯥꯎꯔꯦ꯫ ꯐꯥꯎꯕꯒꯤ ꯃꯇꯥꯡꯁꯦ ꯑꯩ ꯀꯣꯏꯁꯟ ꯑꯃ ꯍꯪꯒꯦ꯫ ꯑꯗꯣ ꯑꯔꯕꯤꯟ, ꯀꯩ, ꯃꯕꯥꯅꯤꯁꯤ ꯑꯔꯕꯤꯟꯒꯤ ꯄꯔꯁꯦꯞꯁꯟꯗ ꯀꯃꯥꯏꯅ ꯎꯏ ꯃꯕꯥꯅꯤꯁꯦ? ꯃꯕꯥꯅꯤ ꯉꯁꯥꯏ ꯑꯩꯅ ꯑꯗꯨꯝ ꯍꯥꯏꯗꯤ ꯑꯍꯥꯟꯕ ꯂꯥꯛꯄꯗꯁꯨ ꯑꯗꯨꯝ ꯎꯖꯔꯦ ꯍꯥꯏꯇꯥꯔꯦ꯫ ꯑꯩꯁ, ꯑꯅꯤꯁꯦ ꯈꯔꯗꯤ ꯅꯩꯗꯣꯔꯦ ꯉꯁꯤꯁꯦ꯫ ꯑꯗꯨꯝ ꯋꯥꯔ ꯇꯥꯟꯅꯕꯁꯨ ꯎꯔꯦ꯫ ꯌꯥꯝ ꯅꯨꯡꯉꯥꯏꯕ ꯑꯩꯈꯣꯏꯒꯤ ꯅꯣꯔꯠ ꯏꯁ ꯋꯤꯟꯗꯣꯒꯤ ꯍꯥꯏꯇꯥꯔꯦ, ꯉꯁꯤꯒꯤ ꯃꯦꯒꯥꯒꯤ ꯆꯍꯤ ꯂꯣꯏꯁꯤꯜꯂꯛꯄꯁꯤꯗ ꯍꯥꯏꯇꯥꯔꯦ, ꯕꯥꯏ ꯕꯥꯏꯁꯦ ꯃꯄꯨꯡ ꯁꯣꯏ ꯐꯥꯔꯅꯤ, ꯏꯅꯥꯎ ꯑꯅꯤꯁꯤꯁꯨ ꯌꯥꯎꯔꯦꯅ ꯑꯗꯨꯝ ꯈꯟꯈ꯭ꯔꯦ ꯍꯥꯏꯇꯥꯔꯦ ꯑꯩꯁꯦ꯫ Okay, thank you very much. ꯈꯔ ꯇꯧꯍꯜꯂꯁꯦ ꯃꯕꯥꯅꯤꯁꯦ꯫ ꯑꯣ, ꯃꯕꯥꯅꯤ ꯈꯔ ꯇꯧꯍꯜꯂꯁꯦ꯫ ꯑꯣꯀꯦ, ꯅꯕꯥꯅꯤꯃꯛꯇꯅꯤꯀꯣ꯫ ꯑꯩ ꯆꯞ ꯆꯞ ꯃꯥꯟꯅꯕ ꯀꯣꯏꯁꯟ ꯉꯥꯛꯇ ꯍꯪꯒꯦ ꯅꯕꯥꯅꯤꯗ꯫ ꯇꯤꯡꯀꯣ, yes, and Sabir, ꯅꯕꯥꯅꯤꯁꯤ ꯑꯩꯅ ꯐꯤꯜ ꯇꯧꯏꯀꯣ, ꯈꯔ ꯐꯥꯎꯔꯦꯅ꯫ ꯌꯥꯝ ꯐꯥꯎꯔꯦꯅ ꯈꯜꯂꯦ ꯑꯩꯅ꯫ ꯅꯣꯏ ꯑꯅꯤꯗ ꯀꯃꯥꯏꯅ ꯐꯤꯜ ꯇꯧꯏ? ꯅꯣꯏꯁꯦ ꯈꯔ ꯃꯅꯤꯄꯨꯔꯁꯤꯗꯗꯤ ꯐꯖꯅ ꯐꯥꯎꯔꯦꯅ ꯈꯟꯕ꯭ꯔꯥ? ꯀꯃꯥꯏꯅ ꯈꯜꯂꯤ? ꯑꯩꯒꯤ ꯑꯣꯏꯅꯗꯤ ꯈꯟꯗꯦ꯫ ꯈꯟꯗꯦꯕ? ꯁꯦꯡꯅ ꯍꯥꯏꯔꯕꯗ꯫ ꯑꯣꯀꯦ꯫ ꯑꯣꯀꯦ, ꯇꯤꯡꯀꯨ, ꯅꯪ ꯐꯥꯎꯔꯝꯗ꯭ꯔꯒꯗꯤ ꯉꯁꯤ ꯁꯤꯗ ꯀꯧꯔꯛꯑꯝꯃꯣꯏꯗ꯫ ꯍꯣꯏ, ꯑꯗꯨꯗꯤ ꯆꯨꯝꯃꯦ꯫ ꯅꯪ ꯐꯥꯎꯔꯝꯗ꯭ꯔꯒꯗꯤ ꯅꯪꯒꯤ ꯌꯨꯇ꯭ꯌꯨꯕꯔꯒꯤ ꯁꯕꯁꯀ꯭ꯔꯥꯏꯕꯔꯗꯨ ꯀꯌꯥꯅꯣ? ꯑꯩꯁꯦ 4,41,000 ꯂꯩꯕꯅꯦ꯫ 4 ꯂꯥꯈ ꯁꯕꯁꯀ꯭ꯔꯥꯏꯕꯔ ꯂꯩꯔꯝꯃꯣꯏ ꯅꯪ ꯐꯥꯎꯔꯝꯗ꯭ꯔꯒꯗꯤ꯫ ꯑꯗꯨ ꯅꯪ ꯌꯥꯝ ꯍꯝꯕꯜ ꯑꯣꯏꯃꯜꯂꯦ꯫ ꯑꯗꯨ ꯅꯪꯅ ꯁꯦꯝꯕ ꯚꯤꯗꯤꯑꯣꯗꯗꯤ ꯌꯥꯝ ꯃꯥꯟꯗꯦ꯫ ꯑꯦꯅꯤꯋꯦ, ꯁꯕꯤꯔ꯫ ꯐꯥꯎꯕꯁꯦ ꯑꯩꯒꯤ ꯆꯤꯟꯗꯒꯤ ꯐꯥꯎꯕꯃꯛ ꯁꯤꯖꯤꯟꯅꯕꯗꯤ ꯅꯨꯡꯉꯥꯏꯇꯦ, ꯑꯗꯨ ꯑꯣꯏꯔꯁꯨ ꯃꯤꯅ ꯃꯁꯛ ꯍꯥꯏꯐꯦꯠ ꯈꯪꯕꯤꯔꯤꯁꯤꯃꯗꯤ ꯍꯥꯏꯖꯅꯤꯡꯉꯤ꯫ ꯑꯣꯀꯦ꯫ ꯑꯦꯅꯤꯋꯦ, ꯑꯩꯅ ꯏꯅꯥꯎꯁꯤꯡꯗ ꯀꯝꯄ꯭ꯂꯤꯃꯦꯟ ꯄꯤꯅꯤꯡꯕꯅꯤꯀꯣ꯫ I am not trying to insult you. ꯅꯣꯏ ꯅꯁꯥꯅ ꯅꯣꯏꯁꯦ ꯁꯤꯃꯗꯤ ꯐꯥꯎꯔꯦ ꯀꯥꯏꯅ ꯈꯜꯂꯤꯗꯣ, ꯑꯗꯨꯗꯒꯤ ꯏꯌꯥꯝꯕꯅ ꯍꯥꯏꯅꯤꯡꯉꯤꯁꯤꯅ ꯑꯗꯨꯗꯩ ꯈꯔ ꯍꯦꯜꯂꯦ ꯁꯤꯅꯦ ꯑꯩꯅ ꯍꯥꯏꯅꯤꯡꯉꯤꯁꯦꯀꯣ꯫ ꯕꯣꯠ ꯑꯣꯐ ꯌꯨ ꯅꯕꯥꯅꯤꯗꯀꯣ꯫ ꯑꯦꯅꯤꯋꯦ, ꯑꯗꯨꯒ ꯑꯩꯒꯤ ꯑꯣꯏꯕ ꯇꯣꯉꯥꯟꯕ ꯁ꯭ꯄꯦꯁꯦꯜ ꯔꯤꯖꯟ ꯂꯩ꯫ ꯑꯩꯅ ꯑꯔꯕꯤꯟ, ꯋꯥꯟ ꯑꯣꯐ my favourite, ꯑꯗꯨꯒ ꯅꯕꯥꯅꯤꯁꯨ ꯌꯥꯝ ꯇꯣꯉꯥꯜꯂꯤ꯫ ꯑꯗꯣ ꯑꯩ ꯃꯊꯪꯒꯤ ꯀꯣꯏꯁꯟꯁꯤꯡꯗ ꯂꯥꯛꯆꯒꯦ꯫ ꯑꯦꯟ ꯍꯧꯖꯤꯛ ꯑꯩꯈꯣꯏꯒꯤ ꯃꯥꯡꯗ ꯍꯧꯖꯤꯛ ꯐꯝꯕꯤꯔꯤꯕ ꯉꯁꯤꯒꯤ ꯄꯦꯅꯦꯂꯤꯁ ꯃꯌꯥꯝ ꯑꯃꯁꯨ ꯍꯧꯖꯤꯛ ꯄ꯭ꯔꯣꯒ꯭ꯔꯥꯝ ꯌꯦꯡꯕꯤꯔꯤ ꯍꯥꯏꯕ ꯇꯥꯔꯦ꯫ ꯑꯩꯈꯣꯏ ꯃꯌꯥꯝꯅ ꯏꯀꯥꯏ ꯈꯨꯝꯅꯖꯔꯤꯕ ꯃꯅꯤꯄꯨꯔꯒꯤ in the field of art and cultureꯗ ꯅꯤꯡꯊꯧꯗꯧꯅ ꯇꯣꯝꯊꯤꯟ ꯑꯣꯏꯅ ꯉꯥꯜꯂꯤꯕ, ꯁꯨꯃꯥꯡ ꯂꯤꯂꯥꯒꯤ ꯐꯝꯄꯥꯛꯇꯗꯤ ꯅꯤꯡꯊꯧꯔꯦꯜꯅꯦꯅ ꯃꯌꯥꯝꯅ ꯍꯥꯏꯅꯔꯤꯕ ꯁꯨꯄꯔꯁ꯭ꯇꯥꯔ ꯑꯩꯒꯤ ꯀꯀꯥ ꯅꯔꯦꯟꯗ꯭ꯔ ꯅꯤꯉꯣꯝꯕ ꯂꯦꯡꯁꯤꯜꯂꯒ ꯂꯩꯔꯦ꯫ ꯑꯗꯒꯤ then ꯑꯩꯈꯣꯏꯒꯤ ꯅꯣꯔꯠ ꯏꯁ꯭ꯠ ꯋꯤꯟꯗꯣꯒꯤ ꯑꯦꯗꯤꯇꯔ ꯏꯌꯥꯝꯕ ꯔꯣꯃꯤꯌꯣ ꯅꯥꯎꯔꯦꯝ ꯑꯩꯈꯣꯏ ꯂꯦꯡꯁꯤꯟꯕꯤꯔꯤ꯫ ꯑꯗ ꯃꯅꯤꯄꯨꯔꯒꯤ ꯁꯛꯅꯥꯏꯔꯕ ꯁꯣꯁꯤꯌꯦꯜ ꯑꯦꯛꯇꯤꯚꯤꯁ꯭ꯠ ꯏꯌꯥꯝꯕ ꯃꯥꯏꯕꯣꯟ ꯐꯥꯎꯃꯩ ꯂꯩꯔꯦ, ꯑꯩꯈꯣꯏ ꯇꯥꯃꯣ ꯀꯥꯄꯨꯔ ꯂꯩꯔꯦ꯫ ꯑꯗꯒꯤ then ꯃꯅꯤꯄꯨꯔꯒꯤ ꯑꯐꯥꯎꯕ ꯖꯔꯅꯦꯂꯤꯁ ꯃꯌꯥꯝꯒꯤ ꯃꯔꯛꯇꯒꯤ ꯁꯦꯅꯤꯌꯔ ꯖꯔꯅꯦꯂꯤꯁ ꯇꯥꯃꯣ ꯆꯃꯨꯒꯝ ꯕꯤꯔꯦꯟꯗ꯭ꯔ ꯂꯦꯡꯁꯤꯟꯗꯨꯅ ꯂꯩꯕꯤꯔꯦ꯫ ꯃꯌꯥꯝ ꯑꯃꯈꯛ ꯑꯩꯈꯣꯏ ꯂꯥꯛꯑꯒ ꯍꯧꯖꯤꯛꯁꯤ ꯂꯩꯕꯤꯔꯤ꯫ ꯃꯁꯤꯁꯨ ꯃꯌꯥꯝꯗ ꯄꯥꯎ ꯑꯣꯏꯅ ꯇꯝꯖꯕꯅꯤ꯫ Now I am coming to ꯉꯁꯤꯒꯤ ꯌꯪ ꯇꯦꯂꯦꯟꯠ ꯑꯅꯤꯁꯤꯗ ꯑꯃꯨꯛ ꯂꯥꯛꯀꯦ꯫ ꯑꯩꯅꯗꯤ ꯏꯅꯥꯎꯅꯤꯅ ꯈꯔꯗꯤ ꯅꯩ ꯇꯥꯔꯦꯀꯣ꯫ ꯑꯣꯀꯦ, ꯑꯦꯅꯤꯋꯦ, ꯇꯤꯡꯀꯨꯜ꯫ ꯌꯦꯁ, ꯏꯌꯥꯝꯕ꯫ ꯇꯤꯡꯀꯨꯜꯒꯤ ꯀꯟꯇꯦꯟꯁꯦ ꯑꯩꯅ ꯁꯨꯝ ꯌꯦꯡꯀꯥꯟꯗ, ꯀꯣꯟꯅ ꯊꯥꯒꯠꯀꯦꯀꯣ, ꯑꯍꯥꯟꯕꯒꯤ ꯍꯥꯏꯇꯥꯔꯦ, ꯈꯤꯇꯪ ꯑꯍꯜ ꯂꯃꯟ, ꯏꯃꯥ ꯕꯕꯥ, ꯏꯆꯤꯟ ꯏꯅꯥꯎꯒ ꯍꯦꯛ ꯌꯦꯡꯃꯤꯟꯅꯕ ꯌꯥꯗꯕ ꯑꯗꯨꯝꯕ ꯀꯟꯇꯦꯟ ꯍꯥꯏꯇꯥꯔꯦ꯫ ꯌꯥꯝ ꯀꯟꯅ ꯀꯥꯏꯔꯨꯕꯕꯨꯗꯤ ꯅꯠꯇꯦ, ꯑꯩꯈꯣꯏ ꯂꯟꯗꯟꯒꯨꯝꯕ ꯑꯃꯦꯔꯤꯀꯥꯒꯨꯝꯕꯗꯒ ꯂꯩꯔꯨꯔꯒꯗꯤ꯫ ꯑꯗꯣ ꯑꯩꯈꯣꯏ ꯁ꯭ꯋꯥꯏꯗꯗꯤ ꯈꯤꯇꯪ ꯐꯔꯛ ꯇꯥꯕ ꯍꯥꯏꯇꯥꯔꯦ꯫ ꯑꯗꯨꯒ ꯑꯩꯈꯣꯏ ꯐꯦꯁꯕꯨꯛꯀꯁꯤ ꯁꯨꯝ ꯍꯥꯡꯗꯣꯛꯀꯥꯟꯗ, ꯌꯨꯇ꯭ꯌꯨꯕꯀꯁꯦ ꯍꯥꯡꯗꯣꯛꯀꯥꯟꯗ ꯑꯃꯨꯛꯀ ꯆꯍꯤ ꯈꯥꯏꯗꯣꯛꯑꯒ ꯑꯃꯨꯛꯁꯨ ꯌꯦꯡ ꯌꯥꯕ ꯈꯣꯠꯄꯁꯨ ꯅꯠꯇꯕꯅꯤꯅ, ꯑꯩꯅ ꯍꯥꯏꯁꯤ ꯅꯪ ꯒ꯭ꯌꯥꯟ ꯇꯥꯔꯝꯒꯅꯤ ꯈꯜꯂꯤ꯫ ꯑꯗꯨꯝꯕ ꯀꯟꯇꯦꯟꯁꯨ ꯁꯨꯝ ꯎꯏ, ꯐꯖꯕ ꯌꯥꯎꯕꯗꯨꯅꯕꯨ ꯀꯧꯔꯤꯅꯤꯀꯣ꯫ ꯑꯗꯣ ꯀꯃꯥꯏꯅ ꯇꯧꯕꯅꯣ? ꯑꯣ, ꯁꯤꯒꯤ ꯃꯇꯥꯡꯁꯦ, ꯍꯥꯏꯗꯤ ꯀꯟꯇꯦꯟ ꯑꯍꯥꯟꯕ ꯁꯦꯝꯃꯛꯄ ꯀꯥꯟꯗ ꯃꯌꯥꯝꯗꯒꯤ ꯑꯦꯛꯁꯇ꯭ꯔꯥ ꯑꯣꯏꯕ ꯑꯃ ꯁꯦꯝꯃꯒ, ꯍꯥꯏꯗꯤ ꯑꯩꯁꯨ ꯃꯇꯝꯗꯨꯗ ꯑꯦꯛꯁꯄꯣꯖꯔ ꯄꯥꯝꯕꯅꯤꯅ, ꯑꯗꯨꯒꯤꯗꯃꯛꯇ ꯑꯩꯅ ꯁꯨꯝ ꯂꯣꯏꯅꯃꯛ ꯔꯤꯁꯔꯁ ꯇꯧꯔꯛꯑꯀꯥꯟꯗ ꯑꯁꯣꯝꯒꯤ ꯁꯥꯏꯠꯁꯦ ꯀꯌꯥ ꯊꯦꯡꯗꯕ, ꯑꯗꯣ ꯑꯩꯅ ꯔꯤꯁꯛ ꯂꯧꯔꯒ ꯁꯤꯗꯤ ꯌꯦꯡꯉꯁꯨ ꯌꯦꯡꯉꯒꯦ, ꯑꯣꯔ ꯆꯩ ꯆꯥꯔꯁꯨ ꯆꯥꯊꯣꯛꯑꯒꯦꯅ ꯑꯗꯨꯃꯥꯏꯅ ꯇꯧꯔꯒ ꯑꯩ ꯈꯔ ꯁꯦꯝꯈꯤꯕꯅꯤ꯫ ꯈꯔ ꯁꯦꯝꯈꯤ꯫ ꯑꯗꯣ ꯍꯧꯖꯤꯛ ꯂꯦꯞꯈ꯭ꯔꯤꯁꯤꯅ ꯀꯩꯒꯤꯅꯣ? ꯑꯦꯛꯁꯄꯣꯖꯔꯗꯣ ꯐꯪꯈ꯭ꯔꯕ, ꯑꯗꯨꯅ ꯂꯦꯞꯊꯣꯛꯄ ꯌꯥꯔꯕ꯫ ꯑꯣꯀꯦ꯫ ꯌꯥꯝ ꯁꯤꯡꯉꯤ꯫ ꯑꯗꯨꯒ ꯌꯥꯝ ꯅꯨꯡꯁꯤꯕꯁꯦ, ꯇꯤꯡꯀꯨꯜ, ꯉꯁꯤꯒꯤ ꯄꯥꯎꯈꯨꯝ ꯄꯤꯕ ꯀꯥꯟꯗ ꯇꯤꯡꯀꯨꯜꯁꯨ ꯑꯔꯕꯤꯟꯁꯨ ꯁꯕꯤꯔꯁꯨ ꯃꯣꯏ ꯌꯥꯝ ꯑꯣꯅꯦꯁ ꯑꯣꯏꯕ, ꯌꯥꯝ ꯗꯤꯄ꯭ꯂꯣꯃꯦꯇꯤꯛ ꯑꯣꯏꯕ ꯑꯟꯁꯔ ꯑꯝꯇ ꯄꯤꯗꯦꯕ꯫ ꯁꯤ ꯀꯅꯥꯝ ꯍꯥꯏꯔꯣꯏꯀꯣ꯫ ꯑꯩ ꯅꯦꯚꯔ ꯍꯔꯗ ꯑꯦꯅꯤ ꯁꯦꯂꯦꯕ꯭ꯔꯤꯇꯤ ꯑꯃꯅ ꯁꯨꯃꯥꯏꯅ ꯀꯟꯐꯦꯁ ꯇꯧꯕꯁꯦ ꯑꯩ ꯇꯥꯗ꯭ꯔꯤꯑꯕ꯫ ꯑꯩ ꯑꯍꯥꯟꯕꯗꯤ ꯑꯩ ꯄꯕ꯭ꯂꯤꯁꯤꯇꯤ ꯄꯥꯝꯕꯩꯗꯃꯛꯇ ꯑꯗꯨ ꯇꯧꯔꯨꯕꯅꯤ, ꯍꯧꯖꯤꯛ ꯇꯧꯗ꯭ꯔꯦꯒ ꯍꯥꯏꯕꯁꯦ꯫ ꯑꯗꯨꯒꯤ ꯅꯥꯎ ꯁꯕꯤꯔꯗ ꯑꯃꯨꯛ ꯂꯥꯛꯑꯒꯦ꯫ ꯁꯕꯤꯔ, ꯑꯩꯈꯣꯏ ꯃꯨꯁꯇꯣꯐꯥꯒꯥꯏꯁꯦ ꯌꯥꯝ ꯐꯥꯎꯏꯀꯣ, ꯑꯗꯒꯤ ꯈꯨꯠꯂꯥꯏ ꯕꯣꯏ ꯌꯥꯝ ꯐꯥꯎꯏ, then ꯑꯇꯩ ꯃꯃꯤꯡ ꯌꯥꯝ ꯄꯟꯗꯕ ꯑꯐꯥꯎ ꯑꯐꯥꯎꯕꯁꯨ ꯃꯌꯥꯝ ꯂꯩ꯫ ꯃꯣꯏꯁꯦ they are very popular in social mediaꯒꯤ ꯁ꯭ꯄꯦꯁꯁꯤꯗ, Facebook ꯑꯣꯏꯒꯦꯔꯥ ꯌꯨꯇ꯭ꯌꯨꯕꯀꯤ ꯁ꯭ꯄꯦꯁꯁꯤꯗ ꯃꯣꯏꯁꯦ ꯌꯥꯝ ꯊꯤꯅ ꯄꯣꯄꯨꯂꯔ ꯑꯣꯏꯌꯦꯕꯀꯣ꯫ ꯅꯪꯒ ꯈꯦꯠꯅꯩꯁꯦ ꯀꯩꯅꯣ ꯃꯣꯏꯒ? ꯀꯩ ꯋꯥꯍꯪꯅꯣ ꯑꯗꯨꯅ? ꯈꯨꯠꯂꯥꯏ ꯕꯣꯏꯒ ꯑꯩꯒ ꯈꯦꯠꯅꯩꯁꯦ ꯀꯩ ꯍꯥꯏꯔꯣ? ꯅꯠꯇꯦ, ꯃꯣꯏꯁꯨ ꯄꯣꯄꯨꯂꯔ ꯑꯣꯏ ꯍꯥꯏꯕꯀꯣ꯫ ꯅꯪꯒ ꯈꯦꯠꯅꯩꯁꯦ, ꯑꯩ ꯈꯦꯠꯅꯕꯗꯨꯗꯤ ꯑꯩꯅꯗꯤ ꯈꯪꯉꯦꯕ, ꯅꯪꯉꯣꯟꯗꯩ ꯇꯥꯅꯤꯡꯕ ꯑꯩꯅ ꯍꯥꯏꯇꯥꯔꯦ꯫ ꯈꯦꯠꯅꯕ ꯍꯥꯏꯁꯦ, ꯆꯨꯝꯃꯦ, ꯃꯣꯏꯁꯨ ꯐꯥꯎꯕꯨꯗꯤ ꯐꯥꯎꯋꯦ, ꯑꯗꯨꯕꯨ ꯍꯧꯖꯤꯛꯁꯤ, ꯍꯧꯖꯤꯛ ꯃꯇꯝꯁꯤꯗꯤ ꯁꯣꯁꯦꯜ ꯃꯦꯗꯤꯌꯥꯁꯤꯗꯤ ꯚꯥꯏꯔꯦꯜ ꯆꯠꯄꯁꯤ ꯌꯥꯝꯅ ꯂꯥꯏꯌꯦꯕ꯫ ꯂꯥꯏꯛ, ꯀꯅꯥꯅꯣꯝꯃꯅ ꯐꯅꯤ ꯑꯣꯏꯕ ꯄꯣꯠ ꯑꯃ ꯍꯦꯛ ꯀꯦꯞꯆꯔ ꯇꯧꯍꯧꯔꯗꯤ ꯐꯠ ꯂꯥꯎꯅ ꯊꯥꯒꯠꯄ ꯑꯗꯨꯝ ꯚꯥꯏꯔꯦꯜ ꯆꯠꯄ꯫ ꯌꯦꯁ꯫ ꯑꯗꯨꯕꯨ ꯚꯥꯏꯔꯦꯜ ꯆꯠꯂꯤꯗꯣ ꯀꯔꯝꯕ ꯃꯇꯥꯡꯒꯤꯗ ꯆꯠꯂꯤꯅꯣ ꯁꯤꯗꯤ ꯌꯥꯝ ꯃꯈꯥ ꯄꯣꯜꯂꯦꯕ꯫ ꯃꯤꯒꯤ ꯏꯖꯠ ꯍꯥꯏꯕ ꯑꯃ, ꯔꯦꯁꯄꯦꯛꯁꯦ ꯑꯗꯨꯃꯥꯏꯅ ꯆꯠꯂꯤꯕ ꯃꯇꯥꯡꯗꯨꯗ ꯃꯤꯅ ꯔꯦꯁꯄꯦꯛꯁꯦ ꯄꯤꯅꯩꯌꯦꯕ꯫ ꯃꯥꯒ ꯑꯩꯒ ꯈꯦꯠꯅꯕ ꯍꯥꯏ ꯇꯥꯔꯒꯗꯤ, ꯑꯩꯗꯤ ꯈꯨꯗꯤꯡꯃꯛ ꯂꯣꯏꯅ ꯄ꯭ꯔꯤ ꯄ꯭ꯂꯥꯟꯅꯤꯗꯅ꯫ ꯄ꯭ꯔꯤ ꯄ꯭ꯂꯥꯟ ꯇꯧꯔꯒ ꯀꯔꯝꯕꯅ ꯌꯥꯏ, ꯀꯔꯝꯕꯅ ꯌꯥꯗꯦ ꯑꯗꯨ ꯈꯟꯗꯣꯛꯑꯒ ꯐꯖꯅ ꯁꯦꯝꯃꯒ ꯑꯗꯨꯃꯥꯏꯅ ꯊꯥꯗꯣꯔꯛꯄꯅꯦꯕ꯫ ꯃꯈꯣꯏꯅ ꯄ꯭ꯔꯤ ꯄ꯭ꯂꯥꯟ ꯅꯠꯇꯕꯤ, ꯖꯣ ꯑꯣꯟ ꯗ ꯁ꯭ꯄꯣꯠ ꯃꯣꯏꯒꯤ ꯂꯩꯔꯤꯕ ꯄꯔꯁꯅꯥꯂꯤꯇꯤꯗꯨ ꯀꯦꯃꯦꯔꯥꯗ ꯎꯠꯊꯣꯛꯄꯅꯦꯕ꯫ ꯑꯩꯒꯤꯗꯤ ꯑꯩꯒꯤ ꯄꯔꯁꯅꯥꯂꯤꯇꯤꯁꯤ ꯀꯦꯃꯦꯔꯥꯗ ꯑꯩꯁꯦ ꯁꯤꯅꯤ ꯍꯥꯏꯅ ꯑꯩꯒꯤ ꯕꯦꯗ ꯁꯥꯏꯠ ꯃꯈꯩ ꯎꯠꯇ꯭ꯔꯤꯑꯕ꯫ ꯃꯣꯏꯅ ꯑꯗꯨꯃꯥꯏꯅ ꯂꯣꯏꯅ ꯐꯣꯡꯗꯣꯛꯄ, ꯑꯩꯅ ꯂꯣꯠꯁꯤꯜꯂꯒ ꯈꯔ ꯊꯝꯕ, ꯑꯗꯨꯅꯤ ꯈꯦꯠꯅꯕ ꯍꯥꯏꯁꯦ ꯑꯩꯅ ꯈꯪꯕ꯫ Okay, beautiful answer, amazing. Please give it up for Sabir Ahmad ꯀꯣ꯫ ꯌꯥꯝ ꯐꯖꯅ ꯃꯥꯅ ꯃꯣꯏ ꯃꯌꯥꯝꯗꯣ ꯗꯤꯒꯅꯤꯐꯥꯏꯠ ꯑꯣꯏꯕ ꯃꯑꯣꯡꯗ ꯏꯀꯥꯏ ꯈꯨꯝꯅꯔꯒ ꯄꯥꯎꯈꯨꯝ ꯄꯤꯕꯁꯤ ꯌꯥꯝ ꯐꯖꯩ꯫ ꯑꯩꯒꯤ ꯑꯣꯏꯅꯗꯤ ꯄꯔꯁꯅꯦꯂꯤ ꯃꯨꯁꯇꯣꯐꯥ ꯑꯣꯏꯒꯦꯔꯥ, then ꯑꯩꯈꯣꯏ ꯈꯨꯠꯂꯥꯏ ꯕꯣꯏ ꯑꯣꯏꯒꯦꯔꯥ, ꯃꯣꯏꯁꯦ ꯌꯥꯝꯅ ꯏꯆꯝ ꯆꯝꯕ, ꯀꯔꯤꯝꯇ ꯏꯅꯣꯁꯦꯟ ꯑꯣꯏꯕꯀꯣ, ꯑꯗꯨꯝꯕ ꯃꯤꯁꯛ ꯉꯥꯛꯇꯅꯤ꯫ ꯑꯗꯨꯒ ꯃꯣꯏꯅ ꯉꯥꯡꯊꯣꯔꯛꯄ, ꯍꯥꯏꯗꯣꯔꯛꯄ ꯃꯌꯥꯝꯁꯦ ꯄꯕ꯭ꯂꯤꯛꯀꯤ ꯁ꯭ꯄꯦꯁꯁꯤꯗ ꯃꯣꯏꯅ ꯃꯐꯝ ꯈꯔ ꯀꯟꯕ ꯉꯝꯃꯦꯅ ꯈꯜꯂꯦꯀꯣ꯫ ꯑꯗꯨꯅ ꯃꯌꯥꯝꯗ ꯃꯣꯏꯅ ꯏꯟꯐ꯭ꯂꯨꯌꯦꯟꯁꯁꯦ ꯀ꯭ꯔꯤꯌꯦꯠ ꯇꯧꯕꯅꯦꯅ ꯑꯩꯗꯤ ꯈꯜꯂꯦ꯫ ꯑꯗꯨꯒ ꯑꯩꯅꯁꯨ ꯌꯥꯝ ꯄꯥꯝꯖꯩ꯫ ꯇꯧꯕꯇꯕꯨ ꯃꯣꯏꯗ ꯑꯦꯕ꯭ꯌꯨꯁ ꯇꯧꯕꯤꯕ, ꯑꯦꯛꯁꯄ꯭ꯂꯣꯏꯠ ꯇꯧꯕꯤꯕꯗꯤ ꯅꯨꯡꯉꯥꯏꯖꯗꯦ꯫ ꯑꯗꯨꯒ ꯑꯩꯅ ꯇꯤꯡꯀꯨꯜꯗ ꯑꯃꯨꯛ ꯃꯈꯥ ꯇꯥꯅ ꯂꯥꯛꯅꯤꯡꯕꯁꯤꯅ, ꯇꯤꯡꯀꯨꯜ, ꯑꯩꯈꯣꯏꯁꯦ ꯂꯣꯏꯅ ꯔꯦꯁꯄꯣꯟꯁꯤꯕꯤꯂꯤꯇꯤ ꯑꯃꯃꯝ ꯂꯩꯀꯣ꯫ ꯑꯩꯈꯣꯏꯁꯦ ꯑꯦꯖ ꯑꯦ ꯖꯔꯅꯦꯂꯤꯁ ꯀꯣ, ꯑꯦꯖ ꯑꯦ ꯇꯤꯆꯔ, ꯅꯠꯇ꯭ꯔꯒꯅ ꯑꯦꯖ ꯑꯦ ꯄꯣꯂꯤꯇꯤꯁꯤꯌꯟ, ꯑꯩꯈꯣꯏ ꯈꯨꯗꯤꯡꯃꯛꯀꯤ ꯏꯔꯩꯄꯥꯛꯁꯤꯒꯤ ꯑꯣꯏꯕ ꯑꯩꯈꯣꯏꯒꯤ ꯈꯨꯟꯅꯥꯏꯁꯤꯗ ꯑꯩꯈꯣꯏ ꯂꯣꯏꯅꯃꯛꯀꯤ ꯗꯥꯏꯇ ꯂꯩꯌꯦꯕ꯫ ꯑꯩꯅ ꯂꯩꯔꯤꯕ ꯄ꯭ꯔꯣꯐꯦꯁꯟꯁꯤꯒꯤ ꯆꯞ ꯃꯥꯟꯅꯅ ꯁꯣꯁꯦꯜ ꯃꯦꯗꯤꯌꯥꯒꯤ ꯑꯆꯧꯕ ꯃꯐꯝ ꯀꯜꯂꯤꯕ ꯌꯨꯇ꯭ꯌꯨꯕꯔ ꯃꯌꯥꯝꯁꯤꯒꯤꯁꯨ ꯗꯥꯏꯇ ꯂꯩꯇꯕ ꯅꯠꯇꯦꯀꯣ꯫ ꯅꯣꯏꯁꯨ ꯁꯣꯁꯥꯏꯇꯤꯁꯤꯒꯤ ꯌꯥꯝ ꯊꯤꯅ ꯔꯦꯁꯄꯣꯟꯁꯤꯕꯜ ꯑꯣꯏ꯫ ꯑꯗꯣ ꯅꯣꯏ ꯂꯧꯔꯤ, ꯂꯧꯗꯦ ꯍꯥꯏꯕ ꯅꯠꯇꯕ꯫ ꯑꯗꯨꯗ ꯑꯩꯈꯣꯏꯅ ꯎꯕ ꯃꯇꯝꯗ ꯏꯪꯂꯤꯁꯇ ꯑꯩꯈꯣꯏꯒꯤ ꯇꯔꯝ ꯑꯃꯈꯛ ꯂꯩ, ꯚꯔꯕꯦꯜ ꯗꯥꯏꯔꯤꯌꯥꯅ꯫ ꯋꯥ ꯄꯉꯥꯡꯗ ꯉꯥꯡꯕ, ꯃꯐꯝ ꯃꯔꯥꯡ ꯈꯪꯗꯕꯤꯗ, ꯉꯁꯤ ꯀꯩꯅꯣꯝꯃ ꯊꯣꯛꯑꯦ, ꯑꯩ ꯉꯁꯤ, ꯑꯩꯅ ꯉꯥꯡꯉꯤꯕ ꯋꯥꯁꯤꯅ ꯃꯤ ꯑꯃꯒꯤ ꯄꯔꯁꯅꯦꯜ ꯂꯥꯏꯐꯇ ꯀꯌꯥꯝ ꯏꯝꯄꯦꯛ ꯄꯤꯒꯅꯤ ꯍꯥꯏꯕꯁꯤ ꯀꯔꯤꯝ ꯈꯟꯗꯕꯀꯣ꯫ ꯑꯗꯨꯒ ꯑꯩꯅ ꯉꯥꯡꯉꯤꯕ ꯋꯥꯁꯤꯅ ꯃꯤ ꯑꯃꯒꯤ ꯄꯨꯟꯁꯤꯁꯤ ꯀꯗꯥꯏ ꯐꯥꯎꯕ ꯇ꯭ꯔꯣꯃꯥꯇꯤꯛ ꯑꯣꯏꯅ ꯂꯩꯈꯤꯕ ꯌꯥꯏ, ꯃꯥꯒꯤ ꯄꯨꯟꯁꯤ ꯐꯥꯎꯕ ꯂꯣꯏꯕ ꯌꯥꯕ꯭ꯔꯥ, ꯃꯥꯒꯤ ꯏꯃꯨꯡ ꯃꯅꯨꯡꯗ ꯀꯌꯥꯝ ꯑꯦꯐꯦꯛ ꯇꯧꯕ ꯌꯥꯏ, ꯃꯥꯒꯤ ꯄꯔꯁꯅꯦꯜ ꯂꯥꯏꯐꯇ ꯀꯌꯥꯝ ꯑꯦꯐꯦꯛ ꯇꯧꯕ ꯌꯥꯏ ꯍꯥꯏꯕꯁꯤ ꯀꯔꯤꯝ ꯈꯪꯗꯕ꯫ ꯑꯦꯟ how ꯐꯥꯔ ꯂꯩꯔꯤꯕ ꯏꯟꯐꯣꯔꯃꯦꯁꯟꯁꯦ ꯀꯌꯥꯝ ꯆꯨꯝꯃꯤ ꯅꯠꯇ꯭ꯔꯒ ꯆꯨꯝꯗꯦ ꯍꯥꯏꯕꯁꯨ ꯀꯔꯤꯝ ꯈꯪꯗꯕ꯫ ꯑꯗꯨꯕꯨ in the name of YouTuber, in the name of social mediaꯒꯤ ꯁꯦꯟꯁꯦꯁꯟꯅꯦ ꯍꯥꯏꯕꯒꯤ ꯃꯃꯤꯡꯗ ꯃꯥꯅ ꯀꯜꯂꯤꯕ ꯁ꯭ꯄꯦꯁ, ꯅꯣꯏꯗ ꯌꯨꯇ꯭ꯌꯨꯕꯔꯅꯦ ꯍꯥꯏꯗꯅ ꯁꯕꯁꯀ꯭ꯔꯥꯏꯕꯔ ꯂꯥꯈ 4-5 ꯂꯣꯏ ꯂꯩꯊꯣꯛꯈ꯭ꯔꯦ꯫ ꯑꯗꯨꯒꯤ ꯑꯆꯧꯕ ꯁ꯭ꯄꯦꯁ ꯑꯃ ꯂꯩꯈ꯭ꯔꯦ꯫ ꯅꯣꯏꯅ ꯑꯗꯨ ꯉꯥꯡꯉꯛꯀꯗꯣꯏꯁꯦ ꯃꯣꯏ ꯃꯌꯥꯝꯅ ꯇꯥꯗꯣꯏꯅꯦꯕ꯫ ꯑꯗ ꯌꯥꯝꯅ ꯏꯔꯦꯁꯄꯣꯟꯁꯤꯕꯜ ꯑꯣꯏꯕ ꯃꯑꯣꯡꯗ for everything there has to be a comment ꯍꯥꯏꯗꯅ ꯀꯃꯦꯟꯁꯦ ꯄꯪꯄꯤꯗ ꯄꯤꯔꯒ ꯑꯩꯈꯣꯏꯒꯤ ꯁꯣꯁꯥꯏꯇꯤꯁꯤꯗ ꯚꯔꯕꯦꯜ ꯗꯥꯏꯔꯤꯌꯥꯒꯤ ꯗꯤꯁꯑꯣꯔꯗꯔ ꯑꯃ ꯊꯣꯛꯑꯦꯕ ꯑꯩꯈꯣꯏꯗ ꯍꯧꯖꯤꯛ ꯍꯧꯖꯤꯛꯁꯦ꯫ ꯃꯔꯨꯑꯣꯏꯅ ꯁꯤꯒꯤ ꯗꯥꯏꯇꯁꯦ ꯌꯨꯇ꯭ꯌꯨꯕꯔ ꯅꯠꯇ꯭ꯔꯒꯅ ꯁꯤꯒꯤ ꯁ꯭ꯄꯦꯁꯁꯦ ꯀꯜꯂꯤꯕ ꯃꯤ ꯃꯌꯥꯝꯁꯤꯅ ꯏꯔꯦꯁꯄꯣꯟꯁꯤꯕꯜ ꯑꯣꯏꯕꯗꯒꯤꯅꯦꯅ, that's what I feel. ꯇꯤꯡꯀꯨꯜ, ꯀꯃꯥꯏꯅ, ꯀꯔꯤ ꯐꯥꯎꯕꯤ ꯍꯥꯏꯇꯥꯔꯦ, ꯀꯃꯥꯏꯅ ꯀꯃꯦꯟ ꯇꯧꯅꯤꯡꯉꯤ ꯁꯤꯗ? ꯂꯥꯏꯛ, ꯁꯤꯒꯤ ꯃꯌꯥꯝꯒꯤ ꯑꯣꯄꯤꯅꯤꯌꯟ ꯑꯗꯨꯝ ꯂꯣꯏ ꯐꯣꯡꯗꯣꯛꯄꯒꯤ ꯃꯇꯥꯡꯁꯤꯒꯤꯗꯤ ꯍꯥꯏꯗꯤ ꯃꯤ ꯈꯨꯗꯤꯡꯃꯛ, ꯂꯥꯏꯛ, ꯏꯟꯗꯤꯕꯤꯖꯨꯋꯦꯜ ꯑꯃꯃꯝꯁꯦ ꯑꯩꯈꯣꯏꯅ ꯑꯃꯐꯥꯎ ꯀꯟꯇ꯭ꯔꯣꯜ ꯇꯧꯕ ꯉꯝꯗꯕꯅꯤꯅ, ꯑꯩ ꯁꯤꯒꯤ ꯃꯇꯥꯡꯁꯤꯗꯤ ꯑꯩ ꯍꯧꯖꯤꯛꯐꯥꯎ ꯑꯩ ꯈꯪꯗ꯭ꯔꯤ ꯍꯥꯏꯇꯥꯔꯦ, ꯑꯣꯅꯦꯁꯂꯤ ꯁ꯭ꯄꯤꯀꯤꯡ꯫ ꯑꯗꯨ ꯗꯥꯏꯇ ꯑꯃ, ꯇꯤꯡꯀꯨꯜꯁꯦ ꯑꯩꯅ ꯎꯕꯗ ꯍꯥꯏ ꯀꯥꯟꯗ, ꯁꯣ ꯐꯥꯔ ꯍꯟꯗꯛꯀꯤ ꯏꯔꯥꯡ ꯃꯅꯨꯡꯁꯤꯗ ꯚꯤꯗꯤꯑꯣ ꯑꯃꯐꯥꯎ ꯁꯦꯝꯕ ꯎꯗꯦꯕꯀꯣ꯫ ꯑꯩꯅ ꯄꯔꯁꯅꯦꯜꯂꯤ ꯑꯩꯅ ꯎꯕ ꯀꯥꯟꯗ ꯍꯥꯟꯅ ꯁꯦꯝꯃꯝꯕ ꯀꯟꯇꯦꯟ ꯑꯃꯐꯥꯎ ꯁꯦꯝꯕ ꯎꯗꯦ꯫ ꯑꯩ ꯌꯥꯝ ꯔꯦꯁꯄꯣꯟꯁꯤꯕꯂꯤ ꯑꯦꯛ ꯇꯧꯋꯦꯅ ꯐꯤꯜ ꯇꯧꯋꯦꯕ꯫ That's why I choose you. Sabir ꯏꯔꯥꯡ ꯃꯅꯨꯡꯁꯤꯗ ꯃꯥ ꯚꯤꯗꯤꯑꯣ ꯍꯟꯗꯛ ꯑꯃ ꯁꯦꯝꯃꯦꯀꯣ꯫ Why? There has to be a reason. ꯃꯔꯝ ꯑꯃ ꯂꯩꯐꯝ ꯊꯣꯛꯑꯦꯕꯀꯣ꯫ ꯃꯔꯝꯗꯤ ꯅꯣꯏ ꯔꯦꯁꯄꯣꯟꯁꯤꯕꯂꯤ ꯑꯦꯛ ꯇꯧꯋꯦꯅ ꯐꯤꯜ ꯇꯧꯕꯅꯦꯕ꯫ Just in the namesake, ꯑꯩꯁꯦ ꯌꯨꯇ꯭ꯌꯨꯕꯔꯅꯦ ꯍꯥꯏꯕꯒꯤꯗꯃꯛꯇ ꯁꯤꯗ ꯊꯧꯗꯣꯛ ꯑꯃ ꯊꯣꯛꯑꯦ, ꯅꯨꯄꯥ ꯑꯃꯒꯤ ꯃꯥꯒꯤ ꯋꯥꯏꯐꯇꯨꯒ ꯂꯩꯅꯕ ꯔꯤꯂꯦꯁꯟꯗꯨꯗ, why should I make a video? ꯑꯩꯅ ꯑꯗꯨꯒꯤ ꯃꯇꯥꯡꯗ ꯀꯌꯥꯝ ꯈꯪꯉꯒꯦꯕ? Any information, piece of information ꯑꯃ ꯂꯥꯛꯑꯦ ꯁꯣꯁꯤꯌꯦꯜ ꯃꯦꯗꯤꯌꯥꯗ, why should I make a video? ꯑꯗꯨ ꯂꯥꯜꯂꯝꯃꯗꯤ, ꯑꯗ ꯑꯩꯅ ꯉꯥꯡꯊꯣꯛꯏꯗꯨꯗꯤ ꯑꯩ ꯃꯤ ꯃꯤꯂꯤꯌꯟ ꯑꯃꯅ ꯌꯦꯡꯉꯅꯤ, ꯑꯩꯅ ꯉꯥꯡꯉꯤꯗꯨ ꯃꯤ ꯂꯥꯈ ꯑꯃꯅ ꯌꯦꯡꯉꯅꯤ꯫ ꯁꯤꯒꯤ ꯏꯝꯄꯦꯛ, ꯑꯗꯨꯅ ꯄꯤꯒꯗꯧꯕ ꯁꯥꯐꯨꯁꯤ ꯑꯩꯈꯣꯏꯗ ꯗꯥꯏꯇ ꯑꯃ ꯂꯩꯌꯦꯅ ꯐꯤꯜ ꯇꯧꯗꯕ꯭ꯔꯥ ꯁꯤꯅꯤ꯫ Not particularly for any YouTuber ꯅꯠꯇꯕꯀꯣ꯫ ꯇꯤꯡꯀꯨꯜ, ꯑꯩꯅ ꯍꯥꯏꯁꯦ ꯗꯥꯏꯇ ꯑꯃ ꯑꯩꯈꯣꯏꯗ ꯌꯥꯎꯋꯦ ꯍꯥꯏꯕꯁꯤꯃꯗꯤ ꯐꯤꯜ ꯇꯧꯕ꯭ꯔꯥ, ꯀꯃꯥꯏꯅ ꯈꯜꯂꯤ? ꯍꯣꯏ, ꯑꯩꯒꯤ ꯑꯣꯏꯅꯗꯤ ꯑꯗꯨꯝ ꯁꯤꯒꯤ ꯃꯇꯥꯡꯁꯦ ꯀꯟꯇꯦꯟꯁꯦ ꯌꯥꯝ ꯀꯟꯅ ꯄꯣꯁ ꯁꯨꯃꯥꯏꯅ ꯇꯧꯗꯕꯅꯤꯅ, ꯍꯣꯏ, ꯑꯩꯒꯤꯕꯨꯗꯤ ꯈꯪꯖꯩ꯫ ꯑꯗꯨꯒ ꯃꯌꯥꯝꯒꯤꯁꯨ ꯀꯩ ꯍꯥꯏꯅꯤ, ꯑꯩꯈꯣꯏꯒꯤ ꯚꯤꯗꯤꯑꯣꯁꯀꯨꯝꯕ ꯅꯝꯃꯒ ꯑꯗꯨꯝ ꯊꯥꯒꯠꯄ ꯈꯣꯠꯄꯗ ꯂꯥꯏꯛ, ꯁꯤꯌꯔ, ꯀꯃꯦꯟ ꯐꯪꯕꯁꯦ ꯑꯗꯨꯝ ꯗꯣꯄꯥꯃꯤꯟ ꯍꯤꯠꯇꯤ ꯂꯥꯛꯄꯅꯦꯕ꯫ ꯑꯗꯣ ꯑꯩꯁꯨ ꯂꯥꯛꯑꯦꯕ ꯗꯣꯄꯥꯃꯤꯟ ꯍꯤꯠꯁꯦ, ꯚ꯭ꯌꯨꯁ ꯀꯩꯀꯥꯒꯤꯁꯤꯁꯨ꯫ ꯑꯗꯣ ꯁꯤꯒꯤꯁꯦ ꯀꯟꯇ꯭ꯔꯣꯜ ꯏꯁꯥꯅ ꯉꯝꯕ ꯑꯃꯗꯤ ꯆꯪꯉꯦ, ꯑꯗꯨꯒꯤ ꯃꯇꯨꯡ ꯏꯟꯅ ꯀꯩꯅꯣ ꯂꯥꯛꯀꯅꯤ꯫ ꯚꯦꯔꯤ ꯒꯨꯗ꯫ ꯁꯕꯤꯔ, ꯁꯕꯤꯔꯗ ꯑꯃꯨꯛ ꯂꯥꯛꯆꯒꯦ꯫ ꯑꯩꯈꯣꯏꯒꯤ ꯌꯨꯇ꯭ꯌꯨꯕꯔꯁꯦ ꯐꯤꯜꯇꯔ ꯂꯩꯇꯦꯀꯣ꯫ ꯑꯩ ꯁꯨꯝ ꯎꯖꯕꯗ ꯃꯅꯤꯄꯨꯔꯒꯤꯅꯦ, I am talking about the context of Manipur. ꯑꯩꯈꯣꯏꯗ ꯉꯁꯤ ꯑꯣꯄꯣꯔꯆꯨꯅꯤꯇꯤ ꯑꯃ ꯂꯧꯕꯩ ꯋꯥꯅꯦ, ꯅꯣꯏ ꯑꯅꯤꯗꯤ ꯑꯩꯈꯣꯏꯅ ꯉꯁꯤ ꯁꯤꯗ ꯄꯨꯔꯛꯑꯀꯥꯟꯗ, in a very dignified way. YouTuber ꯃꯌꯥꯝꯁꯦ ꯐꯤꯜꯇꯔ ꯂꯩꯇꯦ, ꯑꯗꯩ ꯅꯣꯏ ꯃꯌꯥꯝꯗ ꯀꯅꯥꯝꯇꯅ ꯁ꯭ꯀꯦꯟ ꯇꯧꯗꯦ꯫ The only thing that you are getting is comment. ꯑꯗꯨꯒ ꯀꯃꯦꯟꯇꯨꯗꯗꯤ ꯑꯃꯨꯛꯀ ꯑꯩꯈꯣꯏ ꯃꯦꯆ꯭ꯌꯣꯔ ꯀꯃꯦꯟ ꯀꯌꯥꯝ ꯐꯪꯒꯅꯤ, ꯅꯠꯇ꯭ꯔꯒ ꯏꯝꯃꯦꯆ꯭ꯌꯣꯔ ꯑꯣꯏꯕ ꯀꯃꯦꯟ ꯀꯌꯥꯝ ꯐꯪꯒꯅꯤ, that doesn't matter. You got likes ꯐꯪꯕ ꯌꯥꯏ, then ꯀꯃꯦꯟ ꯐꯪꯕ ꯌꯥꯏ, ꯁꯤꯌꯔ ꯐꯪꯕ ꯌꯥꯏ, and even ꯃꯣꯅꯤꯇꯥꯏꯖꯦꯁꯟꯒꯤ ꯊ꯭ꯔꯨꯗ ꯄꯩꯁꯥ ꯐꯪꯕꯁꯨ ꯌꯥꯏ꯫ ꯑꯩꯈꯣꯏꯅꯗꯤ ꯅꯣꯏꯗ ꯀꯣꯏꯁꯟ, ꯍꯥꯏꯗꯤ ꯃꯤꯌꯥꯝꯁꯤꯅ, ꯑꯩꯈꯣꯏꯒꯤ ꯃꯤꯌꯥꯝꯅꯗꯤ ꯌꯨꯇ꯭ꯌꯨꯕꯔꯗ ꯀꯣꯏꯁꯟ ꯇꯧꯕꯒꯤ ꯁ꯭ꯄꯦꯁꯇꯤ ꯂꯩꯇꯦꯕ꯫ ꯑꯗꯣ ꯑꯩꯅ ꯇꯧꯔꯨꯔꯦ ꯅꯠꯇ꯭ꯔꯒ ꯀꯅꯥꯒꯨꯝꯕ ꯃꯤ ꯑꯃꯅ ꯇꯧꯔꯨꯔꯦꯅ ꯈꯜꯂꯣ, ꯃꯥꯏ ꯐꯦꯟ ꯕꯦꯁ ꯂꯩꯇꯕꯅꯤꯅ ꯃꯤ 50ꯅ ꯇꯥꯔ ꯇꯣꯛꯈꯤꯅꯦꯕ꯫ ꯕꯠ when YouTuber ꯑꯃꯅ ꯅꯠꯇ꯭ꯔꯒꯅ ꯁꯣꯁꯤꯌꯦꯜ ꯃꯦꯗꯤꯌꯥꯒꯤ ꯁ꯭ꯄꯦꯁꯁꯤ ꯄꯥꯏꯔꯤꯕ ꯃꯤ ꯑꯃꯅ ꯋꯥ ꯉꯥꯡꯉꯛꯑꯗꯤ ꯃꯥꯒꯤ ꯁꯕꯁꯀ꯭ꯔꯥꯏꯕꯔ ꯃꯌꯥꯝꯗꯣ ꯂꯣꯏ ꯇꯥꯗꯣꯏꯅꯦꯕ꯫ ꯁꯤꯒꯤ ꯀꯦꯄꯤꯇꯦꯜꯁꯤꯅꯦꯕ ꯅꯣꯏ ꯃꯌꯥꯝꯗ ꯂꯩꯔꯤꯁꯦ꯫ ꯑꯗꯣ ꯄꯕ꯭ꯂꯤꯛ ꯑꯃꯅ ꯁꯣꯏꯕꯗꯨ ꯅꯠꯇꯕ, ꯅꯣꯏꯅ ꯁꯣꯏꯔꯛꯑꯗꯤ ꯀꯌꯥꯝ ꯊꯤꯅ ꯁꯣꯏꯅꯤ ꯍꯥꯏꯁꯦ ꯀꯃꯥꯏꯅ ꯐꯤꯜ ꯇꯧ? ꯃꯥꯅꯦ, ꯑꯗꯨꯅꯦ꯫ ꯑꯗꯣ ꯑꯩ ꯁꯤ ꯋꯥꯍꯪꯁꯤ ꯈꯨꯝꯗ꯭ꯔꯤꯉꯩꯗ ꯑꯩ ꯋꯥꯔꯤ ꯃꯆꯥ ꯑꯃꯇꯪ ꯁꯤꯌꯔ ꯇꯧꯖꯒꯦ꯫ ꯑꯩꯅ ꯉꯁꯤꯗꯩꯅ ꯍꯞꯇꯥ ꯑꯃꯃꯨꯛꯀꯤ ꯃꯃꯥꯡꯗ ꯃꯌꯥꯡ ꯏꯝꯐꯥꯜ ꯕꯦꯡꯒꯨꯟ, ꯑꯗꯨꯗ ꯁ꯭ꯀꯨꯜ ꯑꯃꯗ ꯑꯩꯅ ꯆꯪꯉꯦ꯫ ꯑꯩꯅ ꯆꯪꯉꯦ, ꯁ꯭ꯀꯨꯜꯗꯣ ꯑꯗꯨꯝ ꯑꯩꯈꯣꯏ ꯑꯁꯤ ꯁ꯭ꯀꯨꯜꯁꯤ ꯃꯄꯥꯟꯗ ꯌꯦꯡꯕꯗꯤ ꯐꯖꯩꯌꯦꯅ ꯆꯪꯉꯒ ꯑꯗꯨꯝ ꯌꯦꯡꯕꯅꯦꯕ꯫ ꯑꯉꯥꯡ ꯃꯣꯏ ꯍꯣꯁꯇꯦꯜ ꯂꯩꯔꯝꯃꯦ꯫ ꯑꯉꯥꯡ ꯆꯍꯤ 7, ꯆꯍꯤ 5, ꯆꯍꯤ 5ꯃꯨꯛꯇ ꯆꯥꯎꯕ ꯑꯉꯥꯡ ꯃꯈꯩ ꯂꯣꯏ ꯆꯦꯟꯊꯣꯔꯛꯑꯦ꯫ ꯑꯗꯨꯒ "ꯁꯕꯤꯔ ꯂꯥꯛꯑꯦ, ꯁꯕꯤꯔ ꯂꯥꯛꯑꯦꯅ" ꯑꯩꯒꯤ ꯈꯨꯠꯇ ꯌꯥꯜꯂꯒ, ꯑꯩꯒꯤ ꯈꯣꯡꯗ, ꯑꯩꯒꯤ ꯖꯦꯀꯦꯠꯇ ꯌꯥꯜꯂꯒ ꯃꯣꯏꯅ ꯌꯥꯝꯅ ꯍꯔꯥꯎꯅ, "ꯕ꯭ꯔꯗꯔ, ꯅꯪ ꯚꯤꯗꯤꯑꯣ, ꯕ꯭ꯔꯣ, ꯅꯪꯒꯤ ꯚꯤꯗꯤꯑꯣ" ꯍꯥꯏꯅ꯫ ꯕ꯭ꯔꯣ ꯐꯥꯎ ꯀꯧꯕ ꯐꯖꯅ ꯍꯩꯇ꯭ꯔꯦ ꯃꯣꯏꯗꯣ꯫ ꯑꯗꯨ ꯌꯦꯡꯀꯥꯟꯗ ꯃꯈꯣꯏꯅ ꯑꯩꯒꯤ ꯚꯤꯗꯤꯑꯣ ꯈꯔ, ꯁꯤꯟ ꯈꯔ ꯃꯣꯏꯅ ꯍꯥꯏꯔꯛꯑꯦꯕ, ꯂꯥꯏꯛ, ꯈꯨꯠꯂꯥꯏꯕꯣꯏꯒꯤꯗꯣ, ꯅꯪꯅ ꯋꯥꯍꯪ ꯑꯃ ꯍꯪꯕꯗꯣ, ꯁꯤꯗꯕꯨꯗꯤ ꯍꯥꯏꯔꯣꯏꯒꯦ, ꯑꯗꯨꯑꯣꯏꯁꯨ ꯈꯤꯇꯪ ꯗꯕꯜ ꯃꯤꯅꯤꯡ ꯆꯠꯄ ꯋꯥ ꯑꯃ ꯅꯪ ꯁꯨꯃꯥꯏꯅ ꯍꯥꯏꯈꯤꯕꯗꯣ, ꯑꯩꯅ ꯇꯧꯔꯒ ꯃꯉꯣꯟ ꯅꯤꯡꯁꯤꯡꯉꯛꯑꯦꯕ꯫ ꯃꯈꯣꯏꯗ ꯑꯗꯨ ꯇꯥꯔꯤꯕ ꯃꯥꯏꯊꯣꯡꯒꯤ ꯃꯃꯤꯗꯣ ꯑꯩꯅ ꯌꯦꯡꯕ ꯃꯇꯝꯗ, ꯑꯣ, ꯑꯩꯅ ꯁꯦꯝꯃꯤꯕ ꯚꯤꯗꯤꯑꯣꯁꯦ ꯑꯩꯅ ꯔꯨꯝ ꯑꯃꯗ ꯑꯩꯒꯤ ꯑꯣꯏꯕ ꯋꯥꯈꯜ ꯈꯜꯂꯒ ꯑꯩꯅ ꯁꯦꯝꯈ꯭ꯔꯒꯁꯨ, ꯁꯤꯒꯨꯝꯕ ꯑꯉꯥꯡꯁꯤꯡꯁꯤꯗꯁꯨ ꯂꯣꯏ ꯌꯧꯔꯤꯅ꯫ ꯁꯨꯃꯥꯏꯅ ꯌꯧꯕ ꯇꯥꯔꯒꯗꯤ ꯑꯩꯉꯣꯟꯗ ꯔꯦꯁꯄꯣꯟꯁꯤꯕꯤꯂꯤꯇꯤ ꯑꯗꯨꯛꯀꯤ ꯃꯇꯤꯛ ꯆꯥꯎꯋꯦꯅ ꯏꯁꯥꯅ ꯐꯤꯜ ꯇꯧꯈꯤꯑꯕ ꯅꯨꯃꯤꯠꯇꯨꯗꯁꯨ꯫ ꯚꯦꯔꯤ ꯒꯨꯗ꯫ ꯑꯗꯨꯅ ꯑꯗꯨꯒꯤ ꯃꯇꯨꯡ ꯇꯥꯔꯛꯄꯁꯨ, ꯃꯃꯥꯡꯗꯁꯨ ꯑꯗꯨꯝ ꯌꯥꯎꯈꯤꯗꯦꯀꯣ꯫ ꯍꯣꯏ, ꯈꯤꯇꯪ ꯄ꯭ꯔꯣꯕ꯭ꯂꯦꯃꯦꯇꯤꯛ ꯑꯣꯏꯕ ꯋꯥꯍꯩ ꯑꯃꯅꯤ ꯌꯥꯎꯔꯝꯕꯗꯤ ꯌꯥꯏ, ꯑꯗꯨꯕꯨ ꯃꯇꯨꯡ ꯇꯥꯕꯁꯤꯗꯤ, ꯂꯥꯏꯛ, ꯑꯗꯨꯃꯥꯏꯅ ꯑꯉꯥꯡ ꯑꯃꯅ ꯌꯦꯡꯉꯁꯨ, ꯑꯍꯜ ꯑꯃꯅ ꯌꯦꯡꯉꯁꯨ, ꯄꯨꯔꯥ ꯑꯗꯨꯛꯀꯤ ꯃꯇꯤꯛ ꯅꯣꯂꯦꯖꯦꯕꯜ ꯑꯣꯏꯕ ꯌꯥꯕ, ꯃꯤꯌꯥꯝꯗ ꯀꯥꯟꯅꯕ ꯌꯥꯕ, ꯈꯤꯇꯪꯁꯨ ꯐꯅꯤ ꯑꯣꯏꯔꯁꯨ, ꯍ꯭ꯌꯨꯃꯔ ꯑꯣꯏꯕ ꯄꯣꯠ ꯌꯥꯎꯔꯁꯨꯅꯦ, ꯑꯗꯨꯃꯥꯏꯅ ꯁꯦꯝꯒꯦꯅ ꯑꯩ ꯈꯜꯂꯦ꯫ ꯄꯥꯋꯔꯗꯤ ꯑꯩꯈꯣꯏ ꯈꯨꯠꯇ, ꯂꯥꯏꯛ, ꯄꯥꯋꯔꯗꯤ ꯑꯩꯈꯣꯏꯅ ꯀꯩꯅꯣꯝꯃ ꯑꯔꯥꯟꯕ ꯏꯟꯐꯣꯔꯃꯦꯁꯟ ꯑꯃ ꯁꯟꯗꯣꯛꯑꯁꯨ ꯃꯤꯅ ꯊꯥꯖꯗꯣꯏꯅꯦꯕ꯫ "ꯑꯣ, ꯁꯕꯤꯔꯅ ꯁꯨꯃꯥꯏꯅ ꯍꯥꯏꯔꯛꯑꯦ, ꯁꯨꯃꯥꯏꯅ ꯄꯣꯁ ꯇꯧꯔꯛꯄꯅꯤ ꯃꯥꯅ" ꯍꯥꯏꯅ꯫ ꯑꯩꯈꯣꯏꯗ ꯑꯗꯨꯛꯀꯤ ꯃꯇꯤꯛ ꯔꯦꯁꯄꯣꯟꯁꯤꯕꯤꯂꯤꯇꯤ ꯆꯥꯎꯋꯦꯅ ꯑꯩꯅ ꯈꯟꯖꯩ꯫ ꯑꯣꯀꯦ, ꯑꯦꯕꯁꯣꯂꯨꯠꯂꯤ꯫ ꯌꯥꯝ ꯐꯖꯈ꯭ꯔꯦ꯫ ꯇꯤꯡꯀꯨꯜ ꯑꯦꯟ ꯁꯕꯤꯔ, ꯅꯕꯥꯅꯤꯃꯛꯅ ꯄꯤꯔꯤꯕ ꯄꯥꯎꯈꯨꯝꯁꯦ꯫ ꯑꯩꯈꯣꯏꯅ ꯃꯔꯨꯑꯣꯏꯅ ꯍꯥꯏꯖꯅꯤꯡꯉꯤꯁꯤꯗꯤ, ꯃꯔꯨꯑꯣꯏꯅ ꯄꯕ꯭ꯂꯤꯛꯇꯒꯤꯅꯤꯀꯣ꯫ And who are you? ꯀꯅꯥꯅꯣꯕ? ꯍꯥꯏꯗꯤ ꯅꯪꯅ ꯄꯕ꯭ꯂꯤꯛ ꯁ꯭ꯄꯦꯁ ꯑꯃ ꯇꯧꯔꯀꯥꯟꯗ ꯅꯪꯅ, if you want to do something good for the society, ꯈꯨꯟꯅꯥꯏꯁꯤꯒꯤꯗꯃꯛꯇ contribution ꯈꯔ ꯄꯤꯒꯦ ꯍꯥꯏꯔꯒ, that's good, you're welcome. But ꯃꯤꯒꯤ ꯄꯔꯁꯅꯦꯜ ꯂꯥꯏꯐꯇ ꯅꯪꯅ ꯖꯖ ꯇꯧꯗꯣꯏꯁꯦ ꯀꯩꯒꯤꯅꯣ? ꯅꯪꯅ ꯃꯦꯗꯤꯌꯥ ꯇ꯭ꯔꯥꯌꯦꯜ ꯇꯧꯗꯣꯏꯁꯦ ꯀꯩꯒꯤꯅꯣ ꯁꯣꯁꯤꯌꯦꯜ ꯃꯦꯗꯤꯌꯥꯒꯤ ꯊ꯭ꯔꯨꯗ? ꯑꯗꯨꯅ ꯃꯤꯉꯣꯟꯗ ꯄꯤꯒꯗꯧꯔꯤꯕ ꯏꯝꯄꯦꯛꯇꯨ ꯀꯔꯤ ꯂꯩ ꯍꯥꯏꯕꯁꯦ ꯑꯆꯧꯕ ꯀꯣꯏꯁꯟ ꯑꯃ꯫ ꯗꯦꯠꯁ ꯌꯥꯝ ꯔꯦꯁꯄꯣꯟꯁꯤꯕꯜ ꯑꯣꯏꯅ ꯑꯩꯈꯣꯏ ꯑꯦꯛ ꯇꯧꯐꯝ ꯊꯣꯛꯑꯦ ꯍꯥꯏꯕꯗꯨꯅꯤ꯫ ꯁꯤ ꯁꯦꯔꯤꯌꯁ ꯑꯣꯏꯔꯔꯣꯏꯀꯣ ꯃꯊꯪꯗꯩꯗꯤ꯫ ꯐꯥꯒꯤ ꯖꯨꯒꯥꯏ ꯌꯥꯝ ꯂꯥꯛꯑꯅꯤ꯫ Then ꯑꯩ ꯑꯔꯕꯤꯟꯗ ꯑꯃꯨꯛ ꯂꯥꯛꯑꯒꯦ꯫ ꯑꯔꯕꯤꯟ, and there is a rapid fire for you. ꯃꯌꯥꯝ, ꯍꯧꯖꯤꯛ ꯑꯩꯈꯣꯏ ꯈꯤꯇꯪ ꯁꯦꯔꯤꯌꯁ ꯑꯣꯏꯈ꯭ꯔꯦ꯫ ꯉꯁꯤ ꯆꯥꯟꯁ ꯂꯧꯔꯒ ꯇꯥꯡꯅ ꯐꯪꯕꯅꯤꯀꯣ꯫ ꯌꯨꯇꯨꯕꯔꯗ ꯑꯩꯈꯣꯏꯅ ꯃꯦꯗꯤꯌꯥꯅ ꯀꯣꯏꯁꯟ ꯇꯧꯕ ꯀꯥꯏꯁꯦ ꯑꯩꯈꯣꯏꯒꯤ ꯌꯥꯝ ꯇꯥꯡꯅ ꯐꯪꯕ ꯈꯨꯗꯣꯡꯆꯥꯕꯅꯤ꯫ ꯑꯗꯣ ꯃꯣꯏ ꯑꯅꯤꯁꯤꯗꯤ ꯌꯥꯝꯅ ꯔꯦꯁꯄꯣꯟꯁꯤꯕꯜ ꯑꯣꯏ ꯍꯥꯏꯗꯅ ꯑꯩ ꯀꯣꯏꯁꯟꯁꯤꯡꯁꯦ ꯃꯣꯏꯗ ꯍꯪꯍꯧꯕ ꯋꯥꯅꯤꯀꯣ꯫ ꯑꯗꯣ anyway, we got a very pertinent ꯑꯣꯏꯕ, ꯌꯥꯝ ꯔꯤꯂꯤꯚꯦꯟ ꯑꯣꯏꯕ ꯑꯟꯁꯔ ꯃꯌꯥꯝ ꯐꯪꯉꯦ꯫ ꯌꯥꯝ ꯅꯨꯡꯉꯥꯏ꯫ ꯁꯕꯤꯔꯅ ꯋꯥꯍꯩ ꯑꯃꯈꯛ ꯁꯣꯏꯔꯨꯕꯒꯤ ꯃꯉꯣꯟꯗ ꯑꯗꯨꯒꯤꯗꯣ ꯗꯥꯏꯇꯗꯨ ꯐꯤꯜ ꯇꯧꯋꯦ ꯍꯥꯏꯗꯅ ꯃꯥꯅ ꯍꯥꯏꯕꯅꯤ꯫ ꯑꯔꯕꯤꯟ, let's get ready for the rapid fire. ꯑꯔꯕꯤꯟꯅ ꯆꯠꯀꯅꯦꯅ ꯈꯟꯕ, ꯊꯨꯅ ꯊꯨꯅ ꯄꯥꯎꯈꯨꯝ ꯄꯤꯁꯤꯀꯣ꯫ ꯑꯩꯁꯨ ꯊꯨꯅ ꯊꯨꯅ ꯍꯪꯉꯛꯀꯦ꯫ ꯆꯠꯀꯅꯦꯅ ꯈꯟꯕ ꯄ꯭ꯂꯥꯟ ꯑꯃ ꯂꯩꯔꯦꯕ꯫ ꯍꯥꯏꯔꯤꯕ ꯄ꯭ꯂꯥꯟꯁꯦ ꯀꯥꯏꯕꯒꯤ ꯈ꯭ꯋꯥꯏꯗꯒꯤ ꯇꯣꯏꯅ ꯁꯤꯖꯤꯟꯅꯕ ꯑꯦꯛꯁꯀ꯭ꯌꯨꯁꯁꯦ ꯀꯔꯤ ꯑꯣꯏꯒꯦ? ꯑꯩꯁꯤꯔꯣ? ꯑꯩꯅ ꯆꯠꯀꯅꯤ ꯍꯥꯏꯕ ꯄ꯭ꯂꯥꯟ ꯑꯃ ꯀ꯭ꯔꯤꯌꯦꯠ ꯇꯧꯔꯦ꯫ ꯑꯁ, ꯑꯩ ꯁꯤ ꯄ꯭ꯂꯥꯟꯁꯦ ꯇꯧꯒꯦꯅ ꯍꯥꯏꯔ ꯀꯥꯟꯗ, ꯄ꯭ꯂꯥꯟꯗꯣ ꯑꯃꯨꯛ ꯄ꯭ꯂꯥꯟꯗꯣ ꯊꯨꯒꯥꯏꯅꯕꯒꯤ ꯈ꯭ꯋꯥꯏ ꯆꯥꯎꯕ ꯃꯔꯝꯁꯦ ꯑꯌꯥꯝꯕ ꯃꯇꯝꯗ ꯁꯤꯖꯤꯟꯅꯕꯁꯦ ꯁꯤ ꯃꯔꯝꯁꯤꯅꯅꯦ ꯍꯥꯏꯕꯁꯦ ꯀꯔꯤ ꯃꯔꯝ ꯑꯣꯏꯒꯦ? ꯎꯄꯥꯏ ꯂꯩꯇꯦ, ꯏꯁꯥꯗ ꯑꯗꯨꯝ ꯇꯥꯏꯅꯩ, ꯏꯁꯥ ꯉꯝꯗ꯭ꯔꯦ꯫ ꯑꯣ, ꯏꯁꯥ ꯉꯝꯗ꯭ꯔꯦ ꯁꯤꯅꯦꯕ꯫ ꯏꯁꯥ ꯉꯝꯗ꯭ꯔꯦ ꯍꯥꯏꯔꯒꯗꯤ ꯄ꯭ꯂꯥꯟꯁꯦ ꯃꯊꯪꯗ ꯀꯅꯥꯝꯇ ꯇꯥꯏꯅꯖꯗꯦ, ꯑꯩ ꯏꯁꯥꯗ ꯇꯥꯏꯅꯖꯕ꯫ ꯏꯁꯥ ꯇꯥꯏꯅꯖꯕ꯫ ꯃꯊꯪꯗ ꯆꯉꯥꯡ ꯑꯦꯟ ꯆꯉꯧ꯫ ꯆꯉꯥꯡ꯫ ꯆꯉꯥꯡ, ꯑꯣꯀꯦ꯫ ꯆꯝꯄ꯭ꯔꯥ ꯍꯥꯞꯄ꯭ꯔꯥ? ꯍꯥꯞꯇꯕꯤ꯫ ꯍꯥꯞꯇꯕꯤ꯫ Okay, and what is the most useless talent that you have? ꯇꯦꯂꯦꯟꯇꯤ ꯂꯩꯕꯀꯣ, ꯑꯗ ꯏꯁꯥꯗ ꯌꯥꯎꯕ ꯇꯦꯂꯦꯟ, ꯑꯗꯨꯒ ꯁꯤꯖꯤꯟꯅꯕꯗꯤ ꯁꯨꯡꯈꯪ ꯈꯪꯗꯕ, ꯁꯤꯖꯤꯟꯅꯐꯝ ꯈꯪꯗꯕ, ꯀꯔꯝꯕ ꯇꯦꯂꯦꯟꯅꯣ? ꯑꯩꯁꯤꯔꯣ? ꯌꯦꯁ꯫ ꯈꯔꯗꯤ ꯏꯁꯥꯗ ꯌꯥꯎꯕ ꯑꯗꯨꯒ ꯌꯥꯝ ꯌꯨꯁꯂꯦꯁ ꯑꯣꯏꯕ ꯇꯦꯂꯦꯟꯁꯦ꯫ ꯑꯣ, ꯇꯦꯂꯦꯟꯇꯤ ꯌꯥꯎꯕ ꯑꯗꯨꯒ ꯁꯤꯖꯤꯟꯅꯕꯗꯤ ꯁꯨꯡꯌꯥ ꯌꯥꯗ꯭ꯔꯕ, ꯀꯥꯟꯅꯐꯝ ꯈꯪꯗꯕ꯫ ꯈꯔꯗꯤ ꯂꯨꯏꯌꯦ ꯑꯗꯨꯗꯤ꯫ ꯀꯥꯟꯅꯐꯝ ꯈꯪꯗ꯭ꯔꯕ ꯑꯩꯒꯤ ꯇꯦꯂꯦꯟ ꯍꯥꯏꯇꯥꯔꯒꯗꯤ ꯀꯩꯅꯣꯁꯤꯅꯦ ꯍꯥꯏꯇꯥꯔꯦ, ꯑꯩꯈꯣꯏꯒꯤ ꯏꯁꯩꯗ ꯑꯗꯨꯝ ꯍꯥꯏꯔꯛꯑꯒꯦ꯫ ꯍꯥꯏꯕꯤꯔꯛꯑꯣ꯫ ꯑꯩꯈꯣꯏꯒꯤ ꯈꯌꯥꯜ ꯁꯛꯄꯁꯦ ꯍꯥꯏꯇꯥꯔꯦ꯫ ꯑꯣꯀꯦ, ꯈꯌꯥꯜ ꯁꯛꯄꯁꯦ꯫ ꯑꯣꯀꯦ, ꯑꯗꯨꯒ ꯃꯁꯤꯒꯤ ꯃꯐꯝꯁꯦ, ꯁ꯭ꯄꯦꯁꯁꯦ ꯃꯐꯝꯁꯦ ꯁꯤꯗ ꯁꯨꯡꯂꯩ ꯂꯩꯇ꯭ꯔꯕ ꯍꯥꯏꯇꯥꯔꯦ ꯑꯩꯈꯣꯏ ꯃꯅꯤꯄꯨꯔꯗ꯫ ꯑꯩꯈꯣꯏꯒꯤ ꯇꯝꯕ ꯀꯩꯅꯣꯒꯤ ꯇꯦꯛꯁ ꯕꯨꯛ ꯂꯣꯝꯗ ꯑꯣꯏꯅ ꯆꯠꯈ꯭ꯔꯦꯕ꯫ ꯑꯣꯀꯦ꯫ ꯁꯤꯒꯤ ꯁꯣ ꯇꯧꯗꯦ, ꯀꯩꯅꯣ ꯇꯧꯗꯦ, ꯁꯨꯃꯥꯏꯅ ꯑꯗꯨꯅꯤ꯫ ꯑꯣꯀꯦ, ꯑꯦꯟ ꯃꯊꯪꯗ ꯀꯩꯒꯨꯝꯕ ꯑꯔꯕꯤꯟꯁꯤ ꯅꯣꯡꯃꯗꯤ ꯏꯟꯚꯤꯖꯤꯕꯜ ꯑꯣꯏꯔꯦꯅ ꯈꯜꯂꯁꯦꯕ, ꯈꯨꯗꯣꯡꯆꯥꯕ ꯑꯃ ꯐꯪꯉꯦꯕ, ꯑꯔꯕꯤꯟ ꯅꯪꯁꯦ ꯅꯣꯡꯃꯗꯤ ꯃꯌꯥꯝꯅ ꯁꯨꯡꯎ ꯎꯔꯔꯣꯏ ꯍꯥꯏꯔꯒꯗꯤ ꯀꯩꯗꯧꯅꯤ? ꯑꯩ ꯆꯨꯔꯆꯥꯟꯄꯨꯔ ꯆꯠꯂꯅꯤ꯫ ꯆꯨꯔꯆꯥꯟꯄꯨꯔ ꯆꯠꯀꯅꯤ꯫ ꯑꯣꯀꯦ, ꯌꯥꯝ ꯐꯖꯩ꯫ ꯅꯣꯡꯃ ꯑꯔꯕꯤꯟꯁꯦ ꯁꯨꯡꯎ ꯎꯍꯟꯗ꯭ꯔꯒꯗꯤ ꯆꯨꯔꯆꯥꯟꯄꯨꯔ ꯆꯠꯀꯅꯤ ꯍꯥꯏꯕꯅꯤꯀꯣ꯫ ꯑꯦꯅꯤꯋꯦ, ꯃꯊꯪꯗ ꯃꯌꯥꯝꯅꯗꯤ ꯌꯥꯝ ꯄꯥꯝꯅꯗꯕ ꯍꯥꯏꯇꯥꯔꯦ, ꯌꯦꯟꯖꯥꯡ ꯃꯈꯜ ꯃꯊꯦꯜ ꯑꯃ, ꯑꯗꯣ ꯏꯁꯥꯅꯗꯤ ꯌꯥꯝ ꯄꯥꯝꯕ꯫ ꯑꯩ ꯅꯣꯡꯃ ꯊꯦꯡꯅꯩꯌꯦꯕꯀꯣ, ꯍꯥꯏꯗꯤ ꯒꯨꯋꯥꯍꯥꯇꯤꯒꯤ ꯑꯩ ꯃꯩꯇꯩ ꯐꯦꯃꯤꯂꯤ ꯑꯃ ꯂꯩ, ꯑꯩꯒꯤ ꯌꯥꯝ ꯀ꯭ꯂꯣꯖ ꯑꯣꯏꯕ꯫ ꯑꯗꯣ ꯃꯣꯏꯅ ꯃꯨꯁꯣꯔꯤ, ꯍꯋꯥꯏ ꯃꯨꯁꯣꯔꯤꯁꯦ ꯏꯔꯣꯝꯕ ꯍꯥꯏꯇꯥꯔꯦ꯫ ꯑꯗ ꯑꯩ ꯉꯛꯈ꯭ꯔꯦꯕ, ꯍꯋꯥꯏ ꯃꯨꯁꯣꯔꯤ ꯀꯃꯥꯏꯅ ꯏꯔꯣꯝꯕ ꯌꯥꯒꯦꯅ꯫ And it was very good to me. ꯁꯨꯃꯥꯏꯅ ꯇꯧꯗꯅ ꯌꯦꯟꯖꯥꯡ ꯃꯊꯦꯜ ꯑꯃ ꯌꯥꯝꯅꯗꯤ ꯋꯤꯌꯔꯗ ꯑꯣꯏꯕ, ꯑꯗꯣ ꯏꯁꯥꯗ ꯌꯥꯝ ꯄꯥꯝꯕ ꯍꯥꯏꯇꯥꯔꯦ, ꯀꯔꯝꯕ ꯌꯦꯟꯖꯥꯡ ꯃꯊꯦꯜꯅꯣ? ꯏꯁꯥꯗ ꯌꯥꯝ ꯄꯥꯝꯕ꯫ ꯌꯥ, ꯌꯦꯁ꯫ ꯃꯌꯥꯝꯅ ꯄꯥꯝꯅꯗꯕꯅꯤꯀꯣ ꯌꯥꯝ ꯀꯟꯅ꯫ ꯌꯦꯁ, ꯌꯦꯁ꯫ ꯏꯟꯖꯥꯡ ꯃꯊꯦꯜ ꯍꯥꯏꯁꯦ ꯃꯌꯥꯝꯅꯗꯤ ꯂꯣꯏ ꯄꯥꯝꯅꯒꯅꯤ ꯍꯥꯏꯇꯥꯔꯦ꯫ ꯃꯌꯥꯝꯅ ꯄꯥꯝꯅꯗꯕ ꯏꯟꯖꯥꯡ ꯃꯊꯦꯜꯗꯤ ꯂꯩꯇꯦ꯫ ꯑꯗꯨ ꯀꯣꯏꯁꯟꯁꯦ ꯌꯥꯝꯅ ꯂꯨꯕ ꯍꯥꯏꯇꯥꯔꯦ꯫ ꯑꯩꯅ ꯃꯌꯥꯝꯅ ꯄꯥꯝꯅꯗꯦꯅ ꯈꯟꯕꯗꯨ ꯍꯥꯏꯔꯒꯦ꯫ ꯑꯩꯈꯣꯏꯒꯤ ꯀꯩꯅꯣ ꯍꯥꯏꯇꯥꯔꯦ, ꯎꯁꯣꯞꯇ ꯁꯒꯣꯜꯍꯋꯥꯏ ꯑꯉꯧꯕ꯫ ꯁꯒꯣꯜ ꯍꯋꯥꯏ ꯑꯉꯧꯕꯁꯦ꯫ ꯑꯩꯁꯨ ꯄꯥꯝꯗꯦ, ꯑꯗꯨꯕꯨ ꯑꯔꯕꯤꯟꯅꯗꯤ ꯄꯥꯝꯃꯝꯃꯦ꯫ Anyway, it was very good. Arabinda, ꯑꯗꯨꯒꯅꯦ, ꯑꯩꯈꯣꯏꯒꯤ ꯀꯔꯤꯒꯨꯝꯕ ꯃꯇꯝꯗ ꯑꯩꯈꯣꯏꯒꯤ ꯐ꯭ꯂꯣꯔꯗ ꯇꯥꯕ ꯄꯣꯠꯀꯁꯦ ꯂꯧꯈꯠꯂ ꯆꯥꯕ ꯌꯥꯎꯈ꯭ꯔꯕ꯭ꯔꯥ? ꯌꯥꯎꯋꯦ, ꯑꯗꯨꯝ ꯆꯥꯏ ꯑꯗꯨꯗꯤ ꯑꯩ꯫ ꯑꯗꯨꯝ ꯆꯥꯏ, ꯐ꯭ꯂꯣꯔ ꯇꯥꯕꯁꯦ? Okay, it was very good. ꯑꯗꯒꯤ ꯃꯦꯟ ꯑꯣꯏꯅ ꯍꯣꯇꯦꯜ ꯆꯪꯀꯥꯟꯗ ꯕꯣꯞ ꯇꯥꯈ꯭ꯔꯦ, ꯑꯗꯨꯒꯤ ꯈꯟꯗꯕ, "ꯑꯦ, ꯀꯩꯗꯧꯋꯦꯒꯦ ꯁꯤ ꯀꯌꯥꯝ ꯀꯥꯏꯗꯣꯏꯅꯣ?" ꯗꯣꯛ ꯆꯥꯁꯜꯂꯦ꯫ ꯃꯊꯪꯗ ꯃꯤꯉꯣꯟꯗꯗꯤ ꯎꯠꯊꯣꯛꯅꯤꯡꯗꯕ ꯍꯥꯏꯇꯥꯔꯦ, ꯑꯩꯒꯤ ꯍꯦꯕꯤꯠ ꯑꯃ ꯑꯣꯏꯅꯗꯤ ꯂꯩꯕ, ꯃꯤ ꯃꯃꯥꯡꯗꯗꯤ ꯄꯨꯊꯣꯛꯄꯗ ꯏꯀꯥꯏꯕ, ꯑꯩ ꯍꯦꯕꯤꯠ ꯑꯣꯏꯅꯗꯤ ꯂꯩꯕꯀꯣ, ꯍꯩꯅꯕꯤ ꯑꯣꯏꯅ ꯁꯨꯝ ꯂꯩꯈꯤꯕ, ꯑꯩ ꯏꯁꯥꯒꯤ ꯃꯅꯨꯡꯗ ꯁꯨꯝ ꯂꯩꯖꯕ, ꯑꯗꯨꯒ ꯃꯤꯃꯥꯡꯗ ꯄꯨꯊꯣꯛꯄꯗꯗꯤ ꯏꯀꯥꯏꯕ, ꯀꯩ ꯂꯩ? ꯌꯥꯝ ꯅꯤꯛꯀꯜꯂꯦꯕ ꯑꯩ ꯁꯨꯃꯥꯏꯅ꯫ ꯑꯁꯨꯝ ꯅꯤꯛꯀꯜꯂꯦꯕ? ꯍꯣꯏ, ꯃꯤꯃꯥꯡ ꯄꯨꯊꯣꯛꯄꯗꯗꯤ ꯃꯤꯅ ꯑꯣꯜꯋꯦꯁ ꯐꯩ ꯐꯠꯇꯦ ꯁꯤ ꯖꯖ ꯌꯥꯝ ꯇꯧꯋꯦꯕ꯫ ꯌꯥꯝ ꯏꯀꯥꯏꯖꯕ, ꯍꯦꯛꯇ ꯅꯤꯛꯀꯦ ꯇꯧꯔꯛꯄ, ꯍꯦꯛꯇ ꯅꯤꯛꯀꯦ ꯇꯧꯔꯛꯄ, ꯁꯤ ꯍꯦꯕꯤꯠꯅꯦ꯫ Okay, Arvin, it was amazing. ꯑꯩ ꯀ꯭ꯋꯦꯁꯆꯟ ꯑꯃꯅꯤꯗꯪ ꯍꯪꯒꯦ꯫ ꯑꯔꯕꯤꯟꯒꯤ ꯁꯦꯂꯦꯕ꯭ꯔꯤꯇꯤ ꯀ꯭ꯔꯁꯁꯦ ꯀꯅꯥꯅꯣ? Celebrity crush? Yes. ꯅꯨꯄꯤꯔꯣ ꯅꯨꯄꯥꯔꯣ? ꯑꯦꯅꯤ ꯌꯥꯕ꯭ꯔꯥ? ꯅꯨꯄꯤꯅꯗꯤ ꯐꯩ, ꯃꯌꯥꯝ ꯇꯥꯕ ꯅꯨꯡꯉꯥꯏꯅꯤ꯫ ꯁꯦꯂꯦꯕ꯭ꯔꯤꯇꯤ ꯀ꯭ꯔꯁꯁꯦ ꯄ꯭ꯔꯤꯇꯤ ꯖꯤꯟꯇꯥ꯫ ꯄ꯭ꯔꯤꯇꯤ ꯖꯤꯟꯇꯥ, ꯈꯠꯅꯔꯔꯣꯏꯕ꯫ ꯈꯔ ꯁꯦꯅꯤꯌꯔ ꯑꯣꯏꯕꯁꯦ ꯍꯥꯏꯔꯕꯅꯤꯅ ꯍꯣꯔꯦꯟ ꯌꯨꯝꯗ ꯈꯠꯅꯔꯔꯣꯏꯕ, ꯅꯠꯇ꯭ꯔꯥ? ꯑꯗꯩ ꯑꯃꯨꯛꯀ ꯃꯅꯤꯄꯨꯔꯒꯤ ꯑꯃꯨꯛ ꯍꯥꯏꯗ꯭ꯔꯦꯗꯅ꯫ ꯑꯗꯒꯤ ꯄꯨꯟꯁꯤꯗ ꯈ꯭ꯋꯥꯏꯗꯒꯤ ꯄꯥꯝꯈꯤꯗꯕ ꯁꯤꯅꯦꯃꯥ ꯑꯩꯅ ꯌꯦꯡꯕ ꯍꯥꯏꯇꯥꯔꯦ, ꯈ꯭ꯋꯥꯏꯗꯒꯤ ꯑꯔꯕꯤꯟꯅ ꯌꯦꯡꯈꯤꯕꯗ, "ꯑꯁ, ꯃꯁꯤ ꯁꯤꯅꯦꯃꯥꯁꯤ ꯑꯃꯗꯤ ꯈ꯭ꯋꯥꯏꯗꯒꯤ ꯅꯨꯡꯉꯥꯏꯇꯦ" ꯍꯥꯏꯕꯁꯦ ꯀꯔꯝꯕ ꯑꯣꯏꯒꯦ? ꯔꯥꯋꯥꯟ꯫ ꯔꯥꯋꯟꯁꯦ ꯈ꯭ꯋꯥꯏ ꯅꯨꯡꯉꯥꯏꯈꯤꯗꯦꯕꯀꯣ꯫ ꯑꯗꯩ ꯍꯣꯜꯗꯒ ꯆꯠꯂ ꯌꯦꯡꯉꯨꯔꯤꯔꯕ? ꯍꯣꯜꯗ ꯅꯠꯇꯦ, ꯑꯗꯨꯝ ꯌꯦꯡꯕꯅꯤ ꯀꯩꯅꯣꯗ ꯍꯥꯏꯇꯥꯔꯦ, ꯑꯩꯈꯣꯏ ꯃꯣꯏꯒꯤ ꯍꯣꯜ ꯄ꯭ꯔꯤꯟꯠꯇꯣ ꯉꯥꯏꯔꯒ ꯍꯥꯏꯇꯥꯔꯦ꯫ Okay, anyway, thank you very much. ꯑꯩ ꯑꯃꯨꯛ ꯇꯤꯡꯀꯨꯜꯗ ꯂꯥꯛꯀꯦ꯫ ꯇꯤꯡꯀꯨꯜ, ꯑꯍꯥꯟꯕꯒꯤ ꯍꯧꯖꯤꯛ ꯈꯔ ꯆꯩꯕꯣꯏ ꯉꯥꯡꯕꯣꯏ ꯇꯧꯈꯤꯕꯗꯣ, ꯑꯩꯗꯤ ꯅꯣꯏꯗꯤ ꯆꯍꯤ ꯈꯔ ꯍꯜꯂꯕꯅꯤꯅ ꯑꯗꯨ ꯑꯦꯗꯚꯥꯟꯇꯦꯖꯇꯨ ꯂꯧꯔꯒ, ꯅꯣꯏꯕꯨꯗꯤ ꯂꯥꯟꯖꯄꯣꯟꯇꯦꯀꯣ, ꯀꯩ ꯐꯤꯜ ꯇꯧꯏ? ꯀꯩꯁꯨ ꯈꯟꯗꯦꯗ꯫ ꯑꯗꯨꯒ ꯐꯤꯜ ꯇꯧꯕ ꯍꯥꯏꯕꯨ ꯑꯍꯥꯟꯕ ꯁꯨꯃꯥꯏꯅ ꯌꯥꯎꯕꯩ ꯃꯥꯏ ꯈꯤꯇꯪꯗꯤ ꯁꯥꯒꯠꯂꯦ꯫ ꯃꯥꯏ ꯈꯔ ꯁꯥꯒꯠꯂꯦꯕ꯫ ꯑꯦꯅꯤꯋꯦ, ꯑꯩꯗꯤ ꯑꯩꯈꯣꯏꯒꯤ ꯀꯩ ꯍꯥꯏꯇꯥꯔꯦ, ꯑꯩꯈꯣꯏꯕꯨ ꯀꯧꯕꯤꯔꯒ ꯇꯧꯕꯤꯔꯤꯁꯤ ꯀꯩꯅꯣꯅ ꯈꯜꯂꯨꯔꯕ꯭ꯔꯥ ꯁꯤꯅꯤ꯫ ꯑꯦꯅꯤꯋꯦ, ꯑꯔꯕꯤꯟꯗ, ꯀꯩꯗ, ꯑꯩꯈꯣꯏꯒꯤ ꯇꯤꯡꯀꯨꯜꯗ ꯍꯪꯅꯤꯡꯕꯁꯦ, ꯇꯤꯡꯀꯨꯜꯒ ꯍꯥꯏꯕꯁꯦ ꯏꯁꯥꯒꯤ ꯃꯤꯡ ꯑꯁꯦꯡꯕꯒꯗꯤ ꯑꯣꯏꯔꯝꯗꯧꯗꯤ ꯃꯥꯟꯗꯦꯕꯀꯣ꯫ ꯀꯩ ꯍꯥꯏꯅꯣ ꯇꯤꯡꯀꯨꯜꯁꯦ? ꯑꯗꯨꯒ ꯃꯤꯡ ꯑꯁꯦꯡꯕꯒ ꯂꯩꯕ꯭ꯔꯥ? ꯍꯥꯏꯗꯤ ꯌꯥꯝ ꯇꯣꯉꯥꯜꯂꯤꯗꯅ ꯇꯤꯡꯀꯨꯜꯒ ꯍꯥꯏꯕꯁꯦ꯫ ꯑꯦꯟ ꯑꯩ ꯑꯗꯨ ꯇꯤꯡꯀꯨꯜ ꯑꯗꯨꯝ ꯀꯧꯔꯅꯤꯀꯣ ꯑꯩꯕꯨꯗꯤ꯫ ꯅꯪ ꯑꯁꯦꯡꯕ ꯍꯥꯏꯗꯣꯔꯛꯑꯁꯨ ꯁꯨꯡꯀꯧ ꯀꯧꯔꯔꯣꯏ꯫ ꯇꯤꯡꯀꯨꯜ ꯀꯧꯅꯤ꯫ ꯑꯦꯅꯤꯋꯦ, ꯃꯤꯡ ꯑꯁꯦꯡꯕ ꯂꯩꯕ꯭ꯔꯥ? ꯑꯩꯁꯦ ꯌꯨꯝꯒꯤ ꯃꯤꯡꯁꯦ ꯇꯤꯡꯀꯨ ꯀꯧꯋꯦꯕ꯫ ꯇꯤꯀꯨ꯫ ꯇꯤꯡꯀꯨ, TINKU꯫ Okay, ꯑꯗꯨꯗ ꯑꯩꯅ ꯁꯨꯝ ꯑꯣꯟꯊꯣꯛꯈꯤꯕ ꯍꯥꯏꯇꯥꯔꯦ, ꯀꯨꯜ ꯑꯗꯨꯝ ꯍꯥꯏꯐꯦꯠ ꯁꯨꯝ ꯀꯨꯜ, ꯀꯨꯜ, ꯚꯦꯔꯤ ꯀꯨꯜ, ꯌꯦꯁ꯫ ꯌꯥꯝ ꯊꯤ ꯀꯨꯜ ꯑꯣꯏꯀꯣ꯫ ꯑꯗꯣ ꯑꯁꯦꯡꯕ ꯃꯤꯡꯁꯤꯅ ꯀꯔꯤ? ꯑꯣ, ꯑꯦꯂꯦꯛꯁ꯫ ꯑꯦꯂꯦꯛꯁ ꯌꯥꯝ ꯐꯖꯩ ꯀꯩꯅꯣ꯫ ꯑꯦꯂꯦꯛꯁ ꯐꯖꯩ꯫ ꯑꯗꯨ ꯍꯧꯖꯤꯛꯀꯤ ꯇꯤꯡꯀꯨꯜꯒꯤ ꯑꯦꯂꯦꯛꯁꯀꯁꯤ ꯀꯔꯝꯕ ꯈꯟꯒꯅꯤ? ꯑꯩ ꯑꯦꯂꯦꯛꯁ ꯑꯗꯨꯝ ꯈꯟꯒꯅꯤ꯫ ꯑꯦꯂꯦꯛꯁ ꯑꯗꯨꯝ ꯈꯟꯒꯅꯤ꯫ ꯑꯣꯀꯦ꯫ ꯑꯗꯨꯝ ꯁꯥꯔꯇꯤꯐꯤꯀꯦꯠꯇ ꯑꯦꯂꯦꯛꯁ ꯑꯗꯨꯝ ꯏꯀꯣ? ꯍꯣꯏ, ꯑꯦꯂꯦꯛꯁ꯫ ꯑꯗꯣ ꯑꯦꯂꯦꯛꯁ ꯍꯥꯏꯗꯅ ꯏꯕ ꯁꯥꯔꯇꯤꯐꯤꯀꯦꯠꯁꯦ ꯈ꯭ꯋꯥꯏꯗꯒꯤ ꯊꯥꯛ ꯋꯥꯡꯕ ꯁꯥꯔꯇꯤꯐꯤꯀꯦꯠꯁꯦ ꯀꯔꯝꯕ ꯑꯣꯏ ꯏꯁꯥꯒꯤ ꯍꯧꯖꯤꯛ ꯐꯥꯎꯗ? ꯑꯦꯂꯦꯛꯁ ꯏꯕ ꯁꯥꯔꯇꯤꯐꯤꯀꯦꯠꯇ꯫ ꯑꯩꯒꯤ ꯗꯤꯒ꯭ꯔꯤꯗꯨ ꯑꯣꯏꯅ꯫ ꯑꯗꯨꯅꯤ ꯍꯥꯏꯁꯦ, ꯀꯔꯝꯕ ꯗꯤꯒ꯭ꯔꯤꯅꯣ ꯁꯤꯅꯤ ꯑꯩꯅ ꯍꯪꯉꯤꯁꯦ꯫ ꯑꯣ, ꯀꯩꯅꯣꯒꯤ, ꯃꯥꯔꯀꯦꯇꯤꯡꯒꯤꯗ, ꯗꯤꯖꯤꯇꯦꯜ ꯃꯥꯔꯀꯦꯇꯤꯡꯒꯤ꯫ ꯑꯣ, ꯗꯤꯖꯤꯇꯦꯜ ꯃꯥꯔꯀꯦꯇꯤꯡꯒꯤ ꯗꯤꯒ꯭ꯔꯤꯅꯦꯕ꯫ ꯑꯣꯀꯦ꯫ ꯑꯦꯅꯤꯋꯦ, ꯑꯗꯨꯒ ꯇꯤꯡꯀꯨꯜꯁꯦ ꯃꯌꯥꯝꯅ ꯈꯪꯅꯤꯡꯉꯤꯁꯦ, ꯑꯩꯁꯨ ꯈꯪꯅꯤꯡꯕꯩꯅꯤꯀꯣ꯫ ꯍꯣꯏ꯫ ꯑꯗꯣ ꯇꯤꯡꯀꯨꯜꯁꯦ ꯊꯥ ꯑꯃꯗ ꯂꯨꯄꯥ ꯀꯌꯥꯃꯨꯛꯀꯗꯤ ꯇꯥꯜꯂꯦ? ꯍꯧꯖꯤꯛꯇꯤ ꯌꯥꯗ꯭ꯔꯦꯗ꯫ ꯀꯩꯅꯣꯗ, ꯚꯤꯗꯤꯑꯣꯒ ꯊꯥꯒꯠꯇ꯭ꯔꯕꯅꯤꯅ꯫ ꯑꯣꯀꯦ꯫ ꯑꯣꯀꯦ, ꯁꯣ ꯃꯥꯏꯛꯇ ꯍꯥꯏꯌꯣ, ꯃꯥꯏꯛꯇ ꯑꯗꯨꯝ ꯍꯥꯏꯕ ꯌꯥꯏꯀꯣ꯫ ꯇꯥꯜꯂꯦ, ꯇꯥꯜꯂꯦ꯫ ꯀꯌꯥꯝ ꯇꯥꯟ ꯃꯥꯜꯂꯦ? ꯑꯁꯦꯡꯕ ꯍꯥꯏꯅꯁꯤ꯫ ꯍꯥꯏꯗꯣꯔꯛꯀꯗꯧꯔꯦ ꯁꯣꯝꯗ, ꯀꯌꯥ ꯇꯥꯜꯂꯦ ꯍꯥꯏꯕ? ꯑꯔꯥꯎꯟ, ꯂꯥꯏꯛ, ꯑꯁ, ꯀꯩꯁꯨ ꯌꯥꯝ ꯌꯥꯝꯗꯦꯗ꯫ ꯁꯤꯗꯤ ꯑꯩ ꯑꯣꯀꯦ, ꯂꯥꯈ ꯑꯃꯒꯨꯝꯕ ꯌꯧꯕ꯭ꯔꯣ? ꯌꯧꯗꯦ꯫ ꯌꯧꯗꯦꯕ꯫ 50 ꯃꯊꯛ ꯑꯣꯏꯕ꯭ꯔꯣ? ꯑꯦꯛꯖꯦꯛ ꯐꯤꯒꯔ ꯍꯥꯏꯗ꯭ꯔꯁꯨ ꯇꯨ ꯋꯤꯂꯔ ꯐꯥꯎꯗꯤ ꯂꯩꯕ ꯀꯣꯟꯅꯅꯤ ꯍꯥꯏꯕ꯫ ꯑꯦꯅꯤꯋꯦ, ꯄꯩꯁꯥ ꯈꯔꯗꯤ ꯇꯥꯜꯂꯦꯀꯣ ꯇꯤꯡꯀꯨꯜ꯫ ꯑꯗꯨꯕꯨ ꯍꯧꯖꯤꯛꯁꯦ ꯁꯦꯟ ꯀꯌꯥꯝ ꯇꯥꯜꯂꯦꯁꯦ ꯍꯥꯏꯗꯣꯛ ꯌꯥꯗꯕ ꯃꯔꯝ ꯈꯔ ꯂꯩꯀꯣ꯫ ꯃꯌꯥꯝ ꯈꯪꯕꯤꯔꯝꯒꯅꯤ꯫ ꯑꯩ ꯃꯊꯪꯗ ꯑꯃꯨꯛ ꯁꯕꯤꯔ ꯑꯃꯨꯛ ꯂꯥꯛꯀꯦ꯫ ꯁꯕꯤꯔ, ꯚꯤꯗꯤꯑꯣ ꯌꯥꯝ ꯊꯥꯒꯠꯂꯝꯃꯒ ꯊꯥꯒꯠꯈꯤꯗ꯭ꯔꯦ꯫ ꯑꯩꯅ ꯍꯪꯗꯣꯏꯁꯤꯅ ꯀꯩꯒꯤ ꯊꯥꯒꯠꯈꯤꯗ꯭ꯔꯤꯅꯣꯅ ꯍꯪꯗꯧ ꯅꯠꯇꯕ, ꯑꯩꯈꯣꯏꯒꯤ ꯁꯕꯤꯔꯅ ꯊꯥꯒꯠꯄ ꯚꯤꯗꯤꯑꯣ ꯀꯟꯇꯦꯟꯗꯤ ꯈꯪꯗꯦꯀꯣ, ꯂꯣꯏꯅꯃꯛꯇꯤ ꯌꯦꯡꯗꯕꯅꯤꯅ, ꯑꯗꯨꯕꯨ ꯑꯌꯥꯝꯕꯁꯦ ꯑꯩꯈꯣꯏꯒꯤ, ꯆꯍꯤ ꯀꯌꯥ ꯁꯨꯔꯦ ꯍꯧꯖꯤꯛꯁꯦ? ꯑꯩꯁꯦ ꯁꯨꯟ ꯇꯨ ꯕꯤ, ꯁꯤ ꯍꯥꯏꯗꯤ ꯍꯥꯏꯅꯤꯡꯗꯕꯅꯦ, ꯁꯨꯟ ꯇꯨ ꯕꯤ 27꯫ 26ꯅꯦꯕꯀꯣ꯫ ꯑꯗꯨ ꯑꯣꯏꯔꯒꯗꯤ ꯌꯨꯇ꯭ꯌꯨꯕꯔ ꯑꯣꯏꯔꯛꯏꯁꯤ ꯀꯔꯝ ꯀꯥꯟꯗꯩꯅꯣ? ꯌꯨꯇ꯭ꯌꯨꯕꯔ ꯑꯣꯏꯔꯤꯁꯦ ꯑꯔꯥꯎꯟ, ꯂꯥꯏꯛ, 22, 23 ꯑꯗꯨꯋꯥꯏꯗꯩ꯫ 22, 23 ꯑꯗꯨꯋꯥꯏꯗꯒꯤꯅꯦꯕ꯫ ꯑꯗꯨ ꯑꯣꯏꯔꯒꯗꯤ ꯌꯥꯝ ꯅꯍꯥ ꯑꯣꯏꯔꯤꯀꯣ꯫ ꯑꯗꯨ ꯁꯕꯤꯔꯅ ꯁꯦꯝꯃꯤꯕ ꯀꯟꯇꯦꯟꯁꯦ ꯑꯌꯥꯝꯕꯅ ꯑꯩꯈꯣꯏꯒꯤ ꯅꯨꯡꯁꯤ ꯅꯨꯡꯉꯣꯟꯒꯤ, ꯑꯩꯈꯣꯏꯒꯤ ꯁꯤꯒꯤ ꯍꯨꯟꯗꯣꯛꯄꯤꯔꯝꯕ, ꯌꯥꯕꯤꯔꯛꯇꯕ, ꯊꯥꯗꯣꯛꯑ ꯆꯠꯈꯤꯕ, ꯅꯠꯇ꯭ꯔꯥ? ꯑꯗꯨꯒ ꯑꯌꯥꯝꯕꯅ ꯅꯨꯄꯤꯒꯤ ꯀꯦꯔꯦꯛꯇꯔꯁꯦ ꯁꯤ ꯁ꯭ꯀꯦꯟ ꯊꯥꯕ ꯍꯥꯏꯇꯥꯔꯦꯀꯣ꯫ ꯑꯌꯥꯝꯕꯅ ꯑꯩꯈꯣꯏ ꯅꯨꯄꯤ ꯌꯥꯝ ꯁꯤꯗꯕ, ꯄꯨꯛꯆꯦꯜ ꯂꯦꯞꯇꯕꯒꯨꯝꯕꯁꯦ ꯅꯨꯄꯤ ꯉꯥꯛ ꯑꯣꯏꯍꯟꯕꯒꯨꯝꯕ, ꯅꯠꯇ꯭ꯔꯥ? ꯑꯗꯣ ꯍꯨꯟꯗꯣꯛ ꯑꯃ ꯆꯠꯈꯤꯕꯁꯦ ꯅꯨꯄꯤ ꯉꯥꯛꯇ ꯑꯣꯏꯍꯟꯕꯒꯨꯝꯕ, ꯅꯨꯄꯤ ꯌꯥꯝ ꯁꯤꯗꯕ, ꯅꯨꯄꯤꯗ ꯌꯥꯝꯅ ꯈꯪꯗꯦꯅꯦ, ꯇꯣꯉꯥꯟꯕ ꯃꯤꯠꯌꯦꯡ ꯑꯃ ꯌꯦꯡꯕ ꯑꯃ ꯁꯨꯝ ꯌꯥꯎꯔꯤ ꯑꯩꯅ ꯐꯤꯜ ꯇꯧꯕꯗꯀꯣ꯫ ꯀꯩꯒꯤꯅꯣ ꯁꯤ ꯆꯍꯤ 22, 23 ꯒꯥꯏꯁꯤꯗ ꯀꯌꯥꯃꯨꯛ ꯌꯥꯝꯅ ꯑꯦꯛꯁꯄꯤꯔꯤꯌꯦꯟꯁ ꯂꯩꯈ꯭ꯔꯕꯅꯣ? ꯀꯔꯤ ꯍꯥꯏꯕꯤꯅꯤ? ꯀꯩ ꯍꯥꯏꯁꯤꯅꯣ? ꯀꯩ ꯍꯥꯏꯁꯤꯅꯣ? ꯑꯣꯀꯦ, ꯀꯅꯥꯒꯨꯝꯕꯅ ꯑꯩꯒꯤ ꯚꯤꯗꯤꯑꯣꯁꯦ, ꯂꯥꯏꯛ, ꯑꯦꯟꯇꯔꯇꯦꯟꯃꯦꯟꯒꯤꯅꯦꯅ ꯁꯨꯝ ꯌꯦꯡꯒꯦ ꯍꯥꯏꯁꯨ ꯑꯗꯨꯝ ꯌꯦꯡꯕ ꯌꯥꯏꯑꯕ, ꯑꯗꯨꯝ ꯅꯨꯡꯉꯥꯏꯒꯅꯤ, ꯑꯗꯨꯝ ꯈꯔ ꯈꯔ ꯅꯣꯛꯀꯅꯤ꯫ ꯑꯗꯣ ꯀꯅꯥꯒꯨꯝꯕꯅ ꯗꯤꯞ ꯑꯣꯏꯅ, "ꯑꯣ, ꯃꯥꯅ ꯍꯥꯏꯅꯤꯡꯉꯤꯁꯦ ꯑꯩ ꯍꯥꯏꯐꯦꯠ ꯈꯪꯅꯤꯡꯉꯤ", ꯑꯗꯨꯒ ꯚꯤꯗꯤꯑꯣ ꯂꯣꯏꯁꯤꯜꯂꯛꯄꯗꯁꯨ ꯑꯗꯨꯝ ꯑꯩꯒꯤ ꯄꯣꯠꯇꯣ ꯑꯩꯅ ꯐꯅ ꯌꯥꯝꯅ, ꯃꯤꯅꯕꯨꯗꯤ ꯅꯨꯄꯤ ꯁꯤꯊꯕ ꯍꯥꯏꯅ ꯑꯗꯨꯝ ꯇꯥꯔꯝꯕꯕꯨꯗꯤ ꯌꯥꯏ, ꯑꯗꯨꯕꯨ ꯃꯅꯨꯡꯗ ꯍꯥꯏꯔꯤꯁꯤꯡꯗꯣ, ꯍꯥꯏꯔꯤꯕ ꯑꯩꯅ ꯋꯥ ꯃꯆꯪꯁꯤꯡꯗꯣ ꯀꯩꯒꯨꯝꯕ ꯇꯥꯔꯒ ꯐꯖꯅ ꯃꯨꯟꯅ ꯈꯟꯊꯕ ꯇꯥꯔꯒꯗꯤ ꯃꯤꯅꯤꯡ ꯑꯃ ꯑꯗꯨꯝ ꯑꯩꯅ ꯄꯤꯕꯅꯦꯕ꯫ ꯂꯥꯏꯛ, ꯅꯨꯄꯤ ꯁꯤꯊꯕ ꯍꯥꯏꯁꯦ, ꯂꯥꯏꯛ, ꯀꯔꯤ ꯍꯥꯏꯗꯣꯏꯅꯣ? ꯁꯤꯊꯗꯦ ꯁꯤꯔꯕ? ꯍꯣꯏ, ꯑꯩ ꯑꯦꯛꯆꯨꯋꯦꯂꯤ ꯋꯥꯈꯜꯗꯗꯤ ꯅꯨꯄꯤ ꯁꯤꯊꯒꯦꯅ ꯑꯩ ꯍꯥꯏꯕ ꯅꯠꯇꯦꯕ, ꯔꯤꯌꯦꯂꯤꯇꯤꯗꯣ ꯍꯥꯏꯕꯅꯦꯕ꯫ ꯑꯣꯀꯦ꯫ ꯑꯗꯣ ꯔꯤꯌꯦꯂꯤꯇꯤꯗ ꯅꯨꯄꯤ ꯐꯠꯇꯦ ꯁꯤꯅꯦꯕ ꯅꯪ ꯍꯥꯏꯁꯦ? ꯅꯩ, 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 ꯅꯩ꯫ ꯃꯥꯅꯦ, ꯃꯥꯅꯦ, ꯃꯥꯅꯦ꯫ ꯑꯐꯕ ꯅꯨꯄꯤꯁꯨ ꯂꯩ, ꯑꯐꯠꯇꯕ ꯅꯨꯄꯤꯁꯨ ꯂꯩ꯫ ꯕꯠ ꯑꯩꯈꯣꯏꯅ ꯊꯦꯡꯅꯔꯨꯕꯁꯦ, 80%, 90%ꯁꯦ ꯈꯤꯇꯪ ꯕꯦꯔꯥ ꯀꯥꯕ ꯃꯤꯟꯁ, ꯀꯦꯔꯦꯛꯇꯔ ꯋꯥꯏꯁ ꯅꯠꯇꯦꯀꯣ꯫ ꯂꯥꯏꯛ, ꯃꯥꯒꯤ ꯅꯪꯅ ꯊꯦꯡꯅꯔꯨꯕꯈꯩꯁꯦ? ꯏꯁꯧ ꯏꯔꯥꯡ ꯍꯦꯛ ꯇꯧꯕ꯫ ꯑꯣꯀꯦ꯫ ꯂꯥꯏꯛ, ꯑꯗꯨꯒꯨꯝꯕ ꯉꯥꯛꯇ ꯊꯦꯡꯅꯔꯨꯏ꯫ ꯑꯗꯨꯅ ꯑꯦꯛꯁꯄꯤꯔꯤꯌꯦꯟꯁꯇꯨ ꯁꯨꯝ ꯃꯤꯌꯥꯝꯗ ꯁꯦꯌꯔ ꯇꯧꯕꯒꯤ ꯋꯥꯅꯤꯗ꯫ ꯑꯣꯀꯦ꯫ ꯑꯌꯥꯝꯕꯅ ꯔꯤꯂꯦꯠ ꯇꯧꯕ, ꯑꯐꯕ ꯅꯨꯄꯤꯗꯤ ꯂꯣꯏ, ꯑꯌꯥꯝꯕꯅ ꯂꯣꯏꯅ ꯏꯁꯧ ꯇꯧꯕ ꯊꯦꯡꯅꯔꯝꯅꯤ ꯁꯤ ꯐꯝꯃꯤꯁꯤꯡꯁꯦ ꯑꯌꯥꯝꯕꯅ ꯂꯣꯏꯅ꯫ ꯑꯗꯨꯅ ꯔꯤꯂꯦꯠ ꯇꯧꯅꯤꯗꯅ, ꯑꯩꯅ ꯅꯨꯄꯤꯁꯦ ꯏꯁꯧ ꯂꯥꯡꯕꯒꯤ ꯀꯩꯅꯣꯝꯃ ꯗꯥꯏꯂꯣꯛ ꯁꯤ ꯁꯤꯅ ꯍꯥꯏꯔꯗꯤ ꯃꯌꯥꯝ ꯔꯤꯂꯦꯠ ꯇꯧꯅꯦꯅ ꯑꯩꯅ ꯑꯗꯨꯒꯤ ꯍꯥꯏꯈꯤꯕꯒꯤ ꯋꯥꯅꯤꯗ꯫ ꯑꯗꯨ ꯑꯣꯀꯦ꯫ ꯑꯁꯦꯡꯕꯩꯗꯤ ꯅꯨꯄꯤ ꯁꯤꯊꯕ ꯅꯠꯇꯦ꯫ ꯑꯣꯀꯦ, ꯑꯦꯅꯤꯋꯦ, ꯅꯪꯅ ꯊꯦꯡꯅꯕ ꯅꯨꯄꯤꯁꯤꯡꯗꯒꯤꯗꯤ ꯅꯪꯅ ꯍꯦꯟꯅ ꯐꯩ ꯍꯥꯏꯕꯅꯦ ꯅꯪ ꯍꯥꯏꯅꯤꯡꯉꯤꯁꯦ꯫ ꯑꯔꯕꯤꯟ, ꯀꯔꯤ ꯍꯥꯏꯅꯤꯡꯉꯤ? ꯃꯥꯅꯦ, ꯃꯥꯅꯦ꯫ ꯏꯁꯥ ꯍꯥꯏꯇꯥꯔꯦ, ꯑꯩꯈꯣꯏ ꯑꯐꯕ ꯃꯌꯥꯝꯁꯨ ꯂꯩꯔꯤ꯫ ꯅꯨꯄꯤꯅ ꯅꯪ ꯊꯦꯡꯅꯕꯗ ꯅꯨꯄꯤꯗꯨꯅ ꯅꯪ ꯈꯤꯈꯤꯕꯁꯨ ꯑꯗꯨꯝ ꯌꯥꯎꯔꯝꯕꯁꯨ ꯌꯥꯎꯔꯝꯕ ꯌꯥꯏ꯫ ꯑꯗꯨꯅ ꯑꯩꯈꯣꯏꯅ ꯃꯥꯅ ꯀꯩꯒꯤꯅꯣꯗꯤ ꯃꯥꯒꯤꯗꯤ ꯁꯝ ꯈꯔ ꯍꯥꯏ ꯇꯧꯔ ꯊꯝꯃꯦ ꯍꯥꯏꯕꯅꯤꯅ ꯑꯩꯈꯣꯏꯅ ꯑꯗꯨ ꯎꯗ꯭ꯔꯦ ꯍꯥꯏꯇꯥꯔꯦ꯫ ꯑꯔꯕꯤꯟ, ꯑꯩꯅ ꯎꯕ ꯑꯃꯈꯛ ꯂꯩꯌꯦꯕ꯫ ꯑꯔꯕꯤꯟꯁꯦ ꯑꯥꯎꯠ ꯑꯣꯐ, ꯑꯔꯕꯤꯟꯒꯤ ꯋꯤꯛꯅꯦꯁ ꯑꯃ ꯑꯩꯅ ꯎꯏꯀꯣ꯫ ꯑꯔꯕꯤꯟꯁꯦ ꯁꯤꯡꯒꯔ ꯃꯌꯥꯝꯁꯤꯒꯤ ꯃꯔꯛꯇ ꯑꯩꯅ ꯍꯧꯖꯤꯛꯀꯤ ꯅꯍꯥ ꯃꯌꯥꯝꯒꯤ ꯃꯔꯛꯇ ꯑꯩꯒꯤ ꯐꯦꯚꯣꯔꯥꯏꯠꯅꯤ꯫ ꯑꯩ ꯁꯤ ꯀꯟꯇꯦꯁ ꯇꯧꯅꯕ ꯀꯅꯥꯝ ꯂꯩꯇꯦ꯫ ꯑꯦꯟ ꯑꯔꯕꯤꯟꯒꯤ ꯈꯣꯟꯖꯦꯜ ꯑꯗꯒꯤ ꯏꯁꯩꯒꯤ ꯁꯨꯔ ꯑꯩ ꯂꯣꯏ ꯄꯥꯝꯃꯦ, ꯂꯣꯏ ꯉꯥꯎꯋꯦ꯫ ꯕꯠ ꯑꯔꯕꯤꯟꯒꯤ ꯑꯩꯅ ꯋꯤꯛꯅꯦꯁ ꯑꯃ ꯎꯕꯁꯦ, ꯑꯔꯕꯤꯟꯒꯤ ꯃꯥꯏꯁꯦ ꯌꯥꯝꯅ ꯑꯦꯛꯇꯤꯡ ꯁ꯭ꯀꯤꯜ ꯌꯥꯝ ꯃꯉꯣꯟꯗ ꯂꯩꯖꯗꯦꯕꯀꯣ꯫ ꯑꯗ ꯃꯥꯏꯁꯦ, ꯑꯗꯨꯒ ꯑꯩꯈꯣꯏ ꯁꯕꯤꯔꯈꯣꯏꯁꯤꯅ ꯃꯃꯥꯏꯁꯦ ꯌꯥꯝ ꯁꯤꯟꯅꯕ ꯌꯥꯝ ꯍꯩꯕ ꯍꯥꯏꯇꯥꯔꯦ꯫ ꯌꯥꯝ ꯃꯥ ꯌꯥꯝ ꯁꯤꯖꯤꯟꯅꯕ ꯍꯩꯕ, ꯑꯦꯛꯇꯤꯡ ꯌꯥꯝ ꯍꯩꯕ ꯃꯤ ꯑꯃ ꯑꯣꯏꯌꯦꯕ꯫ ꯃꯥꯁꯦ ꯗꯥꯟꯁ ꯀꯝꯄꯤꯇꯤꯁꯟꯁꯨ ꯃꯥ ꯑꯗꯨꯝ ꯐꯥꯔꯁ ꯇꯥꯏ, ꯏꯁꯩꯁꯨ ꯐꯖꯅ ꯍꯩ ꯃꯥꯁꯦ, ꯑꯗꯒꯤꯗꯤ ꯏꯕꯁꯨ, ꯁ꯭ꯀ꯭ꯔꯤꯞ ꯔꯥꯏꯇꯤꯡꯁꯨ ꯃꯥ ꯐꯖꯅ ꯍꯩ, ꯗꯤꯔꯦꯛꯁꯟꯁꯨ ꯑꯗꯨꯝ ꯐꯖꯅ ꯍꯩ꯫ ꯑꯗꯣ ꯃꯥꯒꯨꯝꯕ ꯑꯦꯛꯇꯤꯡ ꯌꯥꯝ ꯍꯩꯕ, ꯃꯃꯥꯏ ꯁꯤꯖꯤꯟꯅꯕ ꯌꯥꯝ ꯍꯩꯕ ꯅꯨꯄꯥ ꯑꯃꯈꯛꯅ ꯉꯁꯥꯏꯒꯤ ꯁꯤꯒꯤ ꯔꯣꯃꯥꯟꯇꯤꯛ ꯖꯔꯅꯤꯁꯤꯗ ꯍꯟꯖꯤꯟ ꯍꯟꯖꯤꯟ ꯃꯥꯏꯊꯤꯕ꯫ ꯑꯗꯣ ꯑꯔꯕꯤꯟꯅ ꯉꯁꯥꯏ ꯍꯥꯏꯈ꯭ꯔꯦꯀꯣ, ꯃꯥꯏ ꯄꯨꯟꯁꯤꯗ ꯀꯥꯏꯅꯕ ꯊꯦꯡꯅꯔꯛꯇ꯭ꯔꯤꯑꯅ ꯀꯣ꯫ ꯑꯔꯕꯤꯟ, ꯀꯔꯤ ꯃꯔꯝꯒꯤꯅꯣ? ꯁꯤꯗꯅꯦ, ꯑꯩꯈꯣꯏꯒꯤ ꯔꯣꯃꯥꯟꯁꯇ ꯑꯦꯛꯇꯤꯡ ꯉꯥꯛꯇꯅ ꯌꯥꯗꯦ ꯍꯥꯏꯁꯦ꯫ ꯊꯃꯣꯏ ꯁꯦꯡꯕ ꯑꯃ ꯆꯪꯉꯦ꯫ ꯑꯦꯛꯇꯤꯡ ꯍꯥꯏꯗꯤ ꯇꯧꯁꯟꯅꯕꯅꯦꯕ꯫ ꯇꯧꯁꯟꯅꯕ ꯃꯤꯟꯁ ꯑꯦꯛ ꯇꯧꯔꯤꯅꯦꯕ, ꯑꯩꯕꯨ ꯊꯥꯖꯅꯕ, ꯑꯩꯕꯨ ꯅꯨꯡꯉꯥꯏꯅꯕ꯫ ꯔꯤꯌꯦꯂꯤꯇꯤ ꯆꯪꯁꯤꯜꯂꯒꯗꯤ ꯑꯦꯛꯇꯣ ꯌꯥꯗꯦꯕ꯫ ꯅꯪ ꯊꯃꯣꯏ ꯁꯦꯡꯕ ꯑꯃ ꯆꯪꯉꯦꯕ꯫ ꯊꯃꯣꯏ ꯁꯦꯡꯕ ꯋꯥꯠꯄꯩꯅꯦꯕ ꯃꯥꯏꯊꯤꯔꯤꯗꯣ ꯍꯧꯖꯤꯛꯅ꯫ ꯑꯣꯀꯦ, ꯅꯨꯄꯤ ꯐꯠꯇꯕꯩ ꯅꯠꯇꯦꯕ? ꯅꯠꯇꯦ, ꯅꯠꯇꯦ꯫ ꯊꯃꯣꯏ ꯁꯦꯡꯕꯗꯤ ꯐꯠꯇꯕꯗ ꯅꯠꯇꯦꯀꯣ꯫ ꯅꯪꯅ, ꯍꯥꯏꯗꯤ, ꯑꯣꯏꯗꯕ ꯉꯥꯡꯕꯁꯦ ꯅꯨꯄꯤꯗꯗꯤ ꯌꯥꯝ ꯌꯥꯒꯟꯗꯦꯕ꯫ ꯅꯪꯅꯗꯤ ꯐꯅꯕ ꯑꯃ ꯑꯣꯏꯗꯕ ꯉꯥꯡꯕ ꯑꯣꯏꯔꯝꯕꯗꯤ ꯌꯥꯏꯑꯕ꯫ ꯑꯗꯨꯕꯨ ꯅꯪꯅ ꯈꯨꯗꯨꯝ ꯆꯟꯕ ꯉꯝꯗ꯭ꯔꯦ ꯍꯥꯏꯇꯥꯔꯦ꯫ ꯁꯦꯡꯅ ꯍꯥꯏꯔꯕꯗ ꯅꯨꯄꯤꯗꯣ꯫ ꯑꯗꯨꯅ ꯅꯪ ꯍꯧꯖꯤꯛ ꯅꯨꯄꯤ ꯍꯨꯜꯂꯒ ꯆꯩꯔꯤꯕ, ꯇꯧꯔꯤꯕ ꯑꯗꯨ ꯅꯪ ꯑꯗꯨ ꯌꯥꯝ ꯂꯥꯛꯈꯤꯅꯤ, ꯌꯥꯝ ꯅꯧꯔꯤ꯫ ꯂꯥꯏꯠ ꯚꯥꯏꯕꯁꯦ ꯐꯖꯅ ꯏꯟꯇꯔꯚꯤꯟ ꯇꯧꯔꯛꯏꯀꯣ ꯑꯔꯕꯤꯟꯅ, ꯌꯥꯝ ꯅꯨꯡꯉꯥꯏ꯫ ꯁꯕꯤꯔ, ꯀꯩ ꯍꯥꯏꯅꯤꯡꯉꯤ? ꯑꯩ ꯑꯁꯦꯡꯕꯩꯗꯤ ꯅꯨꯄꯤꯗ ꯃꯥꯏꯊꯤꯕ ꯍꯥꯏꯁꯦ ꯑꯩꯁꯨ ꯃꯥꯏꯊꯤꯕꯗꯤ ꯌꯥꯎꯗ꯭ꯔꯤ ꯑꯣꯐꯤꯁꯤꯌꯦꯜꯂꯤ꯫ ꯂꯥꯏꯛ, ꯃꯥ ꯉꯁꯥꯏ ꯂꯣꯠꯁꯤꯜꯂ ꯊꯝꯃꯦ ꯑꯗꯣ ꯍꯧꯖꯤꯛ ꯂꯣꯏꯔꯝꯃꯤꯁꯦ꯫ ꯑꯣꯐꯤꯁꯤꯌꯦꯜꯂꯤ ꯃꯥꯏꯊꯤꯕ ꯌꯥꯎꯗ꯭ꯔꯤ꯫ ꯊꯧꯗꯣꯛ ꯑꯃ ꯑꯅꯤ ꯌꯥꯎꯈ꯭ꯔꯦ, ꯕꯠ ꯑꯩꯉꯣꯟꯗ ꯈꯤꯇꯪ ꯍꯔꯠ ꯑꯣꯏꯍꯧꯕ꯫ ꯕꯠ ꯑꯗꯨꯕꯨ ꯑꯩꯒꯤ ꯄꯨꯟꯁꯤꯗ ꯑꯗꯨꯛ ꯌꯥꯝ ꯂꯨꯝꯅ ꯂꯧꯔꯒ ꯑꯩꯅ ꯑꯩꯒꯤ ꯄꯨꯟꯁꯤꯗ not even 0.0001% ꯐꯥꯎꯕ ꯏꯝꯄꯦꯛ ꯑꯣꯏꯍꯟꯗꯦꯕ ꯑꯩꯅ꯫ ꯅꯨꯃꯤꯠ ꯈꯔꯅꯤ ꯆꯥꯛ ꯆꯥꯗ꯭ꯔꯒꯁꯨ ꯀꯣꯟꯅꯗꯤ ꯑꯗꯨꯝ ꯔꯤꯚꯥꯏꯚ ꯇꯧꯋꯦ ꯍꯥꯏꯕꯅꯤꯀꯣ꯫ ꯑꯩꯅ ꯈꯪꯕꯁꯨ ꯌꯥꯝ ꯂꯩ꯫ ꯏꯌꯥꯝꯕ ꯈꯪꯉꯤ ꯅꯠꯇ꯭ꯔꯣ? ꯑꯗꯨꯏ ꯅꯨꯃꯤꯠꯇꯣ ꯑꯩ ꯋꯦꯕ ꯁꯤꯔꯤꯁ ꯑꯃ ꯄꯨꯔꯥ ꯀꯝꯄ꯭ꯂꯤꯠꯅꯤ ꯌꯦꯡꯊꯔꯤꯗꯣ꯫ Okay, anyway, it was good. ꯍꯧꯖꯤꯛꯁꯦ ꯔꯦꯄꯤꯗ ꯐꯥꯌꯔ ꯑꯅꯤ ꯂꯥꯛꯀꯦ ꯑꯩꯈꯣꯏꯒꯤ ꯆꯤꯡꯈꯨꯜ ꯑꯃꯗꯤ ꯁꯕꯤꯔꯒꯤꯀꯣ꯫ ꯍꯣꯏ, ꯍꯣꯏ꯫ ꯑꯗꯨꯒꯤ ꯃꯃꯥꯡꯗ ꯏꯁꯩ ꯑꯃꯇꯪ ꯇꯥꯁꯤꯅꯦꯀꯣ, ꯑꯔꯕꯤꯟꯗꯒꯤ꯫ ꯌꯥꯏ꯫ ꯑꯔꯕꯤꯟ, ꯏꯁꯩ꯫ ꯑꯩꯈꯣꯏꯒꯤ ꯁꯔꯨꯛ ꯌꯥꯕꯤꯔꯤꯕ ꯃꯌꯥꯝꯁꯦ ꯇꯔꯥꯝꯅ ꯑꯃꯨꯛꯇꯪ ꯑꯣꯛꯆꯒꯦ꯫ ꯑꯩꯈꯣꯏ ꯁ꯭ꯄꯥꯔꯀꯜ ꯏꯖꯨ ꯁꯔꯚꯤꯁꯦꯁꯀꯤ ꯖꯦꯅꯔꯦꯜ ꯃꯦꯅꯦꯖꯔ ꯆꯦ ꯔꯣꯁ ꯀꯦꯅꯦꯗꯤ, ꯂꯣꯏꯅꯅ ꯍꯧꯖꯤꯛ ꯂꯦꯡꯁꯤꯟꯕꯤꯔꯛꯏꯕ ꯐꯦꯟꯁꯤꯌꯔ ꯑꯦꯖꯨꯀꯦꯁꯟ ꯁꯣꯁꯥꯏꯇꯤ, ꯖꯣꯕꯦꯜ ꯑꯃꯁꯨꯡ ꯃꯦꯒꯥ ꯃꯥꯏꯟꯒꯤ ꯐꯥꯎꯟꯗꯔ ꯑꯩꯈꯣꯏ ꯁꯥꯔ ꯄ꯭ꯔꯤꯌꯣ ꯀꯨꯃꯥꯔ, then ꯁꯥꯔ ꯁꯨꯔꯆꯟꯗ꯭ꯔ, ꯑꯩꯈꯣꯏ ꯁꯥꯔ ꯖꯣꯇꯤꯟ, ꯃꯌꯥꯝꯁꯤꯅꯤ꯫ ꯑꯗꯨꯒ ꯍꯧꯖꯤꯛ ꯑꯩꯈꯣꯏ ꯃꯌꯥꯝꯅ ꯌꯥꯝ ꯅꯨꯡꯁꯤꯖꯕ, ꯃꯅꯤꯄꯨꯔ ꯃꯤꯌꯥꯝꯅ ꯆꯤꯡ ꯇꯝ ꯈꯥꯏꯗꯅ ꯃꯌꯥꯝꯅ ꯈ꯭ꯋꯥꯏꯗꯒꯤ ꯅꯨꯡꯁꯤꯕ, ꯃꯤꯌꯥꯝꯗ ꯌꯥꯝ ꯆꯥꯎꯅ ꯃꯇꯦꯡ ꯄꯥꯡꯕ ꯑꯩꯈꯣꯏꯒꯤ ꯃꯤꯌꯥꯝꯅ ꯂꯥꯏꯐ ꯁꯔꯠ ꯍꯥꯏꯔꯒ ꯊꯣꯏꯅ ꯏꯟꯊꯣꯛꯅ ꯈꯪꯅꯕ ꯍꯥꯏꯕ ꯇꯥꯔꯦ, ꯃꯅꯤꯄꯨꯔꯗ ꯄ꯭ꯔꯥꯏꯝ ꯃꯤꯅꯤꯁꯇꯔꯒꯤ ꯍꯦꯜꯊ ꯀꯥꯔꯗꯁꯦ ꯃꯅꯤꯄꯨꯔ ꯀꯥꯆꯤꯟ ꯀꯣꯌꯥ ꯊꯨꯡꯅ ꯌꯦꯟꯕꯗ ꯌꯥꯝ ꯆꯥꯎꯅ ꯊꯧꯗꯥꯡ ꯂꯧꯕꯤꯔꯤꯕ ꯑꯩ ꯀꯀꯥ ꯊꯣꯛꯆꯣꯝ ꯁꯔꯠ, ꯃꯌꯥꯝꯁꯤꯕꯨꯁꯨ ꯇꯔꯥꯝꯅ ꯑꯣꯛꯆꯔꯤ ꯑꯃꯁꯨꯡ ꯏꯀꯥꯏ ꯈꯨꯝꯅꯕ ꯎꯠꯆꯔꯤ꯫ ꯑꯗꯨꯒ ꯉꯁꯤꯒꯤ ꯄꯦꯅꯦꯜ ꯃꯦꯝꯕꯔ ꯑꯅꯤꯁꯨ ꯍꯧꯖꯤꯛ ꯌꯧꯁꯤꯟꯕꯤꯔꯛꯑꯦ꯫ ꯑꯅꯧꯕ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯆꯤꯐ ꯁ꯭ꯄꯣꯛꯁꯄꯔꯁꯟ ꯑꯩꯈꯣꯏ ꯀꯀꯥ ꯍꯔꯦꯁꯣꯔ ꯒꯣꯁ꯭ꯋꯥꯃꯤ, ꯂꯣꯏꯅꯅ ꯃꯅꯤꯄꯨꯔꯒꯤ one of the renowned social activist ꯏꯌꯥꯝꯕ ꯒꯤꯇꯥꯖꯦꯟ ꯑꯅꯤꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯃꯊꯪꯁꯦ ꯏꯁꯩ ꯈꯔ ꯇꯧꯁꯦꯀꯣ꯫ ꯇꯤꯡꯀꯨꯜ ꯄꯥꯈꯠꯂꯦ ꯏꯁꯩ ꯁꯛꯍꯜꯂꯒꯗ꯭ꯔꯥꯅ꯫ ꯑꯦꯅꯤꯋꯦ, ꯑꯩ ꯁꯕꯤꯔꯗꯩ ꯍꯧꯒꯦꯀꯣ꯫ ꯁꯕꯤꯔ, ꯅꯪꯅ ꯈ꯭ꯋꯥꯏꯗꯒꯤ ꯐꯦꯚꯣꯔꯥꯏꯠꯇꯤ ꯁꯛꯇꯣꯛꯈ꯭ꯔꯦ, ꯑꯗꯨꯒꯤ ꯃꯊꯪꯒꯤ ꯐꯦꯚꯣꯔꯥꯏꯠ ꯁꯣꯡ ꯑꯝꯇ ꯁꯛꯁꯤ꯫ ꯏꯁꯩꯁꯦ ꯑꯩꯗꯤ ꯁꯛꯇꯕꯅ ꯐꯒꯗ꯭ꯔꯥ ꯍꯥꯏꯅ ꯈꯜꯂꯤ꯫ ꯀꯩꯅꯣ ꯍꯥꯏꯗ ꯑꯩꯒꯤ ꯀꯣꯟꯐꯤꯗꯦꯟꯁꯁꯦ ꯄꯨꯔꯥ ꯃꯥꯡꯈ꯭ꯔꯦ ꯍꯥꯏꯇꯥꯔꯦ꯫ ꯐꯝꯃꯤꯁꯦ꯫ ꯅꯠꯇꯦ, ꯅꯠꯇꯦ, ꯏꯅꯥꯛꯇ ꯑꯗꯨꯝ ꯐꯝꯃꯤꯁꯦ꯫ ꯁꯛꯄꯤꯌꯣ, ꯑꯩꯈꯣꯏ ꯍꯥꯏꯇꯥꯔꯦ꯫ ꯑꯗꯨ ꯈꯟꯕꯤꯒꯅꯣ꯫ ꯍꯥꯏꯗꯤ ꯑꯩꯁꯨ ꯌꯨꯇ꯭ꯌꯨꯕꯔ ꯍꯧꯖꯤꯛ ꯀꯩꯅꯣ ꯑꯣꯏꯗꯤ ꯑꯣꯏꯗꯦꯗꯅ꯫ ꯑꯗꯨ ꯌꯨꯇ꯭ꯌꯨꯕꯔ ꯑꯣꯏꯗ꯭ꯔꯒꯁꯨ ꯃꯔꯛ ꯃꯔꯛꯇ ꯕ꯭ꯂꯣꯛ ꯅꯝꯕ ꯈꯣꯠꯄꯗꯤ ꯑꯗꯨꯝ ꯍꯩꯌꯦꯕ꯫ ꯑꯗꯨꯃꯥꯏꯅ ꯑꯗꯨꯝ ꯈꯟꯗꯣꯛꯀꯗ꯭ꯔꯣ? ꯐꯖꯩꯍꯦ꯫ ꯑꯣꯀꯦ꯫ ꯀꯩ ꯏꯁꯩ ꯁꯛꯁꯤꯒꯦ, ꯏꯇꯥꯎ? ꯅꯪꯅ ꯑꯩꯒꯤꯁꯨ ꯌꯥꯎꯅ ꯁꯛꯄꯤꯔꯣ꯫ ꯑꯩ ꯄꯥꯁ ꯇꯧꯈ꯭ꯔꯒꯦ ꯃꯉꯣꯟꯗ꯫ ꯃꯌꯥꯝ ꯄꯨꯝꯅꯃꯛ ꯑꯍꯧꯕ ꯈꯨꯕꯥꯛ ꯑꯃꯒ ꯂꯣꯏꯅꯅ ꯑꯩꯈꯣꯏ ꯁꯕꯤꯔꯒꯤ ꯏꯁꯩ ꯇꯥꯃꯤꯟꯅꯁꯤ꯫ ꯁꯕꯤꯔ, ꯃ꯭ꯌꯨꯖꯤꯛ ꯁꯣꯝꯗ ꯂꯩꯔꯦ꯫ ꯁꯂꯥꯏꯕꯦꯟꯒꯤꯁꯨ ꯃꯌꯥꯝ ꯈꯨꯕꯥꯛ ꯈꯨꯕꯤꯁꯦ꯫ ꯑꯩꯗꯤ ꯃ꯭ꯌꯨꯖꯤꯛ ꯍꯥꯞꯇ꯭ꯔꯁꯨ ꯌꯥꯔꯅꯤ, ꯃꯣꯏ ꯑꯣꯏꯅ ꯃꯀꯣꯛ ꯉꯥꯎꯈꯤꯅꯤ ꯑꯃꯨꯛ꯫ ꯍꯥꯏꯔ ꯍꯥꯏ ꯁꯛꯁꯦ, ꯃꯇꯝ, ꯌꯦꯁ꯫ ꯑꯩꯒꯤ ꯀꯤꯁꯦ ꯃ꯭ꯌꯨꯖꯤꯛꯀꯤ ꯁꯨꯔꯗ ꯐꯪꯉꯔꯣꯏꯕ꯫ ꯑꯣꯀꯦ, ꯑꯦꯅꯤꯋꯦ, ꯀꯝ ꯑꯣꯟ꯫ ꯑꯩꯁꯦ ꯄ꯭ꯂꯥꯟ ꯇꯧꯔ ꯂꯥꯛꯇꯦꯅꯦ ꯏꯁꯩ ꯁꯛꯄꯒꯤ꯫ ꯀꯣꯛꯁꯦ ꯄꯨꯔꯥ ꯕ꯭ꯂꯦꯡ ꯆꯠꯈ꯭ꯔꯦꯅꯦ꯫ ꯑꯣꯀꯦ, ꯏꯁꯩ ꯈꯜꯂꯨꯀꯣ꯫ ꯃꯔꯛꯁꯤꯗ ꯑꯩꯈꯣꯏ ꯉꯁꯤꯒꯤ ꯒꯦꯁ ꯑꯃꯁꯨ ꯇꯔꯥꯝꯅ ꯑꯣꯛꯆꯒꯦ꯫ ꯑꯩꯈꯣꯏꯒꯤ GR international education ꯀꯟꯁꯜꯇꯦꯟꯠꯀꯤ ꯗꯥꯏꯔꯦꯛꯇꯔ ꯏꯌꯥꯝꯕ ꯏꯛꯕꯥꯜ ꯑꯃꯁꯨꯡ GR ꯍꯣꯁꯄꯤꯇꯥꯜꯒꯤ ꯄ꯭ꯔꯣꯄꯥꯏꯇꯔ ꯏꯌꯥꯝꯕ ꯗꯣꯛꯇꯔ ꯔꯀꯤꯕꯄꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯑꯣꯀꯦ, ꯁꯕꯤꯔ, ꯏꯁꯩ꯫ ꯃꯔꯤꯐꯠ ꯑꯣꯏꯔꯁꯨ ꯌꯥꯏ ꯍꯥꯏꯔꯤ꯫ ꯃꯔꯤꯐꯠ꯫ ꯀꯩꯅꯣ, ꯏꯌꯥꯝꯕ, ꯑꯍꯥꯟꯕ ꯑꯩꯈꯣꯏ ꯀꯩꯅꯣꯗ, ꯏꯌꯥꯝꯕꯅ ꯁꯣꯝ TV ꯑꯃꯗ ꯊꯕꯛ ꯇꯧꯔꯤꯉꯩꯗ ꯏꯟꯇꯔꯚ꯭ꯌꯨꯗ ꯑꯩꯅ ꯁꯛꯈꯤꯕꯗꯣ꯫ ꯌꯦꯁ, ꯅꯤꯡꯁꯤꯡꯕꯤꯔꯤꯕ꯭ꯔꯥ? ꯌꯦꯁ꯫ ꯊꯦꯡꯂꯕ ꯑꯍꯤꯡꯁꯤꯗ꯫ ꯑꯗꯨ ꯇꯧꯔꯁꯦ ꯍꯦꯛꯇ꯫ ꯑꯗꯨꯝ ꯇꯧꯈꯥꯏꯔꯁꯦ꯫ ꯌꯦꯁ, ꯌꯥꯔꯦ꯫ Please go ahead. ꯊꯦꯡꯂꯕ ꯑꯍꯤꯡꯁꯤꯗ, ꯆꯤꯛꯂꯕ ꯃꯐꯝꯁꯤꯗ, ꯉꯥꯏꯔꯤ ꯑꯩꯅ ꯅꯨꯡꯁꯤꯕꯤ, ꯅꯨꯡꯁꯤꯕꯤ ꯊꯋꯥꯏꯒꯤ ꯊꯋꯥꯏꯌꯣ, ꯀꯠꯊꯣꯛꯈ꯭ꯔꯕꯅꯤ ꯊꯋꯥꯏꯁꯦ ꯅꯪꯒꯤꯗꯃꯛ꯫ ꯀꯔꯤꯒꯤꯅꯣ ꯅꯨꯡꯁꯤꯕꯤ ꯋꯥꯍꯟꯕꯤꯔꯤꯕ ꯑꯩꯕꯨ, ꯄꯣꯊꯥꯍꯟꯗ꯭ꯔꯤꯕ ꯑꯩꯕꯨ ꯃꯤꯀꯨꯞ ꯈꯨꯗꯤꯡ ꯑꯣꯏꯍꯟꯕꯤꯔꯝꯂꯒ ꯑꯩꯕꯨ ꯅꯪꯒꯤ ꯅꯨꯡꯁꯤꯕꯗ ꯉꯥꯎꯔꯕ꯫ ꯀꯔꯤꯒꯤ ꯂꯥꯞꯅ ꯇꯞꯅ ꯊꯝꯕꯤꯔꯝꯂꯤ? ꯑꯣꯀꯦ꯫ ꯃꯥ ꯉꯁꯥꯏ ꯍꯥꯏꯖꯅꯈꯤꯕꯗꯣ, ꯑꯉꯥꯡꯅꯒ ꯑꯩꯈꯣꯏꯒꯤ ꯁꯨꯝ ꯑꯦꯛꯖꯥꯝꯗꯒ "ꯑꯩ ꯑꯝꯇ ꯍꯩꯔꯛꯇꯦ ꯚꯥꯏ, ꯀꯥꯏ ꯑꯝꯇ ꯐꯥꯗꯦ" ꯀꯥꯏ ꯍꯥꯏꯔꯒ ꯑꯦꯛꯖꯥꯝ ꯔꯤꯖꯜ ꯍꯥꯏꯗꯣꯔꯛꯄꯗꯒ ꯅꯩ ꯂꯩꯔꯝꯕꯗꯣ꯫ ꯑꯣꯀꯦ꯫ ꯑꯗꯨꯏ ꯇꯥꯏꯞꯅꯦ ꯃꯥꯅ ꯇꯧꯔꯤꯗꯣ꯫ ꯑꯔꯕꯤꯟꯒꯤ ꯀꯃꯦꯟꯁꯦ ꯅꯪꯒꯤ ꯂꯥꯏꯐꯀꯤ ꯁꯤ ꯀꯛꯑ ꯊꯝꯃꯣ꯫ ꯀꯣ, ꯑꯔꯕꯤꯟꯒꯤ ꯍꯧꯖꯤꯛ ꯁꯤ ꯃꯇꯦꯛꯁꯦ ꯁꯔ, ꯁꯔ꯫ ꯌꯨꯇ꯭ꯌꯨꯕꯇꯩ ꯍꯣꯔꯦꯟ ꯂꯧꯊꯣꯛꯑ ꯀꯛꯑ ꯊꯝꯃꯣ, ꯁꯕꯤꯔ ꯀꯣ꯫ And that's the greatest compliment that you can expect from anyone else. Now, ꯇꯤꯡꯀꯨꯜ, ꯍꯨꯃꯥꯡ ꯁꯥꯎꯔꯦ꯫ ꯑꯩꯒꯤꯗꯤ ꯏꯁꯩꯁꯦ ꯁꯨꯡꯆꯥꯟ ꯆꯥꯟꯅꯗ꯭ꯔꯦ ꯑꯩꯒ꯫ AC ꯔꯨꯝꯗ ꯇꯤꯡꯀꯨꯜ ꯍꯨꯃꯥꯡ ꯁꯥꯎꯔꯦ, ꯑꯗꯨꯅ ꯑꯩ ꯇꯤꯡꯀꯨꯜꯗ ꯏꯁꯩ ꯍꯥꯏꯔꯔꯣꯏ꯫ ꯍꯥꯏꯕꯤꯔꯔꯣꯏꯁꯦ, ꯅꯨꯡꯉꯥꯏꯇ꯭ꯔꯦ ꯌꯦꯡꯕꯗ꯫ ꯃꯥꯁꯦ ꯁꯩꯔꯦꯡ ꯊꯤꯒꯦꯔꯥ? ꯏꯪꯒ꯭ꯔꯥꯖꯤꯒꯤ ꯏꯁꯩ ꯈꯔꯗꯤ ꯐꯥꯕꯅꯦ ꯃꯥ꯫ ꯐꯥꯗꯦ, ꯐꯥꯗꯦ꯫ ꯑꯃꯨꯛ, ꯅꯠꯇꯦ, ꯅꯠꯇꯦ, ꯏꯁꯩꯒꯤ ꯗꯤꯇꯣꯁꯤ꯫ ꯑꯣꯀꯦ, ꯑꯣꯀꯦ, ꯇꯤꯡꯀꯨꯜ꯫ ꯁꯦ, ꯄꯥꯎꯈꯣꯡ ꯆꯟꯅꯁꯤ꯫ ꯌꯥꯏ, ꯌꯥꯏ꯫ ꯄꯥꯎꯈꯣꯡ ꯑꯃ ꯆꯟꯒꯦ ꯀꯣ꯫ ꯑꯩ ꯏꯁꯩ ꯁꯛ ꯍꯩꯔꯝꯃꯗꯤ ꯑꯗꯨ ꯏꯁꯩ ꯁꯛꯑꯝꯒꯗꯕꯅꯤ꯫ ꯄꯥꯎꯈꯣꯡꯁꯦ ꯇꯤꯡꯀꯨꯜꯗꯩ ꯍꯧꯒꯦ꯫ ꯇꯤꯡꯀꯨꯜ, ꯈꯨꯠ ꯑꯣꯏꯅꯗꯤ ꯄꯥꯏꯕ ꯌꯥꯕ, ꯌꯦꯠꯅꯗꯤ ꯁꯨꯡꯌꯥ ꯌꯥꯗꯕ ꯀꯩ ꯄꯣꯠꯅꯣ? ꯀꯩꯒꯤꯅꯣ ꯅꯪ ꯌꯥꯝ ꯅꯣꯛꯏꯗꯨꯕꯣ? ꯅꯣꯛꯅꯤꯡꯉꯛꯑꯕ꯫ ꯑꯣꯏꯅꯗꯤ ꯄꯥꯏꯕ ꯌꯥꯕ, ꯌꯦꯠꯅꯗꯤ ꯄꯥꯏꯕ ꯌꯥꯝ ꯂꯥꯏꯕ ꯄꯣꯠꯅꯤꯀꯣ꯫ ꯈꯨꯠ ꯑꯣꯏꯅꯗꯤ ꯄꯥꯏ ꯌꯥꯕ꯫ ꯑꯦꯛꯁꯦꯂꯔꯦꯇꯔ꯫ ꯍꯥ? ꯒꯥꯔꯤꯒꯤ ꯑꯦꯛꯁꯦꯂꯔꯦꯇꯔ꯫ ꯒꯥꯔꯤꯒꯤ ꯑꯦꯛꯁꯦꯂꯔꯦꯇꯔꯁꯦ ꯈꯨꯠ ꯑꯣꯏ ꯌꯥꯏꯗ꯫ ꯅꯠꯇꯦ, ꯅꯠꯇꯦ, ꯀ꯭ꯂꯆ ꯍꯥꯏꯕ, ꯁꯣꯏꯔꯦ꯫ ꯀ꯭ꯂꯆ, ꯀ꯭ꯂꯆ꯫ ꯈꯤꯇꯪ ꯀꯩꯒꯤ ꯑꯣꯏꯅ ꯀꯩ ꯌꯥꯔꯣꯏꯗꯣꯏꯅꯣ? ꯍꯥꯏꯗꯤ ꯑꯣꯏꯅ ꯈꯛ ꯄꯥꯏꯕ ꯌꯥꯏꯗꯅ꯫ ꯂꯦꯐ ꯍꯦꯟꯗꯦꯗ ꯀꯥꯡꯕꯨꯗꯤ ꯄꯥꯏꯗꯣꯏꯅꯦ, ꯅꯠꯇ꯭ꯔꯒ ꯃꯈꯨꯠ ꯅꯥꯝꯇ ꯌꯥꯎꯕ ꯑꯣꯏꯗꯤ ꯄꯥꯏꯗꯣꯏꯅꯦ? ꯅꯠꯇꯦ, ꯂꯥꯏꯛ, ꯀ꯭ꯔꯤꯁ ꯀ꯭ꯔꯣꯁ ꯇꯧꯔ ꯊꯧꯕꯗꯤ ꯌꯥꯗꯕꯅꯤꯅ ꯑꯣꯏꯅ ꯈꯛ ꯄꯥꯏꯕ ꯌꯥꯕ꯫ ꯑꯔꯕꯤꯟ, ꯅꯪ ꯌꯥꯅꯤꯡꯕ꯭ꯔꯣ? ꯄꯥꯏꯕ ꯌꯥꯗꯕ꯫ ꯀ꯭ꯂꯆ꯫ ꯌꯥꯅꯤꯡꯕ꯭ꯔꯣ? ꯄꯥꯏꯕ ꯌꯥꯕ ꯍꯥꯏꯕꯅꯤ꯫ ꯊꯧꯒꯦ ꯊꯧꯕ ꯄꯥꯏꯕꯗꯤ ꯌꯥꯏ, ꯑꯣꯏꯅ ꯄꯥꯏꯕ ꯌꯥꯏ, ꯌꯦꯠꯅ ꯄꯥꯏ ꯌꯥꯏ꯫ ꯅꯠꯇꯦ, ꯊꯧꯔꯤꯀꯥꯟꯗ, ꯑꯩ ꯐꯖꯅ ꯁꯦꯡꯍꯧꯗ꯭ꯔꯦ꯫ ꯊꯧꯔꯤꯀꯥꯟꯗ꯫ ꯄꯥꯏꯕꯗꯤ ꯌꯥꯏꯗꯅ꯫ ꯍꯥꯏꯗꯤ ꯒꯥꯔꯤ ꯊꯧꯗ꯭ꯔꯤꯀꯥꯟꯗ ꯍꯥꯏꯗꯕꯅꯤꯅ ꯑꯩꯅ ꯑꯃꯨꯛ ꯀꯟꯗꯤꯁꯟꯗꯨ ꯑꯃꯨꯛ ꯍꯥꯞꯆꯤꯜꯂꯒꯦꯕ, ꯒꯥꯔꯤ ꯊꯧꯔꯤꯀꯥꯟꯗ꯫ ꯑꯣꯀꯦ, ꯑꯩ ꯑꯔꯕꯤꯟꯗ ꯑꯃꯨꯛ ꯍꯪꯉꯒꯦ꯫ ꯑꯔꯕꯤꯟ, ꯌꯥꯗ꯭ꯔꯦ ꯑꯩꯈꯣꯏ ꯇꯤꯡꯀꯨꯜꯁꯦ꯫ ꯄꯥꯎꯈꯣꯡꯗ ꯃꯥ ꯈꯔ ꯁꯣꯜꯂꯤ, ꯅꯧꯔꯤ꯫ ꯑꯣꯏꯅꯗꯤ ꯄꯥꯏ ꯌꯥꯕ, ꯌꯦꯠꯅꯗꯤ ꯌꯥꯗꯕ ꯄꯣꯠꯁꯦ ꯀꯩ ꯑꯣꯏ? ꯑꯣꯏꯅꯗꯤ ꯄꯥꯏ ꯌꯥꯕ, ꯌꯦꯠꯅꯗꯤ ꯌꯥꯗꯕ ꯄꯣꯠꯁꯦ꯫ ꯈꯨꯠ ꯑꯣꯏꯁꯤꯅ ꯑꯗꯨꯝ ꯄꯥꯏ ꯌꯥꯗꯣꯏꯅꯤꯀꯣ, ꯌꯦꯠꯅꯗꯤ ꯁꯨꯡꯌꯥ ꯌꯥꯗꯕ꯫ ꯑꯩꯁꯨ ꯐꯣꯡꯕꯗꯤ ꯉꯝꯗꯤ ꯉꯝꯗ꯭ꯔꯦ ꯇꯧꯔꯤꯁꯦ꯫ ꯈꯨꯠ ꯌꯦꯠꯅꯗꯤ, ꯌꯦꯠꯅꯗꯤ ꯌꯥꯗꯕ꯫ ꯑꯣꯏꯅꯗꯤ ꯌꯥꯕ꯫ ꯑꯣꯏꯅꯗꯤ ꯑꯗꯨꯝ ꯌꯥꯕ꯫ ꯑꯣ, ꯑꯗꯨꯝ ꯌꯥꯕ꯫ ꯑꯩ ꯁ꯭ꯋꯥꯏꯗꯩ ꯅꯠꯆꯗ꯭ꯔꯦ ꯑꯗꯨꯗꯤ꯫ ꯑꯩꯈꯣꯏ ꯀꯀꯥ ꯍꯔꯦꯁꯣꯔꯅꯗꯤ ꯈꯪꯉꯦꯕ ꯄꯥꯎꯈꯨꯝꯁꯦꯀꯣ꯫ ꯑꯩ ꯎꯔꯦꯕ ꯀꯀꯥ ꯍꯔꯦꯁꯣꯔ ꯃꯥꯏꯊꯣꯡꯁꯦ ꯎꯕꯗ꯫ ꯁꯕꯤꯔ, ꯀꯩꯅꯣ? ꯀꯣꯏꯁꯟꯗꯣ ꯀꯩꯅꯣ? ꯀꯣꯏꯁꯟꯁꯦ ꯌꯦꯠꯅ ꯄꯥꯏ ꯌꯥꯗꯕ, ꯑꯣꯏꯅ ꯄꯥꯏ ꯌꯥꯕ꯫ ꯈꯨꯠ ꯌꯦꯠꯅꯗꯤ ꯄꯥꯏꯕ ꯁꯨꯡꯌꯥ ꯌꯥꯗꯕ, ꯑꯣꯏꯅꯗꯤ ꯄꯥꯏ ꯌꯥꯕ ꯀꯔꯤ ꯄꯣꯠ ꯑꯣꯏꯗꯣꯏꯅꯣ? ꯑꯣ, ꯑꯩ ꯚꯥꯞ ꯇꯥꯔꯛꯑꯦ ꯍꯧꯖꯤꯛ꯫ ꯍꯧꯖꯤꯛ ꯚꯥꯞ ꯇꯥꯔꯦ, ꯑꯔꯕꯤꯟ꯫ ꯌꯦꯁ꯫ ꯈꯨꯠ ꯑꯣꯏꯅꯗꯤ ꯄꯥꯏꯕ ꯌꯥꯗꯕ꯫ ꯌꯥꯏ, ꯌꯦꯠꯅꯗꯤ ꯁꯨꯡꯌꯥ ꯌꯥꯗꯦ꯫ ꯌꯦꯠꯅꯗꯤ ꯄꯥꯏꯕ ꯌꯥꯗꯕ꯫ ꯌꯦꯠꯅꯗꯤ ꯌꯥꯗꯕ꯫ ꯈꯨꯠ ꯌꯦꯠ꯫ Very good! Amazing! Absolutely right! ꯁꯤ ꯌꯦꯡꯉꯣ꯫ ꯉꯁꯥꯏ ꯑꯩ ꯑꯔꯕꯤꯟꯒꯤ ꯉꯁꯤ ꯃꯥꯏ ꯄꯥꯎꯈꯨꯝ ꯃꯌꯥꯝꯁꯦ ꯄꯨꯔꯥ ꯅꯦꯜ ꯏꯠ ꯉꯥꯛꯇꯅꯤꯀꯣ꯫ ꯃꯥꯏ ꯄ꯭ꯔꯣꯕ꯭ꯂꯦꯝꯁꯤꯅ ꯚꯥꯞ ꯑꯩꯈꯣꯏ ꯂꯥꯛꯑꯦꯕ ꯑꯩ꯫ ꯁꯕꯤꯔ ꯈꯣꯏꯗꯧꯅ ꯃꯃꯥꯏꯁꯦ ꯁꯨꯝ ꯅꯣꯛꯇꯅ ꯈꯦꯗꯅ ꯁꯤ ꯎꯪꯕ ꯉꯝꯖꯗꯕꯗꯨ ꯈꯛꯀꯤ ꯋꯥꯅꯤ꯫ ꯑꯗ ꯑꯔꯕꯤꯟ ꯊꯤ ꯋꯤꯇꯤ ꯑꯣꯏ ꯉꯁꯤ꯫ ꯑꯩ ꯑꯍꯥꯟꯕ ꯑꯦꯛꯁꯄꯤꯔꯤꯌꯦꯟꯁꯅꯦ ꯍꯥꯏꯇꯥꯔꯦ꯫ ꯁꯨ ꯌꯥꯝꯅ ꯉꯁꯤ ꯄꯤꯔꯤꯕ ꯄꯥꯎꯈꯨꯝꯁꯤꯡꯁꯦ ꯅꯦꯜ ꯏꯠ ꯉꯥꯛꯇꯅꯦ꯫ ꯆꯨꯝꯃꯕꯣ, ꯁꯕꯤꯔ? ꯆꯨꯝꯃꯦꯀꯣ? ꯇꯤꯡꯀꯨꯜ ꯌꯥꯅꯤꯡꯉꯕꯣ? ꯌꯥꯅꯤꯡꯉꯦ꯫ ꯌꯦꯠꯂꯨꯅꯦ ꯅꯪ ꯁꯤꯗ ꯑꯝꯇ꯫ ꯑꯩ ꯉꯁꯥꯏ ꯌꯦꯠꯄ ꯑꯗꯨꯃꯥꯏꯅ꯫ ꯌꯦꯠꯂꯔꯣꯏꯒꯦ꯫ ꯌꯦꯠꯂꯔꯣꯏꯀꯣ? ꯑꯗꯩ ꯀꯣꯏꯁꯟ ꯑꯃꯒ ꯍꯪꯒꯦ꯫ ꯑꯩꯈꯣꯏꯒꯤ ꯑꯔꯕꯤꯟꯗ ꯍꯪꯒꯦ꯫ ꯊꯣꯡꯁꯦ ꯍꯥꯡꯇꯣꯛꯄꯗꯤ ꯁꯨꯡꯌꯥ ꯌꯥꯗꯕ ꯍꯥꯏꯇꯥꯔꯦ, ꯊꯣꯡ ꯑꯃꯐꯥꯎ ꯄꯥꯟꯗꯕ, ꯑꯗꯨꯒ ꯀꯤꯅ ꯃꯌꯥꯝ ꯑꯃ ꯌꯥꯎꯕ, ꯊꯣꯡꯒꯤ ꯁꯣ ꯀꯤꯅ ꯌꯥꯝ ꯌꯥꯎꯕ, ꯀꯤ ꯌꯥꯝ ꯌꯥꯎꯕ, ꯍꯣꯏ, ꯍꯣꯏ꯫ ꯑꯗꯨꯒ ꯍꯥꯡꯗꯣꯛꯄꯗꯤ ꯁꯨꯡꯌꯥ ꯌꯥꯗꯕ꯫ ꯑꯔꯕꯤꯟꯒ ꯌꯥꯝ ꯅꯛꯅ ꯂꯩꯕ ꯄꯣꯠꯅꯦ꯫ ꯊꯣꯡ꯫ ꯊꯣꯡ ꯍꯥꯡꯗꯣꯛꯄ ꯁꯨꯡꯌꯥ ꯌꯥꯗꯕ ꯍꯥꯏꯇꯥꯔꯦ꯫ ꯀꯤ ꯃꯌꯥꯝ ꯌꯥꯎꯕ, ꯀꯤ ꯃꯌꯥꯝ ꯌꯥꯎꯕ꯫ ꯑꯗꯨꯕꯨ ꯁꯣ ꯍꯥꯡꯕ ꯌꯥꯗꯕ꯫ ꯁꯣ ꯍꯥꯡ ꯌꯥꯗꯕ꯫ ꯑꯧ꯫ ꯁꯨꯡꯌꯥ ꯌꯥꯗꯕ꯫ ꯁꯨꯡꯌꯥ ꯌꯥꯗꯕ꯫ ꯀꯤꯗꯤ ꯃꯌꯥꯝ ꯌꯥꯎꯗꯣꯏꯅꯤꯀꯣ꯫ ꯑꯔꯕꯤꯟꯒꯤ ꯏꯅꯥꯛꯇꯁꯨ ꯌꯥꯝ ꯅꯛꯅꯗꯤ ꯂꯩꯕ ꯄꯣꯠ ꯑꯣꯏꯗꯣꯏꯅꯦꯕ꯫ ꯑꯗꯨꯒ ꯑꯩ ꯃꯣꯏ ꯑꯅꯤ ꯃꯅꯥꯛꯇꯗꯤ ꯂꯩꯇꯦ꯫ ꯑꯔꯕꯤꯟꯒꯤ ꯅꯥꯛꯇꯗꯤ ꯌꯥꯝ ꯇꯣꯏꯅ, ꯌꯥꯝ ꯅꯛꯅ ꯂꯩꯕ ꯄꯣꯠ ꯑꯣꯏꯕ꯫ ꯈꯪꯉꯦ꯫ ꯑꯗꯨꯒ ꯀꯤꯗꯤ ꯌꯥꯝꯕ꯫ ꯑꯗꯨꯒ ꯊꯣꯡ ꯑꯃꯐꯥꯎ ꯀꯤꯗꯨꯅꯗꯤ ꯍꯥꯡꯗꯣꯛ ꯌꯥꯗꯕ꯫ ꯍꯣꯔꯦꯟꯕꯨ ꯑꯝꯇ ꯈꯣꯡꯒꯦꯗ ꯆꯠꯂꯒ꯫ ꯄꯤꯌꯥꯅꯣ ꯀꯤꯁ꯫ ꯄꯤꯌꯥꯅꯣ, ꯑꯁ, ꯑꯔꯕꯤꯟ, ꯑꯔꯕꯤꯟ, ꯑꯔꯕꯤꯟ꯫ ꯅꯛꯅ ꯂꯩꯕ ꯍꯥꯏꯖꯤꯜꯂꯛꯄꯗꯨꯗꯅꯦꯃꯤ꯫ ꯅꯠꯇ꯭ꯔꯗꯤ ꯑꯩ ꯈꯪꯉꯔꯣꯏꯗꯕꯅꯦꯕ꯫ ꯑꯔꯕꯤꯟ ꯂꯥꯏꯗꯦ꯫ ꯑꯔꯕꯤꯟ ꯌꯥꯝ ꯂꯥꯏꯗꯦꯀꯣ꯫ ꯇꯤꯡꯀꯣ, ꯏꯁꯩꯁꯨ ꯌꯥꯗ꯭ꯔꯕ, ꯄꯥꯎꯈꯣꯡꯁꯨ ꯌꯥꯗ꯭ꯔꯕ꯫ ꯑꯁ, ꯀꯃꯥꯏꯅ ꯇꯧꯅꯤ? ꯑꯩꯗꯤ ꯃꯥꯡꯉꯕ ꯑꯉꯥꯡꯅꯤꯗꯨꯅꯤ, MA ꯇꯝꯃꯤꯅ꯫ ꯁꯣꯝꯗ ꯁꯕꯁꯀ꯭ꯔꯥꯏꯕꯔꯗꯤ ꯂꯥꯛ 4 ꯂꯩꯁꯜꯂꯨꯕ ꯅꯠꯇ꯭ꯔꯥ? ꯍꯣꯏ꯫ ꯃꯥꯒꯤ ꯂꯩ, ꯃꯥꯒꯤ ꯇꯣꯞ ꯇꯣꯞꯄ ꯑꯃ ꯂꯩꯔꯤ, ꯐꯨꯗꯣꯛꯇ꯭ꯔꯤꯑꯕ꯫ ꯍꯧꯖꯤꯛ ꯈꯤꯇꯪ ꯃꯤꯅꯤꯠ 1, 2 ꯂꯩꯔꯒ ꯍꯧꯖꯤꯛ ꯍꯧꯔꯛꯑꯅꯤꯉꯥꯏ꯫ ꯑꯣꯀꯦ, ꯌꯦꯁ꯫ ꯀꯝ ꯑꯣꯟ꯫ ꯁꯦ, ꯇꯤꯡꯀꯣ꯫ ꯌꯦꯁ꯫ ꯅꯉꯣꯟꯗ ꯀꯣꯏꯁꯟ ꯑꯃ ꯍꯪꯒꯦ꯫ ꯅꯪꯒꯤꯗꯤ ꯑꯣꯏꯕꯀꯣ꯫ ꯅꯪꯅꯗꯤ ꯏꯁꯤ ꯁꯤꯖꯤꯟꯅꯗꯕ꯫ ꯁꯨꯡꯁꯤ ꯁꯤꯖꯤꯟꯅꯗꯦ ꯍꯥꯏꯕꯗꯤ ꯅꯠꯇꯦꯀꯣ, ꯌꯥꯝ ꯁꯤꯖꯤꯟꯅꯗꯦ꯫ ꯚꯦꯔꯤ ꯑꯣꯐꯇꯟ, ꯚꯦꯔꯤ, ꯑꯩꯈꯣꯏꯒꯤ ꯁꯦꯜꯗꯝ ꯍꯥꯏꯗꯤ ꯌꯥꯝ ꯂꯤꯃꯤꯇꯦꯠ ꯑꯣꯏꯅ ꯁꯤꯖꯤꯟꯅꯩ ꯅꯪꯅꯗꯤ꯫ ꯑꯗꯨꯒ ꯃꯤꯅꯗꯤ ꯌꯥꯝ ꯇꯣꯏ ꯁꯤꯖꯤꯟꯅꯕ, ꯅꯪꯒꯤꯗꯤ ꯑꯣꯏꯕ꯫ ꯅꯪ ꯅꯁꯥꯅꯗꯤ ꯏꯁꯤ ꯁꯤꯖꯤꯟꯅꯗꯕ, ꯃꯤꯅ ꯌꯥꯝ ꯁꯤꯖꯤꯟꯅꯕ꯫ ꯀꯔꯤꯅꯣ ꯅꯪꯒꯤ? ꯅꯪꯒꯤ ꯑꯣꯏꯗꯣꯏꯅꯤꯀꯣ ꯄꯣꯠꯁꯦ꯫ ꯑꯣꯀꯦ꯫ ꯅꯪ ꯅꯁꯥꯒꯤꯅꯤ꯫ ꯑꯩꯒꯤ꯫ ꯅꯪ ꯅꯁꯥꯅꯗꯤ ꯏꯁꯤ ꯁꯤꯖꯤꯟꯅꯗꯦ, ꯃꯤꯗꯤ ꯌꯥꯝ ꯁꯤꯖꯤꯟꯅꯩꯌꯦꯕ꯫ ꯇꯤꯡꯀꯨꯁꯦ ꯑꯩꯅ ꯍꯧꯔꯛꯄꯩꯗꯣ ꯉꯁꯥꯏ ꯈꯔ ꯆꯩꯔꯨꯔꯦꯅꯦ꯫ ꯑꯗꯨꯗꯒꯤ ꯃꯥꯁꯦ ꯀꯩꯅꯣꯝ ꯇꯧꯈ꯭ꯔꯦꯕ꯫ ꯊꯛꯀꯠꯈ꯭ꯔꯕ ꯀꯩꯅꯣ? ꯈꯔ ꯊꯛꯀꯠꯈ꯭ꯔꯕ ꯀꯩꯅꯣ꯫ ꯑꯩꯒꯤꯗꯤ ꯑꯣꯏꯕ, ꯃꯤꯅꯗꯤ ꯁꯤꯖꯤꯟꯅꯕ, ꯑꯩꯅꯗꯤ ꯁꯤꯖꯤꯟꯅꯗꯕ꯫ ꯅꯪ ꯈꯜꯂꯤꯗꯨ ꯅꯠꯇꯦ꯫ ꯅꯪ ꯈꯜꯂꯤꯗꯨ ꯅꯠꯇꯦ꯫ ꯅꯠꯇꯦ, ꯅꯠꯇꯦ꯫ ꯅꯪꯒꯤꯗꯤ ꯑꯣꯏꯗꯣꯏꯅꯤꯀꯣ ꯄꯣꯠꯁꯦ꯫ ꯑꯗꯨꯒ ꯅꯪ ꯅꯁꯥꯅꯗꯤ ꯑꯌꯥꯝꯕ ꯁꯤꯖꯤꯟꯅꯗꯕ꯫ ꯈꯔ ꯈꯔ ꯁꯤꯖꯤꯟꯅꯕ ꯌꯥꯎꯏ꯫ ꯌꯥꯝ ꯇꯣꯏ ꯁꯤꯖꯤꯟꯅꯗꯦ, ꯑꯗꯨ ꯃꯤꯅꯗꯤ ꯑꯗꯨꯝ ꯁꯤꯖꯤꯟꯅꯗꯣꯏꯅꯤꯀꯣ꯫ ꯑꯩꯅꯒꯁꯦ ꯉꯁꯤ ꯌꯥꯝ ꯁꯤꯖꯤꯟꯅꯈ꯭ꯔꯦ꯫ ꯅꯪꯒꯤꯗꯤ ꯑꯣꯏꯕ꯫ ꯇꯤꯡꯀꯨꯜ, ꯅꯪ ꯅꯃꯤꯡꯁꯦ ꯑꯩꯅ ꯉꯁꯤ ꯀꯌꯥꯔꯛ ꯁꯤꯖꯤꯟꯅꯈ꯭ꯔꯦ? ꯑꯣꯀꯦ, ꯑꯣꯀꯦ, ꯃꯤꯡꯒꯤ ꯑꯣꯏꯔꯦ꯫ ꯐꯖ ꯁꯤꯖꯤꯟꯅꯈ꯭ꯔꯦ꯫ ꯑꯣ, ꯃꯤꯡ ꯑꯣꯏꯔꯦ꯫ ꯇꯤꯡꯀꯨꯜꯅ ꯄꯥꯎꯈꯣꯡ ꯑꯃ ꯐꯣꯡꯗ꯭ꯔꯤꯕ ꯃꯉꯣꯟꯗ ꯍꯪꯒꯦꯀꯣ꯫ ꯌꯥꯏ, ꯌꯥꯏ꯫ ꯄꯥꯎꯈꯣꯡꯁꯦ ꯅꯣꯔꯠ ꯏꯁ ꯋꯤꯟꯗꯣꯗ ꯂꯣꯏ ꯂꯩ ꯂꯩꯔꯝꯃꯦ꯫ ꯑꯣꯀꯦ꯫ ꯄꯨꯟꯁꯤꯒꯤ ꯇꯥꯖꯗ꯭ꯔꯤꯕ꯫ ꯃꯊꯪꯗ ꯈꯔ ꯂꯩꯕ ꯂꯥꯛꯄ꯫ ꯅꯪ ꯅꯃꯥꯡꯗꯗꯤ ꯑꯗꯨꯝ ꯂꯩꯕ꯫ ꯅꯪ ꯅꯃꯥꯡꯗ ꯑꯗꯨꯝ ꯂꯩꯗꯣꯏꯅꯤꯀꯣ꯫ ꯍꯣꯏ꯫ ꯅꯪꯅ ꯁꯨꯡꯎ ꯉꯝꯗꯕ꯫ ꯅꯪ ꯅꯃꯥꯡꯗ ꯂꯩꯀꯣ, ꯍꯧꯖꯤꯛ ꯂꯩꯀꯣ꯫ ꯑꯗꯨ ꯅꯪ ꯁꯨꯡꯎ ꯉꯝꯗꯕ꯫ ꯑꯗꯨꯗꯤ ꯃꯤꯠꯀꯨꯝꯕ ꯑꯣꯏꯔꯝꯃꯅꯤ꯫ ꯍꯥ? ꯃꯤꯠ꯫ ꯃꯤꯠ? ꯅꯪ ꯅꯃꯥꯡꯗꯗꯤ ꯂꯩꯕ꯫ ꯍꯣꯏ꯫ ꯅꯪꯗꯤ ꯁꯨꯡꯎꯗ ꯐꯖꯩꯅꯦ꯫ ꯃꯥꯏ, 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 ꯃꯥꯏ ꯑꯣꯏꯔꯝꯃꯅꯤ꯫ ꯅꯪꯗꯤ ꯁꯨꯡꯎꯗ ꯃꯤꯡꯁꯦꯟꯗ ꯎꯏꯗꯅ꯫ ꯑꯣ, ꯃꯥꯏ, ꯃꯥꯏ꯫ ꯃꯤꯡꯖꯦꯜꯗꯒ ꯎ ꯄꯣꯟꯇꯦ ꯍꯧꯖꯤꯛꯀꯤꯁꯤꯗꯤ꯫ ꯑꯣ, ꯃꯥꯏ꯫ ꯍꯧꯖꯤꯛꯀꯤ ꯃꯥꯏ ꯅꯠꯇꯕ꯫ ꯃꯥꯏꯁꯨ ꯅꯠꯇꯕ꯫ ꯑꯗꯨꯒ ꯑꯩꯒꯤ ꯃꯤꯡꯖꯦꯜꯗ ꯎꯏꯗꯅ ꯃꯥꯏꯗꯤꯀꯣ꯫ ꯑꯗꯨꯒ ꯃꯤꯅꯁꯨ ꯎꯏꯗꯅ꯫ ꯑꯗꯣ ꯍꯧꯖꯤꯛ ꯎ ꯄꯣꯟꯇꯦ ꯍꯧꯖꯤꯛꯀꯤꯁꯤꯗꯤ꯫ ꯅꯪ ꯅꯃꯥꯡꯗ ꯂꯩꯗꯣꯏꯅꯤꯀꯣ꯫ ꯁꯨꯡ ꯎꯗꯕꯤꯅꯦ꯫ ꯁꯨꯡꯁꯨ ꯎꯔꯔꯣꯏꯗꯕ꯫ ꯃꯊꯥ ꯐꯖꯅ ꯁꯥꯔꯦ ꯅꯠꯇ꯭ꯔꯥ, ꯇꯤꯡꯀꯣ? ꯁꯕꯤꯔ? ꯍꯣꯔꯦꯟ ꯃꯩ ꯇꯤꯛꯇꯁꯨ ꯌꯥꯔꯦ꯫ ꯁꯕꯤꯔ? ꯁꯪꯁꯥꯔꯁꯦ ꯀꯩꯅꯣꯝ ꯇꯧꯔꯦꯅ꯫ ꯑꯧ, ꯑꯗꯨ ꯐꯤ ꯑꯉꯥꯡꯕ ꯅꯪꯒꯤꯗꯣ꯫ ꯍꯥꯞꯆꯤꯜꯂꯒ꯫ ꯃꯥꯡꯗ ꯂꯩꯕ꯫ ꯃꯥꯡꯗ ꯂꯩꯕ꯫ ꯁꯨꯡ ꯎꯔꯣꯏꯗꯕ꯫ ꯁꯨꯡ ꯎꯗꯕ꯫ ꯁꯕꯤꯒꯤ ꯑꯦꯛꯁꯟꯁꯦ ꯅꯩꯗꯧꯗꯤ ꯌꯥꯝ ꯃꯥꯜꯂꯦꯕ꯫ ꯈꯨꯝꯃꯛꯀꯗꯧꯕ꯫ ꯃꯥꯏ ꯃꯥꯏ ꯁꯤꯖꯤꯟꯅꯕꯁꯦ, ꯃꯥꯏ ꯑꯦꯛꯇꯤꯡ ꯁꯤꯅꯦꯕ꯫ ꯑꯦꯕꯁꯇ꯭ꯔꯦꯛ ꯑꯣꯏꯅ ꯋꯥꯈꯜꯁꯦ ꯀꯩꯒꯨꯝꯕ ꯈꯟ ꯇꯥꯔꯒꯗꯤ ꯑꯦꯕꯁꯇ꯭ꯔꯦꯛ ꯌꯧꯈ꯭ꯔꯦ ꯃꯥꯏ꯫ ꯅꯠꯇꯦ, ꯅꯪꯒꯤ ꯕ꯭ꯔꯦꯟ ꯄꯨꯂꯞ ꯊꯥꯖꯤꯟꯕ ꯌꯥꯔꯣꯏ ꯁꯤ ꯋꯥꯍꯪꯁꯤꯗ꯫ ꯃꯥ ꯑꯣꯜꯋꯦꯁ ꯁꯦꯔꯤꯌꯁ ꯑꯣꯏꯒꯜꯂꯦ꯫ ꯃꯆꯦꯠ ꯑꯃꯈꯛ ꯁꯤꯖꯤꯟꯅꯧ꯫ ꯕ꯭ꯔꯦꯟꯗꯣ ꯃꯆꯦꯠ ꯑꯃꯈꯛ, ꯖꯁ ꯕ꯭ꯔꯦꯟꯒꯤꯅꯦ, ꯃꯆꯦꯠ ꯑꯃꯈꯛ ꯁꯤꯖꯤꯟꯅꯧꯕ꯫ ꯌꯥꯝ ꯁꯤꯖꯤꯟꯅꯅꯨ꯫ ꯑꯩꯒꯤ ꯐ꯭ꯌꯨꯆꯔ꯫ ꯆꯨꯝ ꯃꯥꯟꯕ꯭ꯔꯣ ꯃꯌꯥꯝ? ꯐ꯭ꯌꯨꯆꯔꯁꯦ ꯎꯗꯦꯀꯣ? ꯃꯥꯡꯗꯗꯤ ꯂꯩꯕ ꯑꯩꯁꯨ꯫ ꯃꯥꯡꯗꯗꯤ ꯂꯩꯔꯦ, ꯁꯨ ꯎꯗꯦ꯫ ꯑꯦꯕꯁꯣꯂꯨꯠꯂꯤ ꯔꯥꯏꯠ ꯀꯣ꯫ ꯁꯦ, ꯁꯕꯤꯔꯒꯤꯗꯃꯛꯇ ꯈꯨꯕꯥꯛ ꯑꯍꯧꯕ ꯑꯃ ꯈꯨꯁꯦ꯫ ꯃꯥ ꯌꯥꯝ ꯁꯦꯔꯤꯌꯁ ꯑꯣꯏꯔꯒꯁꯨ ꯄꯥꯎꯈꯨꯝꯁꯦ ꯄꯤꯔꯦ꯫ ꯑꯦꯅꯤꯋꯦ, ꯇꯤꯡꯀꯨꯜ꯫ Yes, ꯌꯥꯝ꯫ ꯇꯤꯡꯀꯨꯜꯗ ꯔꯦꯄꯤꯗ ꯐꯥꯌꯔ ꯇꯧꯗ ꯌꯥꯗ꯭ꯔꯦ꯫ ꯇꯤꯡꯀꯨꯜ, ꯅꯪ ꯉꯥꯏꯈꯣ꯫ ꯅꯪ ꯃꯅꯤꯄꯨꯔꯁꯦ ꯅꯪ ꯅꯨꯡꯁꯤꯕ꯭ꯔꯥ? ꯌꯦꯁ꯫ ꯀꯌꯥꯝ ꯅꯨꯡꯁꯤ? ꯑꯣꯀꯦ, ꯅꯪ ꯃꯅꯤꯄꯨꯔꯁꯦ ꯅꯨꯡꯁꯤꯕꯁꯦ, ꯅꯪ how would you like to express it? ꯀꯃꯥꯏꯅ ꯐꯣꯡꯗꯣꯛꯅꯤꯡꯉꯤ? ꯅꯪꯅ ꯃꯅꯤꯄꯨꯔ ꯅꯨꯡꯁꯤꯕꯁꯦ, ꯑꯩꯅ ꯏꯔꯝꯗꯝ ꯅꯨꯡꯁꯤꯕꯁꯦ, ꯑꯩ ꯁꯨꯃꯥꯏꯅ, ꯑꯩꯅ ꯏꯄꯨ ꯑꯃꯈꯛ ꯏꯟꯇꯔꯚ꯭ꯌꯨ ꯂꯧꯋꯦ ꯚꯦꯔꯤ ꯔꯤꯁꯦꯟꯠꯂꯤ꯫ ꯃꯥꯅ ꯍꯥꯏ, ꯑꯩ ꯁꯤ ꯀꯣꯏꯁꯟꯁꯦ ꯌꯥꯝ ꯍꯪꯉꯦꯕ꯫ ꯑꯩꯒꯤ ꯑꯥꯏꯗꯤꯌꯥ ꯑꯣꯐ ꯃꯅꯤꯄꯨꯔꯅ ꯁꯦꯔꯤꯁ ꯑꯃꯈꯛ ꯂꯩ꯫ ꯑꯥꯏꯗꯤꯌꯥ ꯑꯣꯐ ꯃꯅꯤꯄꯨꯔꯁꯤꯗ ꯑꯩꯅ ꯍꯪꯉꯤ, ꯅꯪꯒꯤ ꯏꯔꯩꯄꯥꯛꯁꯦ ꯀꯌꯥꯝ ꯅꯨꯡꯁꯤꯒꯦꯅ ꯍꯪꯀꯥꯟꯗ, ꯏꯄꯨꯁꯤꯅ ꯍꯥꯏꯕ ꯀꯣꯏꯁꯟꯁꯦ, ꯑꯩ, this is going to be my answer for my life ꯀꯣ꯫ ꯃꯥꯅ ꯍꯥꯏꯕꯁꯦ, ꯑꯩꯒꯤ ꯏꯔꯩꯄꯥꯛꯁꯤꯅ ꯐꯒꯅꯤ ꯍꯥꯏꯔꯕ, ꯑꯗꯨ ꯐꯅꯕ ꯍꯣꯠꯅꯕꯗꯨꯗ ꯑꯩꯁꯦ ꯁꯤꯕ ꯗꯔꯀꯥꯔ ꯂꯩꯔꯕ, ꯅꯠꯇ꯭ꯔ ꯑꯩꯁꯦ ꯃꯤꯅ ꯍꯥꯠꯄꯁꯨ ꯗꯔꯀꯥꯔ ꯂꯩꯔꯕ, then I am ready ꯍꯥꯏꯌꯦꯕꯀꯣ ꯃꯥꯅ꯫ ꯑꯩꯒꯤ ꯊꯋꯥꯏ, ꯑꯩꯒꯤ ꯄꯨꯟꯁꯤꯁꯦ ꯀꯠꯊꯣꯛꯅꯕ ꯑꯩ ꯔꯦꯗꯤ ꯑꯣꯏꯔꯦ, just for the sake of my motherland, ꯑꯗꯨꯃꯥꯏꯅ ꯍꯥꯏꯌꯦꯕ ꯃꯥꯅꯀꯣ꯫ ꯅꯪ ꯀꯩ ꯑꯃ ꯍꯥꯏꯅꯤ? ꯑꯩꯒꯤ ꯈꯜꯂꯤꯕ ꯑꯟꯁꯔꯁꯤꯒꯗꯤ ꯌꯥꯝ ꯈꯦꯠꯅꯔꯦ꯫ ꯑꯩꯅ ꯑꯃꯨꯛ ꯈꯜꯂꯤꯁꯤꯅ, ꯂꯥꯏꯛ, ꯑꯩꯒꯤ ꯏꯈꯥ ꯇꯥꯔꯛꯄ ꯑꯉꯥꯡꯁꯤꯡ ꯀꯩꯀꯥꯁꯦ, ꯃꯣꯏꯗ, ꯂꯥꯏꯛ, ꯒꯥꯏꯗ ꯀꯩꯀꯥ ꯄꯤꯔꯒ ꯐꯖꯅ, ꯅꯤꯁꯥ ꯅꯨꯡꯁꯥ ꯁꯤꯖꯤꯟꯅꯗꯕꯤ, ꯃꯁꯥ ꯐꯅ ꯂꯩꯍꯟꯕꯤ, then ꯑꯗꯨꯒꯨꯝꯕꯗ ꯑꯣꯏꯅ ꯑꯩ ꯐꯣꯀꯁ ꯇꯧꯒꯦ ꯈꯜꯂꯤ꯫ ꯑꯣꯀꯦ, ꯌꯥꯝ ꯐꯖꯩ꯫ ꯇꯤꯡꯀꯨꯜ, ꯅꯪꯁꯦ 4 ꯂꯥꯈ ꯁꯕꯁꯀ꯭ꯔꯥꯏꯕꯔ ꯂꯩꯔꯦꯕ ꯅꯪ ꯅꯁꯥꯒꯤ, ꯅꯠꯇ꯭ꯔꯥ? ꯍꯣꯏ꯫ ꯍꯧꯖꯤꯛ ꯑꯅꯧꯕ ꯌꯨꯇ꯭ꯌꯨꯕꯔ ꯑꯃꯅ ꯌꯨꯇ꯭ꯌꯨꯕꯔ ꯑꯣꯏꯅ ꯊꯣꯛꯂꯛꯄꯗ ꯅꯠꯇ꯭ꯔꯒꯅ ꯃꯥꯏ ꯐꯦꯁꯕꯨꯛ ꯑꯦꯀꯥꯎꯟ ꯑꯃ ꯊꯣꯛꯂꯛꯀꯥꯟꯗ 1ꯗꯩ ꯍꯧꯗꯣꯏꯅꯦꯕ꯫ ꯑꯗꯣ ꯅꯪꯒꯤꯗꯤ ꯖꯨꯅꯤꯌꯔꯅꯦꯕꯀꯣ꯫ ꯅꯪ ꯗꯥ ꯑꯔꯕꯤꯟꯁꯦ ꯅꯪꯒꯤ ꯖꯨꯅꯤꯌꯔꯅꯦ, ꯍꯧꯖꯤꯛ ꯕ꯭ꯂꯣꯒ ꯈꯔ ꯈꯔ ꯍꯧꯔꯛꯏꯀꯣ꯫ ꯅꯪ ꯃꯌꯥꯝꯁꯤꯗ ꯍꯥꯏꯇꯥꯔꯦ, ꯅꯪ ꯀꯔꯤ ꯑꯦꯗꯚꯥꯏꯁ ꯄꯤꯅꯤꯡꯉꯤ? ꯃꯌꯥꯝꯁꯤꯗ, ꯂꯥꯏꯛ, ꯀꯣꯟꯇꯦꯟꯁꯦ ꯃꯥꯏ ꯕꯨꯁ ꯇꯧꯅꯕꯒꯤ ꯃꯇꯥꯡꯗ ꯑꯣꯏꯗꯣꯏꯔꯥ, ꯅꯠꯇ꯭ꯔꯒ? ꯅꯠꯇꯦ, ꯅꯠꯇꯦ, ꯅꯪꯅ ꯑꯦꯅꯤ ꯃꯣꯏꯗ ꯄꯤꯅꯤꯡꯕ ꯑꯦꯗꯚꯥꯏꯁ ꯍꯥꯏꯇꯥꯔꯦ, ꯏꯆꯝ ꯆꯝꯅ꯫ ꯑꯅꯧꯕ ꯍꯣꯏ, ꯍꯣꯏ, ꯑꯅꯧꯕ ꯍꯧꯔꯛꯏ ꯅꯪ ꯖꯨꯅꯤꯌꯔꯁꯤꯡꯗ ꯅꯪꯅ ꯄꯤꯅꯤꯡꯕ ꯑꯦꯗꯚꯥꯏꯁ ꯍꯥꯏꯇꯥꯔꯦ, ꯑꯅꯧꯕ ꯍꯧꯔꯛꯄꯁꯤꯡꯗ꯫ ꯂꯥꯏꯛ, ꯑꯗꯨꯅꯤ ꯑꯦꯗꯚꯥꯏꯁꯀꯤ ꯀꯩꯅꯣꯗꯣ, ꯍꯥꯏꯗꯤ ꯃꯣꯏ ꯁꯕꯁꯀ꯭ꯔꯥꯏꯕꯔꯕꯨ ꯒ꯭ꯔꯣ ꯇꯧꯅꯕ꯭ꯔꯥ, ꯚ꯭ꯌꯨꯁꯄꯨ ꯍꯦꯟꯒꯠꯅꯕ꯭ꯔꯥ, ꯑꯗꯨ ꯅꯠꯇ꯭ꯔꯒ ꯁꯤ ꯈꯛ ꯇꯧꯔꯒ ꯌꯥꯔꯕ? ꯅꯠꯇꯦ, ꯑꯦꯅꯤ, ꯑꯩ ꯅꯪ ꯔꯦꯟꯗꯝꯂꯤ ꯅꯪ ꯄꯤꯛ ꯑꯞ ꯇꯧꯔꯣꯕꯀꯣ꯫ ꯑꯩꯅ ꯉꯁꯥꯏ ꯍꯥꯏꯕꯗꯣ, ꯅꯪꯉꯣꯟꯗ ꯌꯥꯝ ꯆꯩꯈꯤꯕꯗꯣ, ꯅꯪꯉꯣꯟꯗꯗꯤ ꯅꯠꯇꯦꯕꯀꯣ, ꯅꯪ ꯅꯨꯡꯉꯥꯏꯈꯤꯗ꯭ꯔꯦ꯫ ꯑꯗꯨ ꯑꯦꯅꯤꯋꯦ, ꯀꯩꯝ ꯈꯟꯗꯦ꯫ ꯑꯗꯨ ꯉꯁꯥꯏꯒꯤ ꯑꯗꯨꯒꯤ ꯃꯇꯥꯡꯗꯨꯗ ꯑꯣꯏꯔꯁꯨ ꯌꯥꯏꯀꯣ꯫ ꯚꯔꯕꯦꯜ ꯗꯥꯏꯔꯤꯌꯥ ꯃꯌꯥꯝ ꯊꯣꯛꯏꯁꯦ, ꯍꯧꯖꯤꯛ ꯄꯪꯉꯥꯡ ꯉꯥꯡꯕ, ꯑꯦꯅꯤ ꯊꯧꯗꯣꯛ ꯑꯃ ꯊꯣꯛꯑꯦ, ꯃꯥ ꯍꯦꯛ ꯌꯥꯎꯁꯟꯕꯒꯨꯝꯕ ꯑꯃ ꯊꯣꯛꯑꯦ, ꯄꯪꯉꯥꯡ ꯉꯥꯡꯕ ꯑꯩꯈꯣꯏ ꯂꯩꯔꯤꯗꯅꯀꯣ꯫ ꯑꯗꯨꯝꯕ ꯃꯌꯥꯝꯁꯦ ꯃꯤ ꯑꯃꯒꯤ ꯑꯅꯤꯒꯤ ꯋꯥ ꯅꯠꯇꯦ, a lot of people, ꯑꯌꯥꯝꯕꯗꯤ ꯑꯗꯨꯃꯥꯏꯅ ꯇꯧꯋꯦꯅ ꯂꯧꯋꯦ ꯑꯩꯗꯤ꯫ ꯑꯗꯨꯝꯕꯁꯤꯡꯗꯨꯗ ꯀꯔꯤ ꯍꯥꯏꯅꯤꯡꯉꯤ? ꯑꯣ, ꯀꯩꯅꯣꯁꯦ, ꯍꯥꯏꯗꯤ ꯑꯅꯧꯕ ꯍꯧꯔꯛꯄꯁꯤꯡꯅ ꯍꯦꯠ ꯗꯤꯜ ꯇꯧꯕꯒꯤ ꯃꯇꯥꯡꯁꯤ ꯑꯣꯏꯗꯣꯏꯔꯥ? ꯌꯥꯔꯦ, ꯑꯃ ꯍꯦꯛꯇ ꯌꯥꯔꯦ꯫ ꯑꯣ, ꯈꯤꯇꯅꯤ ꯏꯌꯥꯝꯕ꯫ ꯍꯦꯠ ꯗꯤꯜ ꯇꯧꯕꯒꯤ ꯃꯇꯥꯡꯁꯤꯗꯤ ꯀꯣꯃꯦꯟꯁꯦ ꯌꯥꯔꯤꯈꯩꯗꯤ ꯌꯦꯡꯕꯤꯔꯨꯔꯅꯨ ꯍꯥꯏꯅꯤꯡꯉꯦ꯫ ꯄꯣꯖꯤꯇꯤꯞ ꯈꯛ ꯆꯥꯔꯒ ꯅꯦꯒꯦꯇꯤꯞ ꯆꯥꯔꯣꯏ ꯍꯥꯏꯕꯗꯤ ꯌꯥꯔꯣꯏꯕ꯫ ꯑꯗꯨꯝ ꯑꯅꯤꯃꯛ ꯆꯥꯔꯛꯀꯅꯦꯕ꯫ ꯑꯅꯤꯃꯛ ꯆꯥꯔꯛꯀꯅꯤ꯫ ꯅꯣꯏꯅ ꯊꯩꯗꯣꯛꯀꯦ ꯍꯥꯏꯔꯒꯗꯤ ꯑꯝꯐꯥꯎ ꯌꯦꯡꯕꯤꯔꯨꯔꯅꯨ, ꯕꯠ ꯈꯤꯇꯪ ꯈꯤꯇꯪꯁꯨ ꯇꯥꯗꯤ ꯇꯥꯕꯤꯌꯨ, ꯃꯣꯏ ꯃꯤꯅ ꯍꯥꯏꯔꯛꯄꯗꯨꯁꯨ꯫ ꯀꯟꯁꯇ꯭ꯔꯛꯇꯤꯞ ꯀ꯭ꯔꯤꯇꯤꯁꯤꯖꯝ ꯄꯤꯔꯛꯄ ꯌꯥꯎꯕꯅꯦꯕ꯫ ꯑꯣꯀꯦ꯫ ꯑꯗꯨꯁꯨ ꯈꯤꯇꯪꯗꯤ ꯇꯥꯕ ꯑꯃꯗꯤ ꯆꯪꯉꯤ, ꯍꯥꯏꯗꯤ ꯑꯩꯅ ꯇꯧꯔꯤꯈꯩ ꯆꯨꯝꯃꯦ ꯍꯥꯏꯕꯗꯨꯗꯤ ꯑꯃꯨꯛ ꯌꯥꯗꯕꯅꯤꯅ꯫ ꯑꯣꯀꯦ꯫ ꯁꯣ ꯑꯗꯨꯝ ꯀꯩ ꯍꯥꯏꯅꯤ ꯁꯤꯁꯦ, ꯑꯃꯨꯛꯁꯨ ꯈꯔꯁꯨ ꯇꯥꯔꯣꯏꯗꯕꯅꯤ, ꯈꯤꯇꯪꯁꯨ ꯑꯃꯨꯛ ꯇꯥꯒꯗꯕꯅꯤ ꯑꯗꯨꯃꯥꯏꯅ꯫ ꯑꯗꯣ ꯑꯔꯕꯤꯟ, ꯀꯔꯤ, ꯇꯤꯡꯀꯨꯜ, ꯅꯪꯒꯤꯅꯦ, ꯑꯩꯅ ꯎꯕꯁꯦ, ꯅꯪ ꯈꯤꯇꯪ ꯐ꯭ꯔꯤ ꯑꯣꯏꯌꯨꯀꯣ, ꯈꯔ ꯂꯥꯏꯠꯂꯤ ꯑꯣꯏꯌꯣ꯫ ꯌꯥꯏ꯫ ꯅꯪ ꯌꯥꯝ ꯁꯦꯔꯤꯌꯁ ꯑꯣꯏꯈ꯭ꯔꯦ꯫ ꯑꯩꯅ ꯑꯍꯥꯟꯕꯗ ꯁꯦꯔꯤꯌꯁ ꯀꯣꯏꯁꯟ ꯈꯔ ꯍꯪꯈꯤꯕꯗꯨꯗ꯫ ꯑꯗ ꯅꯪꯒꯤ ꯀꯟꯇꯦꯟ ꯃꯈꯩꯁꯦ ꯅꯨꯄꯥꯁꯨ, ꯅꯨꯄꯤꯁꯨ, ꯃꯄꯥꯁꯨ, ꯃꯃꯥꯁꯨ, ꯂꯩꯁꯥꯕꯤꯁꯨ, ꯄꯥꯈꯪꯁꯨ, ꯍꯅꯨꯕꯤꯁꯨ, ꯍꯅꯨꯕꯁꯨ, ꯅꯪ ꯂꯣꯏ ꯁꯥꯏꯌꯦꯕꯀꯣ꯫ ꯍꯣꯏ꯫ ꯀꯩꯒꯤꯅꯣꯕ? ꯃꯤ ꯅꯦꯛꯄꯗ ꯄꯩꯁꯥ ꯇꯤꯡꯗꯅꯕ꯫ ꯁꯕꯥꯁ! ꯃꯤ ꯅꯦꯛꯄꯗ ꯄꯩꯁꯥ ꯇꯤꯡꯗꯅꯕ꯫ ꯌꯦꯁ꯫ ꯑꯗꯨꯒ ꯑꯃꯨꯛꯀ ꯄꯩꯁꯥ ꯐꯪꯕꯗꯨꯁꯨ ꯌꯦꯟꯅꯗꯅꯕ꯫ ꯑꯦꯛꯖꯦꯛꯠꯂꯤ꯫ ꯑꯁ, ꯌꯥꯝ ꯁꯤꯡꯉꯦ꯫ ꯑꯣꯀꯦ, ꯑꯗꯨꯒ ꯇꯤꯡꯀꯨꯜ, ꯅꯪꯅꯅꯦ, ꯑꯩꯈꯣꯏꯒꯤ ꯅꯨꯄꯤ ꯁꯥꯕ ꯀꯥꯟꯗ ꯀꯣꯏ ꯁꯥꯡ ꯁꯥꯡ ꯆꯣꯝꯃꯤꯁꯦ ꯀꯃꯥꯏꯅ ꯇꯧꯕꯅꯣ? ꯑꯁꯦꯡꯕꯗ ꯑꯩꯗꯤ ꯀꯣꯏ ꯌꯥꯎꯗ꯭ꯔꯒꯗꯤ ꯆꯤꯟꯁꯦ ꯈꯔ ꯇꯨꯝꯃꯦꯕ ꯑꯩꯁꯦ, ꯑꯗꯨꯅꯅꯦ ꯀꯣꯏ ꯁꯨꯡꯀꯛ ꯀꯛꯑꯔꯣꯏ꯫ ꯍꯥꯏꯗꯤ ꯑꯗꯨꯝ ꯚꯤꯗꯤꯑꯣꯗꯤ ꯉꯥꯏꯍꯥꯛꯇꯪꯒꯤꯅꯤꯗꯅ, ꯑꯗꯨꯗ ꯀꯛꯊꯣꯛꯎ ꯇꯥꯔꯒꯗꯤ ꯑꯃꯨꯛ ꯍꯧꯒꯠꯂꯛꯄ ꯉꯥꯏꯕꯗꯗꯤ ꯆꯤꯟꯁꯤ ꯈꯔ ꯀꯨꯏꯅ ꯈꯨꯝꯃ ꯆꯠꯇꯣꯔꯤ, ꯑꯗꯨꯅ ꯅꯨꯄꯤꯗꯨꯁꯨ ꯑꯗꯨꯝ ꯃꯀꯣꯏ ꯆꯣꯝꯍꯜꯂꯦ꯫ ꯑꯣꯀꯦ, ꯅꯨꯄꯤꯗꯁꯨ ꯃꯀꯣꯏ ꯌꯥꯝ ꯐꯖꯩ꯫ ꯅꯪꯅ ꯈꯨꯝꯃꯕꯈꯩ ꯂꯣꯏ ꯐꯖꯩ꯫ ꯃꯔꯝꯗꯤ ꯅꯪꯒꯤꯗꯤ ꯁꯕꯁꯀ꯭ꯔꯥꯏꯕꯔꯗꯨ ꯂꯥꯈ 4 ꯂꯩꯔꯕꯅꯤꯅꯀꯣ꯫ ꯑꯦꯅꯤꯋꯦ, ꯑꯗꯨꯒ ꯅꯪꯅꯅꯦ ꯑꯩꯈꯣꯏꯒꯤ ꯃꯅꯤꯄꯨꯔꯒꯤꯗꯃꯛꯇ ꯇꯧꯖꯒꯦꯅ ꯈꯟꯕ, ꯑꯩ ꯁꯤꯃꯗꯤ ꯑꯩ ꯏꯔꯩꯄꯥꯛꯁꯤꯒꯤꯗꯃꯛꯇ ꯇꯧꯔꯝꯒꯦꯅ ꯈꯟꯕ ꯀꯩ ꯀꯩ ꯗ꯭ꯔꯤꯝ ꯂꯩ? ꯁꯤꯅꯤ ꯑꯩꯅ ꯉꯁꯥꯏ ꯍꯥꯏꯖꯈꯤꯕꯗꯣ, ꯌꯨꯠꯀꯤ ꯃꯇꯥꯡꯒꯤꯗꯣ꯫ ꯍꯣꯏ꯫ ꯂꯥꯏꯛ, ꯃꯦꯟꯇꯦꯜꯂꯤꯁꯦ, ꯃꯦꯟꯇꯦꯜ ꯍꯦꯜꯊꯁꯤꯁꯨ ꯃꯌꯥꯝꯁꯦ ꯍꯥꯟꯅꯗꯒꯤ ꯑꯩꯈꯣꯏꯗꯁꯨ ꯀꯅꯥꯝ, ꯏꯃꯥ ꯏꯄꯥꯁꯤꯡ ꯀꯩꯀꯥꯁꯨ ꯀꯩꯝ ꯇꯥꯛꯄꯤꯔꯛꯇꯦꯀꯣ꯫ ꯑꯩꯒꯤ ꯃꯈꯥ ꯇꯥꯔꯛꯄꯁꯤꯡꯗꯗꯤ ꯁꯤꯒꯤ ꯃꯇꯥꯡꯗ ꯈꯤꯇꯪ ꯍꯥꯏꯂꯥꯏꯠ ꯇꯧꯔꯒ ꯃꯣꯏꯗ ꯋꯥꯈꯜꯗꯣ, ꯍꯥꯏꯗꯤ ꯄꯣꯠ ꯈꯨꯗꯤꯡꯃꯛ ꯁꯤꯔꯤꯌꯁꯂꯤ ꯑꯣꯏꯅ ꯂꯧꯗꯕ, ꯉꯥꯏꯍꯥꯛꯇꯪꯁꯨ ꯃꯥꯏꯟꯁꯦ ꯁ꯭ꯋꯤꯆ ꯑꯣꯐ ꯇꯧꯕ ꯉꯝꯕ, ꯑꯦꯟ then mental ꯍꯦꯜꯊꯀꯤ ꯃꯇꯥꯡꯗ ꯑꯣꯏꯅ ꯈꯔ ꯑꯩ ꯐꯣꯀꯁ ꯇꯧꯔꯒ ꯃꯣꯏꯗ ꯑꯣꯏꯅ꯫ ꯑꯣꯀꯦ, ꯌꯥꯝ ꯅꯨꯡꯉꯥꯏ꯫ ꯑꯩ ꯔꯦꯄꯤꯗ ꯐꯥꯌꯔ ꯑꯝꯇꯪ ꯅꯕꯥꯅꯤꯒꯤ ꯂꯧꯖꯒꯦꯀꯣ, and after that we'll end this round. ꯑꯩꯈꯣꯏꯒꯤ, I'll start from Sabir. ꯁꯕꯤꯔꯗꯒꯤ ꯍꯧꯒꯦꯀꯣ꯫ ꯁꯕꯤꯔ, ꯅꯪꯅꯅꯦ ꯒꯨꯒꯜꯗ ꯅꯪꯅ ꯆꯦꯛ ꯇꯧꯈꯤꯕ, ꯁꯤ ꯆꯨꯝꯅ ꯍꯥꯏꯖꯤꯟꯕ ꯌꯥꯔꯣꯏꯀꯣ, ꯍꯧꯖꯤꯛ ꯃꯣꯕꯥꯏꯜ ꯄꯨꯊꯣꯛꯑ ꯎꯠꯇꯣꯏꯅꯤꯀꯣ꯫ ꯂꯥꯁ ꯅꯪꯅ ꯒꯨꯒꯜꯗ ꯁꯔꯆ ꯇꯧꯈꯤꯕꯁꯤ ꯀꯩꯅꯣ? ꯉꯥꯏꯍꯥꯛ ꯄꯨꯊꯣꯔꯛꯀꯦꯀꯣ꯫ ꯕꯦꯔꯥ ꯀꯥꯕ꯫ ꯇꯦꯡꯀꯨꯜ ꯆꯞ ꯃꯥꯟꯅꯩ ꯅꯕꯥꯅꯤꯒꯤꯀꯣ꯫ ꯀꯛꯄ ꯌꯥꯔꯣꯏꯀꯣ꯫ ꯁꯔꯆꯇ ꯒꯨꯒꯜꯗꯣ꯫ ꯑꯩꯉꯣꯟꯗ ꯎꯠꯂꯣ ꯌꯥꯅꯤ꯫ Colour hunt. Colour ꯍꯟꯠ ꯑꯁꯤ ꯀꯩ ꯍꯥꯏꯅꯣ? ꯀꯂꯔ ꯍꯟꯠꯁꯤꯗ ꯆꯪꯉꯒ ꯑꯩꯈꯣꯏ ꯗ꯭ꯔꯦꯁꯁꯦ, ꯑꯩꯅ ꯐꯨꯔꯤꯠꯁꯦ ꯑꯉꯧ ꯂꯤꯠ ꯇꯥꯔꯒꯗꯤ ꯈꯣꯡꯒ꯭ꯔꯥꯎꯁꯦ ꯀꯔꯤ ꯁꯦꯠꯅꯤ ꯑꯗꯨ ꯌꯦꯡꯕ ꯌꯥꯕ꯫ ꯑꯣ, ꯉꯁꯤꯒꯤ ꯃꯦꯆꯤꯡꯁꯦ꯫ ꯑꯩꯈꯣꯏꯗꯤ ꯈꯪꯗꯦꯅꯦ, ꯑꯌꯥ꯫ ꯅꯪꯒꯤꯁꯨ ꯀꯂꯔ ꯍꯟꯠꯂꯣ? ꯅꯠꯇꯦ, ꯀꯩꯅꯣ? ꯑꯩꯒꯤꯗꯤ ꯇꯦꯡꯀꯨꯜꯒꯤꯁꯦ? ꯅꯥꯔꯨꯇꯣꯒꯤ ꯀꯦꯔꯦꯛꯇꯔ ꯑꯃꯅꯦ, ꯚꯤꯂꯦꯟ ꯑꯃ, ꯍꯤꯗꯥꯟ ꯍꯥꯏꯅ, ꯑꯀꯥꯠꯁꯨꯀꯤꯒꯤ꯫ ꯑꯗꯨꯒꯤ ꯍꯥꯏꯐꯦꯠ ꯉꯁꯥꯏ ꯌꯦꯡꯉꯝꯕ꯫ ꯀꯔꯤ ꯃꯇꯥꯡꯅꯣꯕ? ꯑꯦꯅꯤꯃꯦ ꯐꯦꯟ ꯀꯥꯡꯕꯨꯒꯤ ꯀꯩꯅꯣꯅꯤ꯫ ꯑꯦꯅꯤꯃꯦꯒꯤꯅꯤꯗ꯫ ꯑꯣ, ꯅꯪ ꯀꯥꯔꯇꯨꯟ ꯌꯦꯡꯉ ꯀꯞꯄꯒꯗꯤ ꯌꯥꯎꯕ꯭ꯔꯥ? ꯌꯥꯎꯋꯦ꯫ ꯌꯥꯎꯋꯦ? ꯌꯦꯁ꯫ ꯀꯥꯔꯇꯨꯟ ꯌꯦꯡꯉ ꯀꯞꯄꯀꯣ? ꯑꯦꯅꯤꯃꯦꯗ ꯌꯥꯎꯈ꯭ꯔꯦ꯫ ꯑꯦꯅꯤꯃꯦꯗ ꯌꯥꯎꯈ꯭ꯔꯦꯕ꯫ ꯀꯌꯥꯝ ꯀꯟꯅ ꯀꯞꯄꯦ? ꯑꯗꯨꯗꯤ ꯑꯩꯁꯨ ꯅꯨꯄꯥ ꯑꯣꯏꯕꯅꯤꯅ ꯌꯥꯝ ꯀꯟꯅꯗꯤ ꯀꯞꯇ꯭ꯔꯦ꯫ ꯑꯣꯀꯦ, ꯁꯔ꯫ ꯅꯨꯄꯥ ꯑꯣꯏꯕꯅꯤ꯫ ꯑꯦꯅꯤꯋꯦ, ꯃꯊꯪ ꯀꯣꯏꯁꯟ ꯑꯃꯨꯛ ꯂꯥꯛꯀꯦ꯫ ꯇꯥꯏꯝ ꯃꯦꯆꯤꯟ ꯑꯃ ꯑꯣꯏꯔꯕ, ꯇꯤꯡꯀꯨꯜ, ꯅꯪ ꯀꯗꯥꯏꯗ ꯏꯍꯥꯟ ꯍꯥꯟꯅ ꯆꯠꯀꯅꯤ? ꯆꯨꯔꯆꯥꯟꯄꯨꯔꯗꯤ ꯉꯁꯥꯏ ꯍꯥꯏꯈ꯭ꯔꯦ, ꯅꯠꯇꯕ ꯑꯃ꯫ ꯇꯥꯏꯝ ꯃꯦꯆꯤꯟꯅ? ꯌꯦꯁ꯫ ꯀꯩꯅꯣꯁꯦ, ꯁꯕꯤꯔ, ꯅꯪ ꯀꯥꯏ ꯆꯠꯀꯅꯤ? ꯑꯩꯗꯤ ꯇꯦꯡꯀꯨꯜ ꯉꯥꯛꯇꯪ ꯈꯜꯍꯟꯁꯤ꯫ ꯁ꯭ꯇ꯭ꯔꯦꯠ ꯇꯨ 2014ꯗ ꯆꯠꯀꯅꯤ꯫ ꯑꯗꯨꯒ 2014 ꯃꯇꯨꯡꯗꯒꯤ ꯑꯩꯅ ꯇꯧꯔꯛꯏꯕ ꯕꯀ꯭ꯋꯥꯁ ꯃꯌꯥꯝꯁꯦ, ꯁꯤꯁꯦ ꯇꯧꯗꯅꯕ ꯍꯥꯏꯅ ꯑꯩꯒꯤ ꯌꯪ ꯁꯦꯜꯐꯇꯨꯗ ꯑꯩ ꯆꯪꯒꯅꯤ, ꯍꯥꯏꯒꯅꯤ, ꯃꯉꯛꯇꯣ ꯄꯥꯏꯒꯅꯤ, "ꯅꯪ ꯁꯤ ꯃꯇꯨꯡꯗꯤ ꯇꯧꯔꯛꯀꯅꯨ" ꯍꯥꯏꯅ꯫ ꯑꯣ, ꯅꯪ ꯅꯁꯥꯗ? ꯑꯩꯒꯤ ꯔꯤꯒ꯭ꯔꯦꯠ ꯑꯩꯅ ꯂꯩꯈꯤꯕꯁꯤꯡꯁꯦ ꯂꯩꯇꯅꯉꯥꯏꯗꯃꯛꯇ ꯑꯩ ꯏꯁꯥꯗꯨꯗ ꯆꯠꯂꯅꯤ꯫ ꯀꯔꯤ ꯀꯔꯤ ꯃꯇꯥꯡꯗ ꯅꯪꯒꯤ ꯔꯤꯒ꯭ꯔꯦꯠꯁꯦ? ꯅꯪꯅ ꯀꯔꯤ ꯀꯔꯤ ꯑꯔꯥꯟꯕ ꯇꯧꯔꯨꯔꯦ? ꯉꯁꯥꯏꯒꯤ ꯌꯥꯝ ꯂꯥꯟꯖꯔꯨꯕꯁꯦ ꯀꯔꯥꯏ ꯀꯔꯥꯏ ꯋꯥꯏꯗꯅꯣ? ꯅꯠꯇꯦ, ꯑꯔꯥꯟꯕꯩ ꯅꯠꯇꯕ, ꯂꯥꯏꯛ, ꯑꯩ ꯔꯤꯒ꯭ꯔꯦꯠ ꯍꯥꯏꯗꯤ, ꯂꯥꯏꯛ, ꯀꯩꯁꯨ, ꯀꯩ ꯍꯥꯏꯒꯗꯕꯅꯣ? ꯍꯥꯏꯗꯣꯛꯎꯕ ꯃꯤ ꯌꯥꯕ꯫ ꯊꯦꯡꯅꯔꯣꯏꯗꯕ ꯃꯤ ꯈꯔ ꯑꯩꯅ ꯊꯦꯡꯅꯁꯤꯜꯂꯨꯔꯦꯕ꯫ ꯑꯣꯀꯦ꯫ ꯑꯗꯨꯗ ꯑꯣ, ꯊꯦꯡꯅꯔꯣꯏꯗꯕ ꯃꯤ ꯈꯔ ꯊꯦꯡꯅꯔꯨꯕꯅꯦꯕ꯫ ꯍꯣꯏ, ꯊꯦꯡꯅꯁꯤꯜꯂꯨꯔꯦꯕ꯫ ꯑꯗꯨ ꯊꯦꯡꯅꯗꯅꯕ ꯑꯩꯅ ꯑꯩꯒꯤ ꯌꯪ ꯁꯦꯜꯐꯇꯨꯗ ꯑꯩ ꯆꯠꯂꯒ ꯃꯉꯛꯇꯨ ꯃꯦꯛꯅꯤꯡꯉꯦꯕ꯫ ꯑꯣꯀꯦ꯫ ꯇꯤꯡꯀꯨꯜ, ꯅꯪꯒꯤꯗꯤ? ꯑꯣꯀꯦ, ꯇꯥꯏꯝ ꯃꯦꯆꯤꯟ ꯑꯃ ꯂꯩ ꯇꯥꯔꯗꯤ ꯑꯩꯁꯦ ꯑꯩꯒꯤ ꯑꯦꯟꯁꯦꯁꯇꯔꯁꯤꯡꯒꯤ ꯃꯅꯥꯛꯇ ꯆꯠꯂꯒ ꯃꯣꯏꯗ ꯂꯝ ꯈꯔ ꯌꯥꯝ ꯂꯩꯁꯜꯂꯣ ꯍꯥꯏꯔꯝꯅꯤ꯫ ꯁꯕꯥꯁ! ꯑꯣꯏꯖꯕ ꯌꯥꯝ ꯈꯪꯉꯦꯃꯤ ꯑꯩꯈꯣꯏ ꯇꯤꯡꯀꯨꯜꯁꯦ꯫ ꯑꯣꯏꯖꯕ ꯌꯥꯝ ꯈꯪꯉꯦ ꯃꯥ꯫ ꯑꯗꯨꯅ ꯃꯊꯪꯁꯦ, ꯇꯤꯡꯀꯨꯜ꯫ ꯌꯦꯁ꯫ ꯅꯪ ꯁꯝꯁꯦ ꯌꯥꯝ ꯁꯥꯡꯕꯁꯨ ꯑꯩꯈꯣꯏꯅ ꯎꯔꯦ꯫ ꯑꯗꯨꯒ ꯂꯨ ꯈꯔ ꯈꯣꯏꯀꯣ꯫ ꯍꯣꯏ꯫ ꯑꯗꯨ ꯌꯥꯝ ꯐꯖꯩ꯫ ꯑꯗꯨꯗ ꯑꯩꯈꯣꯏꯒꯤ ꯏꯁꯥꯒꯤ ꯋꯔꯁ ꯍꯤꯌꯔ ꯀꯠꯁꯦ ꯀꯔꯝꯕ ꯑꯣꯏꯈꯤ? ꯀꯩꯅꯣꯁꯦ, ꯕꯁ ꯀꯠꯇ, ꯇꯦꯟꯅ ꯀꯛꯄꯗꯣ꯫ ꯇꯦꯟꯅ ꯀꯛꯄꯗꯣ? ꯀꯅꯥꯅ ꯊꯤ ꯍꯥꯏꯔꯛꯏꯅꯣ? ꯀꯅꯥꯝꯇꯅ ꯍꯥꯏꯗꯦꯗ, ꯃꯤꯡꯁꯦꯟꯗꯣ ꯎꯕꯗ ꯑꯗꯨꯝ ꯏꯁꯥꯅ ꯁꯤꯃꯗꯤ ꯌꯥꯗ꯭ꯔꯦꯅ ꯑꯗꯨꯝ ꯈꯪꯖꯕ꯫ ꯑꯗꯨ ꯇꯤꯡꯀꯨꯜ, ꯉꯥꯏꯈꯣ, ꯁꯝ ꯍꯧꯖꯤꯛ ꯄꯣꯄꯨꯂꯔ ꯑꯣꯏꯔꯦꯀꯣ, ꯁꯦꯂꯦꯕ꯭ꯔꯤꯇꯤꯅꯤꯀꯣ꯫ ꯑꯗꯣ ꯃꯤꯡꯖꯦꯟꯗꯒꯤ ꯌꯦꯡꯕ ꯀꯥꯟꯗ ꯑꯩꯁꯦ ꯊꯤ ꯀꯥꯏꯅ ꯈꯜꯂꯛꯄꯁꯨ ꯌꯥꯎꯕ꯭ꯔꯥ ꯁꯝꯇꯥꯏꯝꯁ? ꯌꯥꯎꯋꯦ꯫ ꯌꯥꯎꯋꯦꯕꯀꯣ꯫ ꯑꯗꯨ ꯐꯗꯤ ꯐꯖꯩꯀꯣ ꯏꯅꯥꯎ꯫ ꯑꯦꯅꯤꯋꯦ, ꯃꯊꯪ ꯁꯕꯤꯔꯗ ꯑꯃꯨꯛ ꯂꯥꯛꯀꯦ꯫ ꯁꯕꯤꯔ, ꯋꯔꯁ ꯍꯤꯌꯔ ꯀꯠꯁꯦ꯫ ꯑꯩꯒꯤ ꯋꯔꯁ ꯍꯤꯌꯔ ꯀꯠꯁꯦ ꯍꯧꯖꯤꯛ ꯃꯌꯥꯝꯅ ꯎꯕꯤꯔꯤꯁꯤꯅꯤ꯫ ꯑꯩꯁꯦ ꯀꯩꯅꯣꯝ ꯁꯦꯝꯍꯟꯒꯦꯅ ꯑꯩ ꯆꯪꯉꯨꯕꯅꯦꯕ꯫ ꯑꯩꯈꯣꯏ ꯕꯥꯔꯕꯔ ꯁꯣꯞ ꯍꯥꯏꯅ ꯑꯩꯈꯣꯏ ꯍꯦꯛ ꯂꯩꯔꯤꯕ ꯕꯤꯜꯗꯤꯡꯗꯨꯒꯤ ꯅꯥꯀꯟꯗ꯫ ꯑꯗꯨ ꯆꯪꯉꯒ ꯃꯣꯏꯅ "मैं करता हूँ ना" ꯍꯥꯏꯅ ꯇꯧꯔꯒ ꯑꯩꯒꯤ ꯚꯩꯌꯥꯗꯨꯅ ꯂꯣꯏ ꯀꯛꯊꯠꯈ꯭ꯔꯦꯕ꯫ ꯑꯣꯀꯦ꯫ ꯑꯗꯨ ꯁꯦꯝꯅꯕ ꯍꯣꯠꯅꯕꯗ ꯂꯣꯏ ꯄꯥꯅ ꯂꯣꯏ ꯈꯦꯠꯇꯠꯈ꯭ꯔꯦꯕ꯫ ꯑꯗꯨꯗꯤ ꯅꯪꯅ ꯍꯥꯏꯅꯤꯡꯉꯤꯁꯦ, ꯅꯪꯒꯤ ꯁꯤꯒꯤ ꯍꯤꯌꯔ ꯀꯠꯁꯤꯅ ꯈ꯭ꯋꯥꯏꯗꯒꯤ ꯊꯤꯕ ꯍꯤꯌꯔ ꯀꯠꯅꯦ ꯍꯥꯏꯇꯥꯔꯒꯗꯤ, ꯍꯣꯏ, ꯅꯪꯁꯤ ꯌꯥꯝ ꯐꯖꯩ ꯁꯤꯅꯦ ꯅꯪ ꯍꯥꯏꯅꯤꯡꯉꯤꯁꯦ꯫ I mean, ꯑꯁꯦꯡꯕꯗꯗꯤ ꯁꯤꯗꯩꯁꯨ ꯍꯦꯟꯅ ꯐꯖꯩ ꯍꯥꯏꯕꯅꯦꯕ ꯅꯪ, ꯅꯠꯇ꯭ꯔꯥ? ꯁꯤꯗꯒꯤ ꯍꯦꯟꯅ ꯑꯔꯕꯤꯟ꯫ ꯕꯦꯇꯔ ꯑꯣꯏꯕ ꯃꯌꯥꯝ ꯑꯃ ꯀꯛꯈ꯭ꯔꯦ ꯁꯤꯅꯤꯗ ꯑꯩ ꯑꯔꯕꯤꯟ, ꯍꯥꯏꯅꯤꯡꯉꯤꯁꯦ ꯍꯥꯟꯅ꯫ ꯂꯥꯟꯕ꯭ꯔꯥ ꯑꯩ ꯍꯥꯏꯁꯦ? ꯁꯕꯤꯔꯅ ꯍꯥꯏꯅꯤꯡꯉꯤꯁꯦ, ꯃꯥꯁꯤ ꯁꯤꯒꯤ ꯍꯤꯌꯔ ꯀꯠꯁꯤꯅ ꯈ꯭ꯋꯥꯏꯗꯒꯤ ꯊꯤꯕ ꯍꯤꯌꯔ ꯀꯠꯅꯦ ꯍꯥꯏꯇꯥꯔꯒꯗꯤ ꯑꯩ ꯁꯤꯗꯩ ꯍꯦꯟꯅ ꯐꯖꯩ ꯍꯥꯏꯕ ꯅꯠꯇ꯭ꯔꯣ? ꯑꯩꯈꯣꯏꯅ ꯍꯥꯏꯔꯛꯅꯕꯅꯤ꯫ ꯌꯦꯁ꯫ ꯌꯥꯝ ꯐꯖꯔꯤ ꯁꯕꯤꯔ꯫ ꯑꯦꯅꯤꯋꯦ, ꯃꯣꯏꯁꯤ ꯌꯥꯝ ꯋꯤꯇꯤ ꯑꯣꯏꯌꯦꯅ ꯃꯌꯥꯝ ꯃꯥꯏꯟ ꯇꯧꯕꯤꯅꯨꯀꯣ꯫ ꯑꯗꯨꯒ ꯃꯊꯪꯒꯤ ꯑꯩꯈꯣꯏꯒꯤ ꯄꯦꯅꯦꯂꯤꯁꯁꯤꯡꯗ ꯑꯩ ꯁꯤ ꯋꯥꯍꯪꯁꯤꯡ ꯁꯨꯃꯥꯏꯅ ꯌꯥꯝ ꯀꯟꯅ ꯍꯪꯉꯣꯏ꯫ ꯑꯗꯣ ꯃꯣꯏ ꯑꯩꯁꯦ ꯌꯥꯝꯅ ꯋꯥꯔꯤ ꯁꯥꯕꯗ ꯌꯥꯝꯅ ꯃꯣꯏꯁꯦ ꯁ꯭ꯄꯣꯟꯇꯦꯅꯁ ꯑꯣꯏꯕ, ꯑꯗꯨꯒ ꯃꯣꯏꯅ ꯉꯥꯡꯕꯁꯤꯁꯨ ꯃꯌꯥꯝꯗ ꯁꯨꯃꯥꯏꯅ ꯇ꯭ꯔꯤꯛ ꯇꯧꯔꯒ, ꯃꯔꯨꯑꯣꯏꯅ ꯇꯤꯡꯀꯨꯜꯒ ꯁꯕꯤꯔꯒꯁꯦ ꯌꯥꯝꯅ ꯑꯣꯄꯟꯂꯤ ꯋꯥ ꯃꯌꯥꯝ ꯑꯃ ꯉꯥꯡꯉꯒ, ꯌꯨꯝꯗꯒ ꯃꯌꯥꯝꯅ ꯉꯥꯡꯅꯗꯕ ꯋꯥꯒꯁꯦ ꯗꯣꯡ ꯗꯣꯡ ꯉꯥꯡꯉꯒ ꯃꯌꯥꯝꯁꯦ ꯅꯨꯡꯉꯥꯏꯍꯟꯕ ꯃꯤꯅꯤꯅ, ꯃꯣꯏꯗꯁꯨ ꯈꯤꯇꯪ ꯃꯣꯏꯒꯤ ꯁꯦꯝ ꯃꯦꯗꯤꯁꯤꯟꯁꯦ ꯈꯤꯇꯪ ꯇꯦꯁ ꯇꯧꯍꯟꯒꯦꯅ ꯇꯧꯕꯅꯤꯀꯣ꯫ ꯑꯗꯣ ꯃꯔꯛ ꯊꯠꯅ ꯑꯩꯈꯣꯏ ꯉꯁꯥꯏꯗꯒꯤ ꯄ꯭ꯔꯣꯒ꯭ꯔꯥꯝꯁꯦ ꯍꯧꯔꯛꯄꯗꯒꯤ ꯏꯌꯥꯝꯕꯅ ꯑꯗꯨꯝ ꯋꯥꯍꯪ ꯍꯪꯕꯤꯔꯤꯀꯣ꯫ ꯑꯩꯈꯣꯏ ꯁꯥꯏꯠꯇꯩꯁꯨ ꯉꯁꯤꯗꯤ ꯔꯣꯜꯁꯦ ꯑꯣꯟꯊꯣꯛꯅꯔꯒ ꯑꯩꯈꯣꯏ ꯁꯥꯏꯠꯇꯩꯁꯨ ꯋꯥꯍꯪ ꯑꯝꯇ ꯍꯪꯖꯔꯛꯀꯦ ꯇꯧꯕ꯫ ꯃꯗꯨ ꯌꯥꯏ, ꯍꯪꯕ ꯌꯥꯏ꯫ ꯑꯗꯣ ꯀꯣꯏꯁꯟ ꯑꯃꯗꯒꯤ ꯀꯩꯁꯨ ꯍꯦꯟꯕ ꯀꯥꯏꯗꯦꯀꯣ, ꯌꯥꯔꯣꯏ꯫ ꯏꯇꯥꯎ꯫ ꯑꯗꯣ ꯀꯣꯏꯁꯟ ꯑꯃꯈꯛꯇꯅꯤ, ꯀꯩꯁꯨ ꯌꯥꯝꯃꯣꯏ꯫ ꯑꯗꯣ ꯀꯣꯏꯁꯟ ꯃꯌꯥꯝ ꯍꯪꯖꯤꯜꯂꯒ ꯏꯇꯥꯎ ꯇꯤꯡꯀꯨꯜꯕꯨ ꯀꯩꯅꯣ ꯇꯧꯍꯟꯕ ꯑꯗꯨꯃꯥꯏꯅꯗꯤ ꯑꯩ ꯏꯌꯥꯝꯕꯗ ꯇꯧꯖꯔꯣꯏ꯫ ꯑꯩꯅ ꯍꯪꯅꯤꯡꯉꯤꯁꯦ, ꯌꯦꯁ꯫ ꯏꯌꯥꯝꯕꯅ ꯍꯧꯖꯤꯛ ꯐꯥꯎꯕ ꯌꯨꯝ ꯄꯥꯟꯕꯒꯤ ꯀꯩꯅꯣꯔꯣꯝꯗ ꯆꯪꯁꯤꯟꯗ꯭ꯔꯤꯁꯦ, ꯁꯤꯁꯦ ꯃꯥꯡꯖꯕꯅ ꯍꯦꯟꯕꯩꯔꯥ? ꯀꯩꯒꯨꯝꯕ ꯃꯥꯡꯖꯕ ꯑꯣꯏꯗꯤ ꯇꯁꯦꯡꯅ ꯑꯩꯈꯣꯏꯅꯤꯗꯤ ꯑꯦꯗꯚꯥꯏꯁꯇꯣ ꯄꯤꯕꯤꯔꯝꯃꯣꯕ, ꯑꯩꯈꯣꯏꯁꯨ ꯊꯤꯈꯤꯔꯣꯏꯒꯦꯕ꯫ ꯑꯣꯀꯦ꯫ ꯑꯗꯣ ꯇꯁꯦꯡꯅ ꯑꯩꯈꯣꯏ ꯍꯧꯖꯤꯛ ꯊꯤꯕ ꯌꯥꯔꯅꯤ, ꯅꯪ ꯊꯤꯔꯁꯨ ꯀꯩꯁꯨ ꯀꯥꯏꯗꯦꯅ ꯍꯥꯏꯕ ꯇꯥꯔꯒꯗꯤ ꯃꯥꯡꯖꯕꯅ ꯍꯦꯟꯕ꯭ꯔꯥ ꯁꯤꯗꯨꯅꯤꯗ, ꯁꯤꯅꯤꯗ ꯑꯩꯅ ꯍꯪꯅꯤꯡꯉꯤꯁꯦ꯫ ꯁꯤ ꯃꯇꯥꯡꯁꯤ ꯀꯩ ꯍꯥꯏꯕꯤꯅꯤꯡꯉꯤ? ꯑꯩꯈꯣꯏꯒꯤ ꯃꯥꯏ ꯀꯩꯅꯣ ꯁꯣꯏꯕ ꯑꯃ ꯂꯩꯔꯤ꯫ ꯌꯨꯝ ꯄꯥꯟꯗ꯭ꯔꯤꯕ ꯃꯤꯅ ꯑꯃꯥꯡ ꯑꯇꯣꯡ ꯀꯃꯥꯏꯅ ꯈꯪꯗꯣꯏꯅꯣ? ꯑꯁ, ꯐꯖꯩꯌꯦ, ꯐꯖꯩꯌꯦ꯫ ꯑꯔꯕꯤꯟ, thank you. Arabin, Arabin, please give me your hand. ꯈꯨꯠ ꯑꯝꯇ ꯄꯤꯌꯨ꯫ Thank you, thank you so much. Personally ꯀꯅꯥ ꯌꯨꯝ ꯄꯥꯜꯂꯨꯕꯒꯤ ꯃꯥꯡꯖꯕꯗꯣ ꯃꯥ ꯀꯃꯥꯏꯅ ꯈꯪꯗꯣꯏꯅꯣꯕ? ꯐꯖꯩ꯫ ꯑꯩꯕꯨꯗꯤ ꯑꯃꯥꯡ ꯑꯇꯣꯡ ꯈꯪꯉꯦ ꯍꯧꯖꯤꯛ꯫ ꯌꯨꯝꯁꯨ ꯄꯥꯟꯗꯕꯩ ꯂꯥꯏꯐꯁꯨ ꯂꯩꯔꯝꯃꯦ, ꯄꯥꯜꯂꯦ ꯍꯧꯖꯤꯛ꯫ ꯐꯖꯩ, ꯑꯔꯕꯤꯟ, thank you. ꯏꯌꯥꯝꯕꯒꯤ ꯐꯖꯅ ꯁꯦꯞ ꯇꯧꯒꯦ꯫ ꯀꯅꯥ ꯈꯪꯅꯤ, ꯏꯌꯥꯝꯕꯒꯤ ꯃꯥꯏꯟꯁꯦꯠꯇ "ꯅꯨꯄꯤꯁꯤ ꯊꯤꯔꯗꯤ ꯑꯩꯅ ꯍꯧꯖꯤꯛ ꯇꯧꯕ ꯌꯥꯔꯤꯁꯦ ꯁꯨꯃꯥꯏ ꯁꯨꯃꯥꯏꯅ ꯇꯧꯕ ꯌꯥꯔꯣꯏꯅ" ꯂꯩꯔꯝꯕ꯭ꯔꯥ ꯍꯥꯏꯁꯨ? ꯑꯗꯨ ꯑꯦꯗꯚꯥꯏꯁꯇꯣ ꯈꯤꯇꯪ ꯅꯠꯇꯦ, ꯄꯤꯕꯤꯌꯨ꯫ ꯁꯕꯤꯔ, ꯀꯩꯅꯣꯅꯦ, ꯇꯤꯡꯀꯨꯜꯗꯧꯅ ꯑꯩ ꯄꯣꯠ ꯑꯃꯦꯔꯤꯀꯥ ꯎꯗ꯭ꯔꯤꯕ ꯃꯤꯅ ꯑꯃꯦꯔꯤꯀꯥꯗꯣ ꯆꯠꯄꯩ ꯋꯥꯔꯤ ꯂꯤꯔꯛꯀꯗ꯭ꯔꯥ ꯍꯥꯏꯕꯅꯤꯗ꯫ ꯐꯖꯩ, ꯐꯖꯩ꯫ ꯑꯔꯕꯤꯟꯅ ꯑꯩꯒꯤ ꯄꯥꯎꯈꯨꯝ ꯈꯨꯝꯕꯤꯈ꯭ꯔꯦꯀꯣ꯫ ꯃꯥ ꯑꯩꯅꯁꯨ, ꯑꯩꯕꯨꯁꯨ ꯑꯩ ꯑꯣꯏꯅ ꯈꯨꯝꯅꯤꯡꯉꯛꯄ ꯍꯥꯏꯇꯥꯔꯦ ꯃꯥꯏ ꯀꯣꯏꯁꯟꯁꯦ꯫ ꯑꯁ, ꯐꯖꯩ, ꯄꯦꯜꯂꯦ, ꯄꯦꯜꯂꯦ, ꯄꯦꯜꯂꯦ꯫ ꯑꯔꯕꯤꯟ, ꯑꯔꯕꯤꯟ, thank you so much. ꯑꯗꯨ ꯅꯠꯇꯕ ꯑꯃ ꯍꯪꯉꯛꯑꯣꯃꯦ꯫ ꯑꯗꯨ ꯅꯠꯇꯕ ꯑꯃ ꯍꯪꯖꯜꯂꯣꯕ꯫ ꯑꯗꯨꯒ ꯑꯩꯅ ꯈꯨꯝꯃꯒꯗꯤ, ꯑꯔꯕꯤꯟꯅꯗꯤ ꯐꯖꯅ ꯈꯨꯝꯈ꯭ꯔꯦ, ꯑꯩ ꯌꯥꯝ ꯊꯤꯅ ꯅꯨꯡꯉꯥꯏ꯫ ꯑꯁꯤ ꯑꯔꯕꯤꯟꯅ ꯈꯨꯝꯈ꯭ꯔꯤꯀꯥꯟꯗ ꯋꯥꯈꯜꯁꯦ ꯈꯤꯇꯪ ꯐ꯭ꯔꯤ ꯑꯣꯏꯗꯅ ꯄꯥꯎꯈꯨꯝ ꯑꯃ ꯊꯣꯛꯂꯛꯑꯦ꯫ ꯑꯩ ꯇꯤꯡꯀꯨꯜꯗꯧꯅ ꯍꯤꯔꯝ ꯈꯨꯗꯤꯡꯃꯛꯇ ꯁꯦꯟꯗꯣꯡ ꯌꯦꯡꯗꯦ꯫ ꯑꯦꯅꯤꯋꯦ, ꯑꯗꯣ ꯑꯩꯒꯤ ꯀꯣꯏꯁꯟ ꯑꯃꯨꯛ ꯂꯥꯛꯑꯒꯦꯀꯣ꯫ ꯌꯦꯁ꯫ ꯇꯤꯡꯀꯨꯜ, ꯏꯆꯤꯟ ꯏꯅꯥꯎ ꯈꯔ ꯇꯧꯅꯔꯦ ꯉꯁꯤꯁꯦ, ꯅꯠꯇ꯭ꯔꯥ? ꯀꯥꯏꯗꯦ꯫ ꯅꯪꯅ ꯃꯊꯪ ꯀꯟꯇꯦꯟ ꯁꯦꯝꯃ ꯑꯩꯉꯣꯟꯗ ꯑꯃꯨꯛ ꯅꯩꯔꯛꯄꯗꯤ ꯌꯥꯔꯣꯏ, ꯅꯠꯇ꯭ꯔꯥ? ꯇꯧꯔꯣꯏ꯫ ꯇꯤꯡꯀꯨꯜꯅ ꯈ꯭ꯋꯥꯏ ꯍꯩꯅꯗꯕ ꯃꯅꯝ ꯂꯩꯕ꯭ꯔꯥ? ꯂꯩ꯫ ꯀꯩꯅꯣ? ꯁꯣꯔ ꯃꯅꯝ꯫ ꯑꯣꯀꯦ꯫ ꯇꯤꯡꯀꯨꯁꯦ ꯍꯩ ꯑꯃ ꯑꯣꯏꯔꯝ ꯇꯥꯔꯕ? ꯌꯦꯁ꯫ ꯑꯩ ꯑꯗꯨꯅ ꯑꯗꯨꯝ ꯃꯤꯅꯁꯨ ꯑꯩꯒꯤꯗꯣ ꯑꯗꯨꯃꯥꯏꯅ ꯈꯟꯈꯤꯅꯦꯅ ꯑꯗꯨꯝ ꯇꯤꯛ ꯇꯤꯛ ꯏꯁꯥꯒꯤꯁꯨꯀꯣ꯫ ꯑꯗꯨꯝ ꯍꯥꯞꯄꯒ ꯆꯠꯂꯦ꯫ ꯑꯦꯅꯤꯋꯦ, ꯁ꯭ꯄ꯭ꯔꯦꯁꯨ ꯂꯩꯀꯣ꯫ ꯑꯗꯣ ꯑꯩꯈꯣꯏꯒꯤ ꯇꯤꯡꯀꯨꯁꯦ ꯍꯩ ꯑꯃ ꯑꯣꯏꯔꯕ? ꯑꯗꯨ ꯑꯣꯏꯇꯥꯔꯒꯗꯤ ꯀꯔꯤ ꯍꯩ ꯑꯣꯏꯅꯤ? ꯑꯃ ꯆꯥꯕ ꯌꯥꯗꯕ ꯍꯩꯗꯨꯗꯤ ꯑꯣꯏꯅꯤꯡꯉꯤ꯫ ꯑꯃ ꯋꯥꯔꯛꯀꯤ ꯇꯌꯥꯜ ꯑꯉꯥꯡꯕ ꯍꯥꯏꯕ꯭ꯔꯥ ꯀꯩꯅꯣ, ꯔꯦꯗ ꯀꯂꯔꯒꯤꯗꯣ꯫ ꯐꯗꯤ ꯐꯖꯕꯗꯣ꯫ ꯐꯗꯤ ꯐꯖꯕ, ꯆꯥꯕꯗꯤ ꯌꯥꯗꯕ꯫ ꯑꯗꯨꯒꯨꯝꯕ꯫ ꯃꯤꯅ ꯌꯥꯝ ꯍꯦꯛꯇꯅꯕꯅꯤ꯫ ꯅꯪ ꯁꯦꯠꯂꯣꯡꯗ ꯌꯦꯡꯉꯤꯗꯣ꯫ ꯑꯗꯨꯒ ꯑꯩꯈꯣꯏ ꯑꯉꯥꯡ ꯑꯣꯏꯔꯤꯉꯩꯗ ꯌꯦꯡꯈꯤꯕ ꯈ꯭ꯋꯥꯏꯗꯒꯤ ꯄꯥꯝꯕ ꯇꯤꯚꯤ ꯁꯣꯁꯦ ꯀꯔꯝꯕꯅꯣ ꯏꯁꯥꯒꯤ? ꯋꯥꯟ ꯑꯦꯟ ꯑꯣꯟꯂꯤ, ꯗꯣꯔꯤꯃꯣꯟ꯫ ꯗꯣꯔꯤꯃꯣꯟ ꯈ꯭ꯋꯥꯏ ꯄꯥꯝꯃꯦꯕꯀꯣ꯫ ꯑꯠꯆꯥ, ꯑꯗꯨꯒ ꯌꯥꯝ ꯅꯨꯡꯉꯥꯏꯔꯦ꯫ ꯇꯤꯡꯀꯨꯜ, ꯑꯔꯣꯏꯕꯗꯅꯦ, ꯑꯩ ꯅꯣꯏꯗ ꯆꯥꯟꯁ ꯑꯃꯃꯝꯒ ꯄꯤꯒꯦꯕꯀꯣ꯫ ꯍꯣꯏ, ꯍꯣꯏ꯫ ꯉꯁꯥꯏ ꯅꯣꯏ ꯉꯥꯡꯅꯤꯡꯕꯗ ꯑꯩ ꯅꯣꯏꯗ ꯌꯥꯝ ꯊꯤ ꯆꯩꯈ꯭ꯔꯦ꯫ ꯌꯨꯇ꯭ꯌꯨꯕꯔ ꯃꯌꯥꯝ ꯌꯥꯝ ꯊꯤ ꯁꯤꯊꯈ꯭ꯔꯦ꯫ ꯑꯗꯣ ꯑꯐꯕꯁꯤꯡꯗꯤ ꯑꯩ ꯂꯣꯏ ꯊꯥꯒꯠꯂꯤꯀꯣ꯫ ꯑꯐꯕ ꯂꯩ, ꯑꯩꯅ ꯌꯥꯝ ꯄꯥꯝꯕ ꯌꯨꯇ꯭ꯌꯨꯕꯔ ꯃꯌꯥꯝꯁꯨ ꯂꯩꯀꯣ꯫ ꯃꯣꯏꯅ ꯌꯥꯝ ꯐꯖꯅ ꯀꯟꯇ꯭ꯔꯤꯕ꯭ꯌꯨꯁꯟ ꯄꯤ꯫ But what I mean to say is that ꯉꯁꯤꯒꯤ ꯈꯨꯗꯣꯡꯆꯥꯕꯁꯤ ꯂꯧꯔꯒ ꯌꯨꯇ꯭ꯌꯨꯕꯔꯁꯤꯡ ꯑꯗꯨꯒ ꯁꯣꯁꯤꯌꯦꯜ ꯃꯦꯗꯤꯌꯥꯒꯤ ꯁꯦꯟꯁꯦꯁꯟꯁꯤꯡꯁꯤꯅ they should act responsibly ꯀꯣ꯫ ꯗꯥꯏꯇ ꯂꯩꯅ ꯊꯕꯛ ꯇꯧꯒꯗꯧꯕꯅꯤ, ꯑꯦꯀꯥꯎꯟꯇꯦꯕꯤꯂꯤꯇꯤ ꯂꯩ ꯍꯥꯏꯕꯗꯨꯅꯤꯀꯣ꯫ ꯑꯗꯨꯅꯦ ꯑꯩꯅ ꯍꯥꯏꯅꯤꯡꯉꯤꯁꯦ꯫ ꯑꯗꯨꯒ ꯅꯣꯏꯅꯁꯨ ꯗꯤꯁꯀꯁꯟ ꯁꯣ ꯑꯩꯈꯣꯏ ꯃꯌꯥꯝ ꯌꯦꯡꯉꯤꯗꯅ, ꯑꯗꯣ ꯗꯤꯁꯀꯁꯟ ꯁꯣꯁꯤ ꯌꯦꯡꯀꯥꯟꯗ ꯌꯥꯝ ꯊꯤꯅ ꯍꯩꯅꯗꯕ ꯌꯥꯎꯕ꯭ꯔꯥ? ꯄꯦꯅꯦꯂꯤꯁ ꯃꯌꯥꯝ ꯐꯝꯃꯦꯀꯣ ꯁꯤꯗ꯫ ꯌꯥꯝ ꯅꯨꯡꯉꯥꯏꯇꯕ ꯗꯤꯁꯀꯁꯟ ꯁꯣꯁꯤ ꯀꯃꯥꯏꯅ ꯇꯧꯏ? ꯅꯨꯡꯉꯥꯏꯕꯅ ꯀꯃꯥꯏꯅ ꯇꯧꯏ, ꯇꯤꯡꯀꯨ? ꯅꯪꯉꯣꯟꯗ ꯁꯤꯗꯅꯕ ꯆꯥꯟꯁ ꯑꯃ ꯄꯤꯕꯅꯤꯀꯣ꯫ ꯅꯪ ꯂꯃꯟ ꯈꯨꯝꯕ ꯌꯥꯏ꯫ ꯅꯠꯇꯦ꯫ ꯑꯦꯅꯤ ꯗꯤꯁꯀꯁꯟ ꯁꯣ, ꯌꯥ꯫ ꯇꯤꯚꯤꯒꯤ ꯗꯤꯁꯀꯁꯟ ꯁꯣ꯫ ꯃꯃꯤꯡꯗꯤ ꯄꯟ ꯌꯥꯗꯦꯀꯣ꯫ ꯇꯤꯡꯀꯨ, ꯉꯥꯏꯍꯥꯛꯇꯪ ꯉꯥꯏꯈꯣꯀꯣ, ꯁꯕꯤꯔ ꯍꯥꯏꯔꯛꯑꯣ꯫ ꯃꯌꯥꯝ ꯌꯥꯎꯈ꯭ꯔꯦ꯫ ꯀꯩꯅꯣꯗ, ꯏꯂꯦꯛꯁꯟ ꯃꯌꯥꯗ꯫ ꯑꯣꯀꯦ꯫ ꯑꯩ ꯄ꯭ꯔꯣꯄꯔ ꯄ꯭ꯔꯣꯒ꯭ꯔꯥꯝꯗꯨꯗꯤ ꯄꯤꯟ ꯄꯣꯏꯟ ꯇꯧꯔ ꯍꯥꯏꯔꯣꯏꯒꯦ, ꯕꯠ ꯃꯈꯣꯏꯅ ꯈꯨꯝꯃꯛꯏꯕ ꯑꯟꯁꯔꯁꯤꯡꯗꯨ ꯇꯥꯕ ꯃꯇꯝꯗ ꯑꯗꯨꯛꯀꯤ ꯃꯇꯤꯛ ꯏꯔꯦꯁꯅꯦꯜ ꯑꯣꯏꯕ, ꯑꯥꯔꯊ ꯊꯣꯛꯇꯕ ꯄꯥꯎꯈꯨꯝ ꯉꯥꯛꯇꯅꯤ ꯍꯥꯏꯇꯥꯔꯦ꯫ ꯑꯣꯀꯦ꯫ ꯑꯗꯨ ꯌꯦꯡꯕꯀꯥꯟꯗ ꯏꯔꯤꯇꯦꯠꯁꯨ ꯑꯣꯏ, ꯑꯗꯨꯒ ꯁꯤꯕꯨ ꯀꯩꯅꯣ ꯍꯥꯏꯕ ꯑꯃ ꯑꯩꯉꯣꯟꯗ ꯐꯤꯜ ꯇꯧꯋꯦꯕ꯫ ꯑꯣꯀꯦ꯫ ꯑꯗꯨꯝꯕ ꯌꯥꯎꯗꯤ ꯌꯥꯎꯈꯤ꯫ ꯑꯗꯨꯃ ꯌꯥꯎꯈꯤꯀꯣ꯫ ꯑꯗꯣ ꯈ꯭ꯋꯥꯏ ꯅꯨꯡꯉꯥꯏꯕꯗꯤ? ꯈ꯭ꯋꯥꯏ ꯅꯨꯡꯉꯥꯏꯕꯗꯤ ꯑꯩꯈꯣꯏ ꯍꯧꯖꯤꯛ ꯇꯧꯔꯤꯁꯦ ꯍꯥꯏꯇꯥꯔꯦ꯫ ꯍꯥꯏꯖꯜꯂꯦ, ꯍꯥꯏꯖꯜꯂꯦ꯫ ꯃꯥꯅꯦ, ꯑꯁꯦꯡꯕꯅꯦ꯫ ꯃꯥꯁꯨ ꯌꯥꯎ, ꯃꯥ ꯍꯧꯖꯤꯛ ꯁꯤꯗ ꯃꯥ ꯌꯥꯎꯕꯅꯤꯅꯀꯣ꯫ ꯃꯥ ꯅꯨꯡꯉꯥꯏ ꯍꯥꯏꯖꯜꯂꯦ, ꯌꯥꯎꯕꯅꯤ ꯈꯔ ꯅꯨꯡꯉꯥꯏ ꯍꯥꯏꯖꯜꯂꯦ꯫ ꯇꯤꯡꯀꯨꯜ, ꯅꯪꯒꯤꯗꯤ? ꯑꯦꯅꯤꯊꯤꯡ ꯅꯪꯅ ꯅꯨꯡꯉꯥꯏꯕ, anything that you have pick up from ꯑꯩꯈꯣꯏꯒꯤ ꯗꯤꯁꯀꯁꯟꯗꯒꯤ ꯀꯩꯗꯒꯤ ꯁꯨꯝ ꯅꯪꯅ? ꯑꯩ ꯑꯗꯨꯝ ꯇꯥꯁꯜꯂꯤꯗ, ꯍꯥꯏꯗꯤ ꯃꯣꯏ ꯈꯠꯅꯒꯦꯔꯥ ꯑꯃ ꯇꯧꯒꯦꯔꯥ ꯑꯗꯨꯝ꯫ ꯑꯣꯀꯦ꯫ ꯑꯩꯒꯤ ꯁꯥꯏꯠꯇꯩꯗꯤ ꯀꯩꯁꯨ ꯍꯥꯏꯅꯤꯡꯉꯥꯏ ꯂꯩꯇꯦ꯫ ꯑꯗꯨꯝ ꯃꯣꯏꯁꯨ ꯃꯣꯏꯅ ꯀꯩꯅꯣ ꯇꯧꯕꯅꯤꯅ, ꯑꯩꯗꯤ ꯑꯉꯥꯡꯁꯨ ꯑꯣꯏꯔꯕꯅꯤꯅ ꯌꯥꯔꯤꯈꯩ ꯂꯧꯁꯤꯟꯕ ꯌꯥꯕꯅ ꯂꯧꯁꯤꯜꯂꯦ, ꯂꯧꯁꯤꯟꯗꯕ ꯌꯥꯗꯕꯅ ꯂꯧꯁꯤꯟꯗ꯭ꯔꯦ꯫ ꯑꯣꯀꯦ꯫ ꯇꯤꯡꯀꯨꯜꯁꯦ ꯑꯩꯈꯣꯏꯒꯤ ꯃꯥꯅ ꯁꯦꯝꯃꯤꯕ ꯀꯟꯇꯦꯟꯁꯤꯗ ꯌꯦꯡꯉꯒꯗꯤ ꯌꯥꯝꯅ ꯑꯦꯔꯣꯒꯦꯟ ꯑꯣꯏꯕ ꯀꯣ, ꯑꯩꯈꯣꯏꯒꯤ ꯌꯥꯝꯅ ꯑꯩꯈꯣꯏ ꯃꯤꯅ ꯉꯥꯡꯕꯒ ꯁꯨꯛꯇꯥ ꯇꯥꯔꯣꯏꯗꯕ ꯑꯉꯥꯡ ꯌꯥꯝ ꯃꯥꯜꯂꯦꯕꯀꯣ꯫ ꯑꯗꯨꯒ ꯍꯥꯏꯕ ꯌꯥꯝ ꯏꯟꯕ, ꯑꯩꯈꯣꯏꯒꯤ ꯂꯝ ꯁꯨꯡꯍꯦꯟ ꯍꯦꯟꯗꯕ ꯑꯉꯥꯡ ꯑꯣꯏꯅ ꯉꯁꯤꯁꯦ ꯊꯣꯛꯂꯛꯄꯩ ꯋꯥꯅꯤ꯫ ꯑꯗꯨꯅ ꯑꯩꯗꯤ ꯃꯥꯗꯤ ꯉꯁꯥꯏꯒꯤ ꯃꯥꯏ ꯚꯤꯗꯤꯑꯣ ꯀꯟꯇꯦꯟꯗꯨꯗ ꯌꯦꯡꯉꯒ ꯀꯣꯏꯁꯟꯁꯦ ꯁꯥꯊꯤ ꯁꯥꯊꯤꯕ ꯍꯪꯖꯜꯂꯨꯔꯦ꯫ ꯑꯗꯣ ꯉꯁꯥꯏꯗꯤ ꯍꯨꯃꯥꯡ ꯀꯥꯡꯕꯗꯨꯅ ꯍꯧꯖꯤꯛꯐꯥꯎ ꯀꯥꯡꯉꯤ꯫ ꯑꯔꯕꯤꯟꯗ ꯂꯥꯛꯀꯦ꯫